ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯆꯍꯤ 5 ꯍꯦꯟꯅ ꯆꯠꯊꯔꯛꯂꯕ ꯀ꯭ꯔꯥꯏꯝ ꯁꯤꯔꯤꯁ ꯏꯟꯁꯄꯦꯛꯇꯔ ꯇꯌꯥꯏꯕꯨ ꯁꯄꯣꯔꯠ ꯇꯧꯕꯤꯔꯤꯕ ꯇꯥꯕꯤꯔꯤꯕꯁꯤꯡꯕꯨ ꯍꯟꯅ ꯍꯟꯅ ꯊꯥꯒꯠꯆꯔꯤ꯫ ꯏꯟꯁꯄꯦꯛꯇꯔ ꯇꯌꯥꯏꯒꯤ ꯋꯥꯔꯤꯁꯤꯡ ꯑꯁꯤ ꯃꯥꯂꯦꯝꯗ ꯊꯣꯛꯂꯤꯕ ꯇꯣꯉꯥꯟ ꯇꯣꯉꯥꯟꯕ ꯀ꯭ꯔꯥꯏꯝ ꯋꯥꯔꯤꯁꯤꯡ ꯑꯁꯤꯒ ꯃꯔꯤ ꯂꯩꯅꯅ ꯃꯤꯌꯥꯝꯗ ꯃꯤꯠ ꯅꯥꯀꯣꯡ ꯑꯣꯏꯅꯅꯕꯒꯤꯗꯃꯛ ꯄꯨꯊꯣꯛꯆꯕꯅꯤ꯫ ꯉꯁꯤꯒꯤ ꯇꯥꯡꯀꯛꯇ ꯄꯨꯗꯨꯅ ꯂꯥꯛꯆꯔꯤꯕ 1875ꯁꯨꯕ ꯇꯥꯡꯀꯛ, ꯑꯅꯧꯕ ꯇꯥꯡꯀꯛ ꯆꯠꯊꯖꯔꯤꯕ ꯑꯁꯤꯗꯅ ꯄꯥꯟꯊꯣꯏ 47ꯁꯨꯕ ꯁꯔꯨꯛ꯫ ꯆꯠꯊꯖꯔꯤꯕ ꯊꯧꯔꯝ ꯑꯁꯤ ꯑꯗꯣꯝꯒꯤ ꯄꯨꯛꯅꯤꯡ ꯋꯥꯈꯜ ꯉꯥꯏꯍꯥꯛꯇꯪ ꯑꯣꯏꯔꯕꯁꯨ ꯄꯣꯊꯥꯖꯅꯅꯕꯒꯤꯗꯃꯛ ꯑꯩꯈꯣꯏꯅ ꯍꯣꯠꯅꯖꯕꯅꯤ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ, ꯄꯥꯟꯊꯣꯏ ꯑꯃꯗꯤ ꯌꯥꯏꯐꯕ ꯃꯈꯣꯏꯅꯤ ꯋꯥꯔꯤ ꯁꯥꯟꯅꯔꯤꯉꯩ ꯃꯇꯝꯗ ꯑꯣꯐꯤꯁꯇ ꯊꯣꯛꯂꯤꯕ ꯊꯧꯗꯣꯛ ꯋꯥꯊꯣꯛ ꯈꯔ ꯁꯣꯁꯤꯌꯦꯜ ꯃꯦꯗꯤꯌꯥꯗ ꯌꯥꯎꯔꯦ ꯍꯥꯏꯔꯨꯕꯒꯤꯗꯃꯛ ꯃꯐꯝ ꯑꯗꯨꯗꯒꯤ ꯃꯍꯥꯛ ꯋꯥꯔꯧꯗꯨꯅ ꯃꯗꯨ ꯅꯍꯥꯛꯀꯤ ꯅꯊꯧ ꯅꯠꯇꯦ ꯍꯥꯏꯗꯨꯅ ꯆꯠꯈꯤꯔꯝꯃꯤ꯫ ꯑꯃꯔꯣꯝꯗ ꯈꯪꯍꯧꯗꯅ ꯑꯣꯐꯤꯁꯇꯨꯗ ꯂꯩꯔꯤꯕ ꯁꯤꯂꯦꯝꯕꯤ ꯃꯐꯝ ꯑꯗꯨꯗ ꯂꯥꯛꯈꯤ꯫ ꯁꯤꯂꯦꯝꯕꯤ ꯂꯥꯛꯄꯗ ꯁꯣꯕꯥꯏꯅꯤꯅ ꯑꯗꯨꯛꯀꯤ ꯃꯇꯤꯛ ꯁꯥꯎꯈꯤ꯫ ꯑꯃꯔꯣꯝꯗ ꯈꯣꯏꯗꯨꯝꯅ ꯃꯍꯥꯛꯀꯤ ꯃꯤ ꯑꯅꯤ ꯂꯩꯈꯤꯗ꯭ꯔꯕ ꯃꯇꯨꯡꯗ ꯂꯩꯍꯧꯔꯤꯕ ꯃꯈꯣꯏ ꯇꯤꯝꯁꯤꯡ ꯑꯗꯨ ꯊꯩꯗꯣꯛꯅꯅꯕꯒꯤꯗꯃꯛ ꯃꯐꯝ ꯑꯗꯨꯗꯒꯤ ꯆꯠꯈꯤꯅꯕ ꯍꯥꯏꯈꯤ꯫ ꯋꯥꯔꯤꯁꯤ ꯃꯈꯥ꯫ ꯑꯣꯏ, ꯆꯠꯈ꯭ꯔꯕ꯭ꯔꯥ? ꯏꯌꯥꯝꯕ, ꯑꯌꯥꯝꯕ ꯂꯣꯏ ꯆꯠꯈ꯭ꯔꯦ꯫ ꯐꯔꯦ꯫ ꯏꯌꯥꯝꯕ, ꯃꯐꯝ ꯑꯁꯤꯗ ꯄꯨꯂꯤꯁ ꯂꯥꯛꯑꯒꯗꯤ? ꯂꯥꯛꯁꯅꯨ꯫ ꯃꯐꯝ ꯑꯁꯤꯗ ꯑꯩꯒ ꯊꯦꯡꯅꯕꯗ ꯀꯔꯤ ꯍꯥꯏꯗꯣꯔꯤꯒꯦ? ꯑꯩꯁꯨ ꯃꯐꯝ ꯑꯁꯤꯗ ꯊꯕꯛ ꯑꯃ ꯂꯥꯛꯄꯅꯤ ꯍꯥꯏꯔꯒ ꯂꯣꯏꯔꯦ꯫ ꯑꯩ ꯐꯣꯟ ꯑꯃ ꯇꯧꯒꯦ꯫ ꯆꯠꯁꯤ꯫ ꯒꯥꯔꯤꯗꯨ ꯊꯧꯕ ꯍꯧ꯫ ꯐꯅꯤ, ꯏꯌꯥꯝꯕ꯫ ꯆꯠꯂꯦ꯫ ꯀꯔꯤꯅꯣ, ꯃꯦꯗꯥꯝ, ꯍꯧꯖꯤꯛꯀꯥꯟꯁꯤꯕꯨ ꯄꯨꯂꯤꯁꯅ ꯃꯊꯪ ꯃꯊꯪ ꯑꯩꯒꯤ ꯃꯤ ꯐꯥꯔꯛꯂꯤꯕꯁꯤꯕꯨ, ꯃꯦꯗꯥꯝ? ꯃꯇꯧ ꯀꯔꯝꯅ ꯐꯥꯔꯤꯖꯥꯠꯅꯣ? ꯃꯦꯗꯥꯝ, ꯋꯥꯐꯝ ꯑꯁꯤꯕꯨ ꯃꯦꯗꯥꯝ ꯈꯣꯏ ꯈꯪꯕꯤꯕ꯭ꯔꯣ? ꯗꯥ ꯈꯣꯏꯗꯨꯝ, ꯀꯩꯅꯣ ꯍꯥꯏꯔꯤꯕ ꯋꯥꯗꯨꯕꯨ? ꯄꯨꯂꯤꯁꯅ ꯐꯥꯏ ꯍꯥꯏꯁꯤꯕꯨ ꯀꯅꯥꯅꯣ? ꯑꯗꯨꯒ ꯑꯩꯒꯤ ꯈꯨꯠ ꯌꯥꯎꯗꯣꯏꯅ ꯀꯔꯤꯒꯤꯅꯣ? ꯑꯩꯅ ꯍꯥꯏꯖꯔꯤꯕꯗꯤ ꯐꯥꯔꯤꯕꯁꯤ ꯄꯨꯂꯤꯁꯅ ꯈꯪꯂꯤꯕꯅꯤꯗꯅ꯫ ꯈꯪꯂꯤꯕ ꯍꯥꯏꯕꯁꯤ ꯄꯨꯂꯤꯁꯇ ꯄꯥꯎ ꯄꯤꯗ꯭ꯔꯒꯗꯤ ꯈꯪꯉꯣꯏ꯫ ꯈꯪꯂꯤꯕꯗꯨꯅ ꯃꯔꯝ ꯑꯣꯏꯔꯒ ꯍꯪꯖꯔꯛꯂꯤꯕꯅꯤꯀꯣ ꯑꯩꯒꯤꯁꯤꯁꯨ꯫ ꯋꯥꯔꯧꯕꯗꯤ ꯌꯥꯗꯦ꯫ ꯑꯩꯗꯤ ꯀꯔꯤꯃꯠꯇ ꯈꯪꯗꯦ꯫ ꯐꯥꯏ ꯍꯥꯏꯕꯁꯨ ꯀꯅꯥꯅꯣ ꯍꯥꯏꯕꯁꯨ ꯈꯪꯗꯦ꯫ ꯑꯣ, ꯊꯃꯣꯏ ꯁꯦꯡꯅ ꯍꯥꯏꯕ ꯑꯣꯏꯔꯕꯗꯤ ꯍꯥꯏꯖꯔꯛꯀꯦ, ꯃꯨꯟꯅ ꯇꯥꯕꯤꯌꯨ꯫ ꯑꯩꯒꯤ ꯈꯣꯡꯂꯣꯏ ꯙꯔꯃꯦꯟꯗ꯭ꯔ ꯐꯥꯈ꯭ꯔꯦ꯫ ꯙꯔꯃꯦꯟꯗ꯭ꯔ ꯄꯨꯂꯤꯁꯅ ꯅꯣꯡꯃꯩꯅ ꯀꯥꯞꯂꯒ ꯐꯥꯈꯤꯕꯅꯤ꯫ ꯃꯍꯥꯛ ꯐꯥꯈꯤꯕ ꯃꯇꯨꯡꯗꯒꯤ ꯃꯍꯥꯛꯀ ꯄꯨꯟꯅ ꯂꯩꯃꯤꯟꯅꯔꯝꯕ ꯃꯈꯣꯏ ꯑꯍꯨꯝ ꯑꯃꯁꯨ ꯃꯤꯔꯣꯠ ꯑꯣꯏꯅ ꯀꯣꯏꯆꯦꯟ ꯆꯦꯟꯕ ꯍꯧꯔꯦ꯫ ꯑꯗꯨꯕꯨ ꯑꯩꯗꯤ ꯇꯁꯦꯡꯅ ꯃꯈꯣꯏꯗꯨ ꯀꯅꯥꯅꯣ ꯍꯥꯏꯕꯗꯤ ꯑꯩ ꯈꯪꯗꯦ꯫ ꯍꯣꯏ, ꯐꯔꯦ, ꯈꯪꯗꯦ ꯍꯥꯏꯅ ꯑꯗꯨꯝ ꯂꯧꯖꯔꯒꯦ꯫ ꯑꯗꯨꯒ ꯃꯦꯗꯝ, ꯃꯇꯝ ꯈꯔꯒꯤ ꯃꯃꯥꯡꯗ ꯖꯣꯟ ꯀꯧꯕ ꯑꯉꯥꯡ ꯑꯃ ꯐꯥꯎ ꯍꯥꯏꯗꯅ ꯌꯥꯏꯐꯕꯒꯤ ꯃꯌꯥꯝꯕ ꯌꯥꯏꯃ, ꯃꯥꯒꯤ ꯃꯆꯥꯅꯨꯄꯥꯗꯨ ꯐꯥꯎ ꯍꯥꯏꯗꯅ ꯑꯩꯈꯣꯏꯗ ꯍꯥꯏꯔꯝꯃꯦ꯫ ꯍꯧꯖꯤꯛꯅ ꯇꯨꯃꯤꯟꯅ ꯑꯃꯨꯛ ꯂꯩꯈ꯭ꯔꯦ꯫ ꯋꯥꯐꯝꯁꯤꯗꯒꯤ ꯑꯩꯈꯣꯏꯗꯒꯤ ꯅꯥꯊꯩꯔꯒ ꯑꯇꯣꯞꯄ ꯃꯤꯒ ꯑꯣꯏꯅ꯫ ꯅꯠꯇꯦ, ꯅꯠꯇꯦ꯫ ꯃꯦꯗꯝ, ꯃꯇꯝ ꯈꯔꯒꯤ ꯃꯃꯥꯡꯗꯁꯨ ꯁꯛꯈꯪꯗꯕ ꯈꯔꯅ ꯑꯩꯈꯣꯏꯒꯤ ꯃꯤꯁꯤꯡꯗ ꯇꯥꯟꯅꯔꯒ ꯅꯣꯡꯃꯩꯅ ꯀꯥꯞꯄꯒꯤ ꯊꯧꯗꯣꯛ, ꯑꯗꯨꯒ ꯑꯩ ꯏꯁꯥꯃꯛ ꯃꯗꯨꯗ ꯃꯥꯌꯣꯛꯅꯖꯔꯤꯕꯅꯤ꯫ ꯑꯗꯨꯗꯒꯤ ꯇꯥꯟꯅꯔꯒ ꯃꯤꯑꯣꯏꯁꯤꯡ ꯑꯗꯨ ꯈꯣꯝꯒꯠꯂꯤꯕ ꯃꯇꯝꯗ ꯃꯤꯁꯤꯡ ꯑꯗꯨ ꯐꯪꯈꯤꯗꯦ꯫ ꯍꯧꯖꯤꯛꯅ ꯃꯊꯪ ꯃꯊꯪ ꯑꯩꯒꯤ ꯃꯤꯁꯤꯡ ꯐꯥꯒꯠꯂꯛꯄꯒꯤ ꯃꯑꯣꯡ ꯑꯃ ꯇꯧꯁꯤꯜꯂꯛꯂꯤꯕ, ꯑꯗꯨꯒ ꯑꯩꯒꯤ ꯃꯤ ꯑꯅꯤ ꯑꯃꯁꯨ ꯖꯗꯨ ꯑꯃꯗꯤ ꯊꯝꯕꯧ ꯍꯥꯠꯈ꯭ꯔꯦ꯫ ꯃꯁꯤꯗ ꯑꯩꯅ ꯆꯤꯡꯅꯔꯣꯏꯗꯕꯒꯤ ꯃꯔꯝ, ꯃꯦꯗꯝ꯫ ꯃꯗꯣ ꯑꯩꯒ ꯀꯔꯤꯃꯠꯇ ꯃꯔꯤ ꯂꯩꯅꯗꯦ꯫ ꯍꯣꯏ, ꯍꯣꯏ, ꯂꯩꯅꯔꯝꯗꯕꯗꯤ ꯌꯥꯏ꯫ ꯑꯗꯨ ꯃꯦꯗꯝ, ꯍꯧꯖꯤꯛꯁꯨ ꯑꯩꯈꯣꯏꯒꯤ ꯃꯤꯁꯤꯡ ꯃꯤꯔꯣꯠ ꯇꯥꯔꯦ꯫ ꯑꯩꯅ ꯍꯥꯏꯖꯒꯗꯕꯗꯤ, ꯃꯦꯗꯝꯅ ꯊꯃꯣꯏ ꯁꯦꯡꯅ ꯑꯗꯨꯃꯛ ꯂꯦꯞꯄꯤꯔꯕꯗꯤ ꯀꯩꯁꯨ ꯀꯥꯏꯗꯦꯗ꯫ ꯑꯗꯨꯒ ꯃꯦꯗꯝ, ꯑꯩꯁꯨ ꯑꯩꯅ ꯃꯥꯡꯂꯛꯄ ꯇꯥꯔꯗꯤ ꯑꯐꯕꯗꯤ ꯄꯥꯛ ꯑꯣꯏꯒꯗꯕ ꯃꯥꯟꯗꯦ꯫ ꯑꯗꯨꯗꯤ ꯃꯦꯗꯝ, ꯑꯩ ꯊꯝꯖꯔꯒꯦ꯫ ꯇꯥꯈꯣꯏꯗꯨꯝ, ꯑꯩꯕꯨ ꯂꯥꯟꯅ ꯂꯧꯒꯅꯨ꯫ ꯑꯩ ꯇꯥꯈꯣꯏꯗꯨꯝꯗ ꯑꯩꯅ ꯀꯔꯤꯃꯠꯇ ꯑꯩꯅ ꯃꯥꯌꯣꯛꯇ ꯂꯩꯈꯤꯕ ꯂꯩꯇꯦ꯫ ꯇꯥꯈꯣꯏꯗꯨꯝ, ꯇꯥꯈꯣꯏꯗꯨꯝ꯫ ꯊꯝꯈ꯭ꯔ ꯃꯥꯜꯂꯦ꯫ ꯑꯁ, ꯀꯝꯗꯧꯅꯤ ꯇꯧꯔꯤꯁꯤꯗꯤ? ꯄ꯭ꯂꯥꯟ ꯑꯃ ꯍꯣꯡꯗꯣꯛꯇꯕ ꯌꯥꯔꯔꯣꯏ꯫ ꯃꯥꯒꯤ ꯁꯤꯒꯤ ꯃꯑꯣꯡꯁꯤꯗꯤ ꯑꯩꯉꯣꯟꯗ ꯍꯦꯟꯅ ꯀꯥꯏꯔꯛꯀꯗꯕ ꯃꯥꯜꯂꯦ꯫ ꯑꯗꯨꯒ ꯃꯥꯒ ꯁꯤꯡꯅꯕꯗꯤ ꯌꯥꯔꯣꯏꯗꯧꯔꯤ꯫ ꯃꯥꯅ ꯍꯥꯏꯔꯤꯕ ꯃꯑꯣꯡꯁꯤꯅꯗꯤ ꯌꯥꯝꯅ ꯆꯤꯡꯅꯕ ꯃꯑꯣꯡ ꯈꯔꯗꯤ ꯂꯩꯔꯤ꯫ ꯑꯗꯨꯕꯨ ꯃꯉꯣꯟꯗ ꯑꯩꯅ ꯁꯤꯡꯅꯔꯨꯕꯗꯤ ꯀꯔꯤꯃꯠꯇ ꯀꯥꯟꯅꯔꯔꯣꯏ꯫ ꯁꯣꯏꯗꯅ ꯈꯨꯗꯣꯡꯆꯥꯗꯕꯗꯤ ꯊꯣꯛꯂꯒꯅꯤ꯫ ꯃꯥꯒꯤ ꯃꯑꯣꯡ ꯑꯁꯤꯅ ꯇꯥꯛꯄꯗꯤ ꯊꯥꯡꯉꯩꯁꯦꯡꯅ ꯃꯥꯕꯨ ꯑꯩꯒꯤ ꯂꯝꯕꯤ ꯑꯁꯤꯗꯒꯤ ꯆꯠꯈꯤꯅꯕ ꯁꯤꯟꯕ, ꯑꯗꯨꯒ ꯑꯩꯅ ꯃꯉꯣꯟꯗ ꯁꯤꯟꯅꯈꯤꯕ ꯊꯕꯛꯁꯤꯡ ꯃꯥꯏ ꯄꯥꯛꯇ꯭ꯔꯕ ꯃꯇꯨꯡꯗ, ꯃꯥꯅ ꯑꯃꯨꯛ ꯊꯕꯛꯁꯤꯡ ꯑꯗꯨꯒꯤ ꯃꯈꯥ ꯇꯥꯕꯗ ꯍꯪꯂꯛꯂꯤꯕꯁꯤꯅꯗꯤ ꯑꯔꯥꯏꯕ ꯅꯠꯇꯦ꯫ ꯇꯥꯈꯣꯏꯗꯨꯝꯒ ꯁꯤꯡꯅꯕ ꯌꯥꯔꯣꯏꯗꯧꯔꯤ꯫ ꯑꯩ ꯄ꯭ꯂꯥꯟ ꯑꯃ ꯁꯤꯟꯗꯣꯛꯇꯕ ꯌꯥꯔꯣꯏ꯫ ꯗꯥ ꯊꯣꯃꯥꯁꯇ ꯐꯣꯟ ꯇꯧꯔꯒ ꯀꯔꯤꯒꯨꯝꯕ ꯈꯔꯗꯤ ꯇꯧꯗꯕ ꯌꯥꯔꯣꯏ꯫ ꯑꯗꯨꯕꯨ ꯊꯣꯃꯥꯁꯇꯤ ꯍꯥꯏꯈꯤꯕꯒ ꯊꯕꯛ ꯄꯥꯡꯊꯣꯛꯄꯅ ꯍꯥꯜꯂꯦ꯫ ꯃꯗꯨꯅꯗꯤ ꯃꯍꯥꯛ ꯈꯛꯇꯒꯤ ꯃꯥꯗꯤ ꯁꯠ ꯁꯠ ꯄꯥꯡꯊꯣꯛꯈꯤꯅꯤ꯫ ꯑꯩꯉꯣꯟꯗ ꯀꯔꯤ ꯁꯣꯏꯒꯗꯕ ꯁꯣꯏꯔꯣꯏꯗꯕ ꯍꯦꯛꯇ ꯌꯦꯡꯗꯦ꯫ ꯃꯃꯥꯡꯗ ꯃꯥꯅ ꯍꯥꯏꯐꯦꯠꯇꯪ ꯍꯥꯏꯈꯤꯕꯗ ꯃꯤ ꯑꯅꯤꯒꯤ ꯄꯨꯟꯁꯤ꯫ ꯑꯗꯨꯕꯨ ꯑꯩꯅ ꯍꯥꯠꯂꯨ ꯍꯥꯏꯗꯨꯅ ꯍꯥꯏꯈꯤꯕꯗꯤ ꯂꯩꯇꯦ꯫ ꯑꯩꯅ ꯁꯤꯟꯅꯕꯅ ꯑꯃ, ꯃꯍꯥꯛꯅ ꯇꯧꯔꯛꯄꯅ ꯑꯃ꯫ ꯄꯨꯝꯅꯃꯛ ꯑꯁꯤꯕꯨ ꯀꯔꯤꯅꯣ ꯍꯧꯖꯤꯛ ꯑꯩꯅ ꯇꯧꯒꯗꯕ? ꯑꯩ ꯇꯨꯃꯤꯟꯅ ꯂꯩꯕꯗꯤ ꯌꯥꯔꯣꯏ꯫ ꯑꯗꯨ ꯑꯣꯏꯔꯕꯗꯤ ꯑꯩ ꯀꯔꯤ ꯇꯧꯒꯅꯤ? ꯁꯣꯝꯗ ꯑꯃꯨꯛ ꯑꯣꯐꯤꯁ ꯀꯥꯕ ꯅꯨꯄꯤꯗꯨꯒꯤ ꯑꯃꯨꯛ ꯃꯊꯥ ꯁꯥꯗꯅ ꯂꯩꯔꯤꯉꯩꯁꯤꯗ ꯑꯃꯨꯛ ꯁꯤ ꯑꯃꯨꯛ ꯀꯣꯜ ꯇꯧꯁꯜꯂꯒ ꯀꯣꯛꯁꯦ ꯑꯃꯨꯛ ꯁꯥꯍꯜꯂꯦꯅꯦ꯫ ꯑꯩ ꯂꯩꯐꯝ ꯆꯥꯐꯝ ꯈꯪꯗꯦ꯫ ꯀꯔꯤꯅꯣ ꯍꯧꯖꯤꯛ ꯇꯧꯒꯗꯕ? ꯑꯗꯨꯕꯨ ꯗꯥ ꯈꯣꯏꯗꯣꯝꯗ ꯁꯤꯡꯅꯕꯗꯤ ꯌꯥꯔꯣꯏ꯫ ꯃꯍꯥꯛꯅ ꯊꯥꯖꯅꯕ ꯀꯔꯤꯒꯨꯝꯕ ꯈꯔ ꯇꯧꯕ ꯑꯃ, ꯑꯗꯨꯒ ꯃꯃꯩꯊꯪꯗ ꯄ꯭ꯂꯥꯟ ꯁꯤꯜꯂꯒ ꯑꯩꯒꯤ ꯂꯝꯕꯤ ꯑꯁꯤꯗꯒꯤ ꯃꯍꯥꯛ ꯊꯣꯛꯈꯤꯅꯅꯕ꯫ ꯑꯗꯨ ꯅꯠꯇ꯭ꯔꯕꯗꯤ ꯗꯥ ꯈꯣꯏꯗꯣꯝꯗ ꯁꯤꯡꯅꯕꯅꯗꯤ ꯑꯩꯉꯣꯟꯗ ꯑꯀꯥꯏꯕ ꯌꯥꯝꯅ ꯂꯥꯛꯀꯗꯕ ꯃꯥꯜꯂꯤ꯫ ꯀꯥꯟꯅꯗꯦ꯫ ꯑꯩ ꯑꯃ ꯑꯣꯏꯔꯦ, ꯑꯃ ꯑꯣꯏꯔꯦ, ꯄ꯭ꯂꯥꯟ ꯑꯃ ꯇꯧꯗꯕꯗꯤ ꯁꯨꯡꯌꯥ ꯌꯥꯔꯔꯣꯏ꯫ ꯁꯤꯒꯤ ꯃꯑꯣꯡꯁꯤꯅꯗꯤ ꯑꯩꯉꯣꯟꯗ ꯁꯣꯏꯗꯅ ꯈꯨꯗꯣꯡꯊꯤꯕ ꯇꯥꯔꯛꯂꯅꯤ꯫ ꯀꯔꯤꯅꯣ ꯍꯧꯖꯤꯛ ꯑꯩꯅ ꯇꯧꯒꯗꯕ? ꯀꯅꯥꯅꯣ? ꯑꯁ, ꯈꯪꯉꯦ꯫ ꯀꯅꯥꯅꯣ? ꯏꯅꯝꯁꯤꯅꯤ꯫ ꯍꯜꯂꯣ, ꯏꯅꯝꯁꯤ, ꯀꯔꯤ ꯂꯩꯔꯒꯦ? ꯑꯣ, ꯏꯕꯦꯝꯃ, ꯏꯃꯨꯡ ꯑꯁꯤꯗ ꯗꯥꯏꯔꯦꯛ ꯂꯥꯛꯑꯝꯃꯤꯅꯦ꯫ ꯏꯃꯨꯡꯁꯤꯗ ꯗꯥꯏꯔꯦꯛ ꯂꯥꯛꯏꯁꯤ ꯌꯨꯝꯁꯤꯗ ꯂꯩꯗꯣꯔꯤꯕ꯭ꯔꯥ ꯀꯩꯅꯣꯝ ꯇꯧꯔꯤꯅꯦ꯫ ꯑꯩꯅꯅꯦ, ꯅꯈꯣꯏꯒꯤ ꯅꯇꯩꯗꯅꯦ ꯑꯩꯅ ꯋꯥꯔꯤ ꯁꯥꯕꯅꯦ꯫ ꯅꯇꯩꯁꯨ ꯀꯌꯥ ꯊꯋꯥ ꯁꯥꯗꯦ꯫ ꯋꯥꯐꯝꯁꯦ ꯂꯥꯏꯅ ꯂꯧꯕꯗꯤ ꯐꯔꯣꯏꯗꯧꯔꯤ꯫ ꯀꯅꯥꯅꯣ ꯌꯨꯝꯗ ꯗꯥꯏꯔꯦꯛ ꯂꯥꯛꯑꯦ ꯍꯥꯏꯁꯤꯕꯣ? ꯍꯩꯃꯥ, ꯅꯪꯒꯤ ꯑꯣꯐꯤꯁ ꯀꯥꯕꯤꯗꯨꯅꯤꯅꯦ꯫ ꯅꯪꯒꯤ CEO ꯍꯥꯏꯕ꯭ꯔꯥ ꯀꯩꯅꯣ? ꯑꯗꯨꯅꯤꯅꯦ, ꯑꯅꯧꯕ ꯃꯥꯏꯌꯣꯟ ꯍꯥꯏꯕ꯭ꯔꯥ ꯀꯩꯅꯣ ꯑꯗꯨꯒꯤ꯫ ꯑꯣ, ꯃꯥꯗꯤ ꯀꯔꯤꯅꯣ ꯌꯨꯝꯗ ꯂꯥꯛꯑꯦ ꯍꯥꯏꯁꯤꯕꯨ, ꯏꯅꯝꯁꯤ? ꯑꯗꯨꯕꯨꯅꯤꯅꯦꯍꯦ, ꯌꯨꯝꯗ ꯂꯥꯛꯑꯒ ꯑꯩꯅ ꯉꯛꯏꯗꯤ, ꯈꯨꯡꯒꯪ ꯅꯨꯄꯤ ꯂꯨꯋꯥꯎꯕꯤꯁꯦ, ꯂꯨꯋꯥꯎꯕꯤꯁꯤꯒ ꯋꯥꯔꯤꯒ ꯁꯥꯟꯅꯩꯅꯦ꯫ ꯀꯔꯤꯅꯣ, ꯆꯦ ꯆꯦꯠꯇ ꯆꯦꯔꯥꯡꯒ ꯄꯤꯅꯗꯅ ꯌꯥꯝꯅ ꯇꯧꯏꯅꯦ꯫ ꯏꯁ, ꯃꯥꯗꯤ ꯇꯞꯅ ꯇꯞꯅ ꯄꯪꯁꯟꯅꯕꯤ ꯁꯥꯔꯒ ꯊꯕꯛꯁꯤꯕꯨ ꯀꯔꯤ ꯀꯔꯤꯅꯣ ꯌꯥꯝꯅ ꯇꯧꯗꯣꯔꯤ ꯃꯥꯜꯂꯦꯅꯦ ꯇꯧꯔꯤꯁꯦ꯫ ꯀꯩꯅꯣ ꯍꯥꯏꯁꯤꯕꯨ ꯏꯅꯝꯁꯦ? ꯏꯅꯝꯁꯦ ꯈꯣꯏꯂꯩꯗꯨꯕꯨ ꯀꯔꯤꯝꯇ ꯌꯦꯡꯁꯤꯜꯍꯧꯗ꯭ꯔꯕꯣ? ꯀꯔꯤ ꯉꯥꯡꯅꯩꯅꯣ ꯑꯗꯨꯒ ꯀꯔꯤ ꯍꯥꯏꯅꯩꯅꯣꯁꯨ ꯀꯔꯤꯃꯠꯇ ꯍꯪꯅꯍꯧꯗ꯭ꯔꯕ꯭ꯔꯕ? ꯑꯁ, ꯀꯝꯗꯧꯅꯤ ꯏꯅꯝꯁꯦ ꯇꯧꯔꯤꯁꯤꯗꯤ? ꯊꯕꯛꯁꯦ ꯄꯨꯝꯅꯃꯛ ꯂꯣꯏꯅ ꯐꯦꯜ ꯑꯣꯏꯗꯧꯔꯕ ꯖꯥꯠꯂꯣ? ꯀꯔꯤꯒꯤ ꯐꯦꯜ ꯑꯣꯏꯔꯨꯅꯦꯒꯦ? ꯑꯗꯨꯒꯤꯕꯨ ꯅꯉꯣꯟꯗ ꯑꯩꯅ ꯍꯥꯏꯔꯛꯄꯒꯤ ꯋꯥꯅꯤ, ꯑꯗꯨ ꯅꯠꯇ꯭ꯔꯗꯤ ꯍꯥꯏꯔꯛꯀꯗ꯭ꯔꯣ? ꯀꯔꯤꯝꯇ ꯈꯜꯂꯨꯅꯨ, ꯂꯣꯏꯅ ꯁꯤꯟꯕ ꯇꯥꯔꯦꯗꯅ꯫ ꯍꯧꯖꯤꯛ ꯃꯇꯝ ꯂꯣꯏꯅ ꯂꯩꯔꯤꯕ ꯉꯥꯛꯇꯅꯤ, ꯀꯔꯤꯃꯠꯇ ꯋꯥꯅꯤꯡꯉꯥꯏ ꯂꯩꯇꯦ꯫ ꯍꯤꯡꯉꯣꯏ, ꯅꯍꯥꯛ ꯌꯥꯝꯅ ꯊꯨꯅ ꯑꯩꯒꯤ ꯅꯥꯛꯇ ꯂꯥꯛꯎ꯫ ꯋꯥ ꯇꯥꯟꯅꯁꯤ, ꯋꯥ ꯇꯥꯟꯅꯁꯤ꯫ ꯊꯕꯛ ꯄꯨꯝꯅꯃꯛꯁꯤꯡ ꯑꯁꯤ ꯊꯥ ꯑꯃꯇ ꯉꯥꯏꯁꯤꯜꯂꯕꯅꯤꯀꯣ꯫ ꯄꯨꯝꯅꯃꯛꯁꯤꯡ ꯑꯁꯤ ꯄ꯭ꯂꯥꯟ ꯇꯧꯗꯕ ꯌꯥꯗꯕꯅꯤ꯫ ꯇꯣꯏꯅꯅꯦ ꯅꯪ ꯂꯥꯛꯇꯕ ꯌꯥꯗꯕꯅꯤ꯫ ꯅꯪ ꯀꯥꯎꯈꯤꯅꯤꯀꯣ ꯑꯩꯅ ꯍꯥꯏꯔꯤꯕꯁꯤ꯫ ꯏꯅꯝꯁꯦ, ꯑꯩꯁꯨ ꯁꯣꯝꯗ ꯊꯕꯛ ꯑꯃꯒꯤ ꯅꯪꯒꯤ ꯑꯗꯨꯒꯤ ꯊꯕꯛ ꯑꯩ ꯀꯔꯤꯃꯠꯇ ꯈꯪꯗꯦ꯫ ꯁꯣꯝ ꯅꯥꯀꯟꯗ ꯌꯨꯝ ꯑꯁꯤꯗ ꯃꯤꯅ ꯂꯥꯛꯁꯜꯂꯝꯕꯗꯨꯕꯨ ꯅꯪꯕꯨ ꯀꯔꯤꯅꯣ ꯀꯔꯤꯝꯇ ꯊꯧꯋꯥ ꯁꯥꯗꯅ ꯂꯩꯔꯤꯗꯨꯕꯨ? ꯂꯥꯛꯑꯣ, ꯂꯥꯛꯑꯣ, ꯂꯥꯛꯑꯣ꯫ ꯋꯥꯅꯦ ꯇꯥꯟꯅꯁꯤ, ꯈꯟꯅꯁꯤꯀꯣ꯫ ꯀꯔꯤꯃꯠꯇ ꯀꯥꯟꯅꯔꯣꯏ ꯍꯥꯏꯔꯤꯕꯁꯤꯅꯤ꯫ ꯑꯩ ꯃꯤꯅ ꯄ꯭ꯂꯥꯟ ꯇꯧꯕ ꯍꯥꯟꯈ꯭ꯔꯕꯗꯤ, ꯁꯤꯗꯩꯗ ꯇꯣꯏꯅ ꯁꯟꯙ꯭ꯌꯥꯔꯥꯅꯤꯅ ꯂꯥꯛꯄꯁꯨ ꯅꯠꯇꯦ꯫ ꯑꯃꯁꯤꯅ ꯃꯅꯥꯗ ꯁꯅꯥꯕꯨ ꯁꯤꯕꯤꯕꯣ, ꯐꯤꯔꯣꯟꯕꯨ ꯂꯩꯕꯤꯌꯣ, ꯑꯆꯥ ꯑꯊꯛꯄꯕꯨ ꯄꯨꯔꯛꯄꯣ, ꯃꯥꯅ ꯇꯧꯔꯤꯕꯗꯨ ꯃꯥꯒꯤ ꯃꯤ ꯑꯣꯏꯅꯕꯅꯤꯅꯦ꯫ ꯄꯥꯎ ꯈꯨꯗꯤꯡꯃꯛ ꯂꯣꯏꯅ ꯇꯝꯃꯝꯒꯗꯣꯔꯤꯕ, ꯍꯥꯏꯔꯝꯒꯗꯣꯔꯤꯕꯅꯤꯅꯦ꯫ ꯍꯩ, ꯇꯨꯃꯤꯟꯅ ꯂꯩꯕ ꯌꯥꯕ ꯅꯠꯇꯦ꯫ ꯑꯩꯅ ꯍꯥꯏꯔꯤꯕꯁꯤꯅꯤ꯫ ꯅꯪ ꯋꯥꯈꯜ ꯈꯜꯂꯨ, ꯅꯪ ꯋꯥꯈꯜ ꯈꯜꯂꯨꯀꯣ꯫ ꯃꯤꯅꯅꯦ, ꯃꯤꯅ ꯁꯣꯏꯗꯅ ꯍꯦꯟꯖꯤꯟꯈꯤꯕ ꯇꯥꯔꯦ꯫ ꯊꯕꯛꯁꯦ ꯂꯣꯏꯅꯅꯦ ꯃꯤꯅ ꯂꯥꯛꯆꯈꯤꯕ ꯇꯥꯔꯦ ꯍꯥꯏꯔꯤꯕꯁꯤꯅꯤ꯫ ꯑꯁ, ꯀꯔꯤꯅꯣ ꯇꯧꯒꯗꯧꯔꯤꯁꯤꯕꯣ? ꯑꯗꯨꯗꯤ ꯍꯧꯖꯤꯛꯄꯨ ꯃꯥꯕꯨ ꯃꯐꯝ ꯑꯗꯨꯗꯒꯤ ꯑꯣ, ꯆꯠꯈ꯭ꯔꯦ, ꯆꯠꯈ꯭ꯔꯦ꯫ ꯍꯧꯖꯤꯛꯄꯨꯗꯤ ꯆꯠꯈ꯭ꯔꯦ꯫ ꯀꯔꯤꯝꯇ ꯋꯥꯔꯨꯔꯅꯨ꯫ ꯑꯗꯨ ꯑꯣꯏꯔꯁꯨ ꯑꯩꯈꯣꯏꯅ ꯇꯧꯒꯗꯕ ꯊꯕꯛꯁꯤꯡ ꯑꯗꯨ ꯈꯟꯅꯁꯤ ꯍꯥꯏꯕꯅꯤ ꯅꯪꯕꯣ꯫ ꯂꯥꯎꯅꯦ ꯅꯪꯕꯣ꯫ ꯏꯅꯝꯁꯦ, ꯑꯩ ꯂꯥꯛꯆꯅꯕ ꯇꯧꯖꯔꯒꯦ꯫ ꯑꯩ ꯁꯣꯝꯗ ꯊꯕꯛ ꯑꯃꯇꯪ ꯁꯤꯟꯗꯣꯛꯑꯝꯃꯒ꯫ ꯍꯩ, ꯍꯩ, ꯊꯕꯛ ꯁꯤꯟꯗꯣꯛꯄ ꯂꯥꯏꯔꯤ꯫ ꯂꯥꯛꯎꯀꯣ, ꯑꯩ ꯉꯥꯏ ꯂꯩꯔꯕꯅꯤ꯫ ꯍꯣꯏ, ꯏꯅꯝꯁꯦ꯫ ꯃꯤꯁꯤꯡꯁꯤ ꯌꯥꯝꯅ ꯐꯅꯗ꯭ꯔꯕꯖꯥꯠꯅꯤ꯫ ꯃꯥꯒꯤ ꯃꯥꯒꯤ ꯑꯅꯤꯡꯕ ꯑꯄꯥꯝꯕ ꯊꯨꯡꯅꯕ ꯍꯣꯠꯅꯕꯗ ꯀꯔꯤꯃꯠꯇ ꯀꯤꯅꯗ꯭ꯔꯦ꯫ ꯅꯨꯡ ꯊꯦꯡꯅꯔꯦ, ꯅꯨꯡ ꯌꯣꯠꯂꯦ꯫ ꯊꯥꯡ ꯊꯦꯡꯅꯔꯦ, ꯊꯥꯡꯗ ꯅꯦꯠꯂꯤ꯫ ꯃꯩ ꯊꯦꯡꯅꯔꯦ, ꯃꯩꯗ ꯆꯣꯡꯁꯤꯜꯂꯤ꯫ ꯄꯨꯝꯅꯃꯛ ꯃꯥꯌꯣꯛꯅꯅꯕꯒꯤꯗꯃꯛ ꯁꯦꯝ ꯁꯥꯕ ꯍꯧꯈ꯭ꯔꯕ꯫ ꯌꯦꯁ, ꯊꯥ ꯑꯃꯈꯛꯇ ꯉꯥꯏꯔꯕꯅꯤ꯫ ꯇꯨꯃꯤꯟꯅ ꯂꯩꯗꯨꯅ ꯑꯩꯅ ꯀꯔꯤ ꯀꯥꯟꯅꯔꯨꯒꯅꯤ? ꯍꯧꯖꯤꯛꯇꯤ ꯑꯩꯁꯨ ꯍꯣꯠꯅꯕ ꯇꯥꯕꯅꯤ꯫ ꯁꯤꯔ ꯁꯤ, ꯆꯪꯉ ꯆꯪ, ꯃꯥꯏꯊꯤꯕꯗꯤ ꯀꯩꯗꯧꯅꯨꯡꯗ ꯌꯥꯜꯂꯣꯏ꯫ ꯑꯗꯨꯒ ꯃꯥꯏꯊꯤꯒꯗꯕ ꯇꯥꯔꯕ, ꯄꯨꯝꯅꯃꯛ, ꯄꯨꯝꯅꯃꯛ ꯃꯥꯡꯃꯤꯟꯅꯕ ꯇꯥꯕꯅꯤ꯫ ꯊꯧꯖꯜꯂꯣ ꯒꯣꯃꯥꯏ, ꯊꯧꯖꯜꯂꯣ꯫ ꯁꯥꯔ, ꯂꯣꯀꯦꯁꯟꯗꯤ ꯑꯁꯤꯒꯤ ꯃꯐꯝꯁꯤꯗ ꯑꯣꯏꯕꯅꯤꯅ, ꯀꯌꯥꯗꯤ ꯀꯨꯏꯈ꯭ꯔꯦ ꯊꯧꯔꯛꯄꯗ, ꯊꯧꯔꯛꯄꯗ ꯁꯨꯡꯌꯧ ꯌꯧꯗꯕꯁꯤꯗ, ꯁꯥꯔ꯫ ꯑꯁꯤꯕꯨ, ꯁꯥꯔ꯫ ꯆꯪꯁꯤꯟꯁꯤ꯫ ꯃꯐꯝ ꯑꯁꯤ ꯆꯪꯁꯤꯜꯂꯒ ꯈꯪꯒꯗꯕꯅꯤ꯫ ꯈꯥꯝ, ꯒꯥꯔꯤꯗꯨ ꯈꯥꯝ꯫ ꯐꯅꯤ, ꯁꯥꯔ꯫ ꯂꯥꯛꯑꯣ, ꯀꯨꯝꯁꯤ ꯂꯥꯛꯑꯣ꯫ ꯂꯥꯛꯑꯣ, ꯑꯉꯥꯡꯁꯤꯡ, ꯂꯥꯛꯑꯣ, ꯆꯪꯁꯤ ꯂꯥꯛꯑꯣ꯫ ꯐꯅꯤ, ꯁꯥꯔ꯫ ꯈꯔ ꯊꯨꯖꯜꯂꯣ꯫ ꯆꯪꯁꯤꯜꯂꯒ ꯃꯐꯝ ꯑꯁꯤ ꯍꯥꯟꯅ ꯂꯩꯕ꯭ꯔꯥ ꯌꯦꯡꯉꯨ꯫ ꯆꯪꯁꯤꯜꯂꯣ ꯅꯈꯣꯏ ꯈꯔ꯫ ꯐꯅꯤ, ꯁꯥꯔ꯫ ꯁꯥꯔ, ꯁꯣꯝ ꯅꯥꯀꯟꯗꯗꯤ ꯀꯅꯥꯁꯨ ꯂꯩꯕ ꯃꯥꯟꯗꯦ꯫ ꯁꯥꯔ, ꯁꯣꯝꯗꯁꯨ ꯀꯅꯥꯁꯨ ꯂꯩꯕ ꯃꯥꯟꯗꯦ꯫ ꯁꯥꯔ, ꯀꯩꯅꯣ ꯃꯤꯗꯤ ꯑꯃꯠꯇ ꯂꯩꯇꯕ꯭ꯔꯥ ꯀꯔꯤꯅꯣ? ꯁꯤꯒꯤ ꯊꯣꯡꯁꯤꯁꯨ꯫ ꯁꯥꯔ, ꯁꯤꯗꯁꯨ ꯀꯅꯥꯁꯨ ꯂꯩꯇꯦ꯫ ꯑꯁꯤꯗꯤ, ꯁꯤꯒꯤ ꯇꯣꯏꯂꯦꯠꯇꯁꯨ ꯂꯣꯠꯄ ꯈꯣꯠꯄ꯫ ꯁꯥꯔ, ꯁꯤꯗꯗꯤ ꯀꯅꯥꯁꯨ ꯑꯇꯩ ꯂꯩꯕ ꯃꯥꯟꯗꯦ, ꯁꯥꯔ꯫ ꯃꯐꯝ ꯑꯁꯤꯗ ꯑꯩꯈꯣꯏ ꯂꯥꯛꯀꯅꯤ ꯍꯥꯏꯕ ꯈꯪꯕꯗꯒꯤ ꯍꯥꯟꯅ ꯃꯐꯝ ꯑꯁꯤ ꯊꯥꯗꯣꯛꯇꯨꯅ ꯆꯠꯈꯤꯕ ꯁꯣꯏꯗꯅ ꯑꯣꯏꯔꯝꯂꯒꯅꯤ꯫ ꯈꯖꯤꯛꯇꯪ ꯊꯦꯡꯈꯤꯗ꯫ ꯃꯈꯣꯏꯅ ꯑꯩꯈꯣꯏꯗ ꯄꯤꯕ ꯅꯝꯕꯔ ꯑꯁꯤ ꯈꯔ ꯉꯟꯈꯠꯂꯝꯂꯕꯗꯤ ꯈꯪꯒꯗꯕꯅꯤ꯫ ꯑꯗꯨꯕꯨ ꯃꯈꯣꯏꯅ ꯑꯩꯈꯣꯏꯗ ꯄꯤꯔꯤꯕ ꯃꯇꯝꯁꯤ ꯊꯦꯡꯈ꯭ꯔꯦ꯫ ꯁꯥꯔ, ꯀꯔꯤꯅꯣ ꯊꯧꯗꯣꯛ ꯊꯣꯛꯄꯕꯨ ꯀꯔꯤꯅꯣ? ꯊꯋꯥꯏ ꯏꯁꯥ ꯁꯥꯗꯅ ꯂꯩꯕ꯭ꯔꯥ ꯀꯩꯅꯣꯝ ꯇꯧꯏꯅꯦ꯫ ꯃꯤꯅ ꯅꯣꯡꯃꯩꯅ ꯀꯥꯞꯄꯦ, ꯍꯥꯠꯀꯦ ꯇꯧꯏ ꯍꯥꯏꯔꯒ ꯍꯔꯥꯎꯕ꯭ꯔꯥ ꯀꯔꯤꯅꯣ, ꯚꯥꯏꯔꯦꯜ ꯆꯠꯅꯤꯡꯕ꯭ꯔꯥ ꯀꯔꯤꯅꯣ ꯈꯪꯗꯦ, ꯁꯥꯔ꯫ ꯇꯨꯃꯤꯟꯅ ꯑꯗꯨꯝ ꯂꯩꯕꯗꯨꯕꯨ ꯀꯔꯝꯍꯥꯏꯅ ꯇꯧꯕꯅꯣ ꯈꯪꯗꯦ꯫ ꯅꯣꯡꯉꯥꯜꯂꯒ ꯇꯞꯅ ꯇꯧꯔꯒ ꯉꯔꯥꯡ ꯑꯩꯉꯣꯟꯗ ꯅꯣꯡꯃꯩꯅ ꯀꯥꯞꯄꯛꯑꯦ ꯀꯥꯏꯅ꯫ ꯀꯩꯅꯣ, ꯀꯦꯁꯇꯨꯕꯨ ꯁꯠ ꯁꯠ ꯄꯥꯟꯁꯤꯟꯕ ꯂꯥꯛꯇꯦ꯫ ꯇꯞꯅ ꯑꯗꯨꯝ ꯂꯩꯊꯣꯛꯏꯗꯨꯕꯨ ꯄꯩꯁꯥ ꯄꯥꯏꯕ ꯃꯤꯁꯤꯡꯁꯦ ꯀꯦꯁ ꯇꯧꯅꯤꯡꯗꯕ ꯖꯥꯠꯂ ꯈꯪꯗꯦꯅꯦ, ꯁꯥꯔ꯫ ꯒꯥꯡꯃꯩ, ꯑꯗꯨꯒꯤ ꯑꯣꯏꯔꯝꯃꯣꯏ꯫ ꯀꯔꯤꯁꯨ ꯈꯟꯗꯕꯒꯤ ꯑꯣꯏꯔꯝꯒꯅꯤ꯫ ꯇꯁꯦꯡꯅ ꯃꯥꯒꯤ ꯃꯥꯒꯤ ꯂꯝꯕꯤ ꯍꯥꯏꯕꯗꯨꯅꯤ꯫ ꯄꯨꯂꯤꯁꯇ ꯅꯝꯕꯔ ꯑꯗꯨ ꯊꯨꯅ ꯄꯤꯕ ꯇꯥꯔꯕꯗꯤ ꯑꯊꯨꯕ ꯃꯇꯝꯗ ꯃꯈꯣꯏꯕꯨ ꯐꯥꯒꯠꯄ ꯌꯥꯏ ꯍꯥꯏꯕꯁꯦ ꯃꯈꯣꯏ ꯈꯪꯂꯝꯂꯣꯏ꯫ ꯑꯗꯨꯕꯨ ꯃꯈꯣꯏꯒꯤ ꯃꯤ ꯑꯃꯗꯤ ꯑꯩꯈꯣꯏꯅ ꯐꯥꯗꯨꯅ ꯂꯩꯔꯤꯕꯅꯤꯅ, ꯃꯉꯣꯟꯗ ꯋꯥꯍꯪ ꯄꯥꯡꯂꯒ ꯑꯇꯣꯞꯄ ꯀꯔꯝꯕ ꯃꯐꯝꯗ ꯂꯩꯔꯝꯕ ꯌꯥꯏ ꯍꯥꯏꯕꯗꯨ ꯙꯔꯃꯦꯟꯗ꯭ꯔꯗ ꯋꯥꯍꯪ ꯄꯥꯡꯕ ꯇꯥꯕ꯫ ꯁꯥꯔ, ꯍꯣꯁꯄꯤꯇꯥꯜꯗꯒ ꯂꯥꯌꯦꯡꯕꯤꯗꯅ ꯃꯥꯒꯤ ꯄꯨꯟꯁꯤꯒꯗꯨ ꯀꯟꯕꯤꯗꯅꯒ ꯑꯩꯈꯣꯏꯅ ꯇꯧꯔꯤꯌꯦ, ꯁꯥꯔ꯫ ꯑꯩꯗꯤ, ꯁꯥꯔ, ꯀꯟꯕꯤꯕꯒꯤ ꯃꯍꯨꯠꯇ ꯑꯍꯤꯡꯗ ꯄꯨꯊꯣꯛꯑꯒ ꯆꯦꯜꯍꯜꯂꯒ ꯀꯥꯞꯄꯅꯕꯨ ꯐꯩꯗ, ꯁꯥꯔ꯫ ꯒꯥꯡꯃꯩ꯫ ꯁꯥꯔ, ꯋꯥꯔꯤꯒꯤ ꯋꯥꯅꯤꯗ, ꯁꯥꯔ꯫ ꯅꯍꯥꯟꯋꯥꯏ ꯈꯔ ꯁꯨꯝ ꯇꯧꯈꯤꯕꯗꯨꯗ ꯇꯧꯗꯕ ꯌꯥꯗꯕ ꯈꯔꯗꯅꯤ꯫ ꯖꯁꯇꯤꯁ ꯐꯪꯉꯔꯣꯏꯗꯕ, ꯑꯆꯨꯝꯕ ꯐꯪꯉꯔꯣꯏꯗꯕ ꯃꯐꯝꯗ ꯑꯩꯅ ꯇꯧꯈꯤꯕꯅꯤ꯫ ꯉꯁꯤ ꯐꯥꯎꯕ ꯑꯩꯒꯤ ꯊꯛꯇ ꯀꯦꯁ ꯀꯌꯥ ꯃꯔꯨꯝ ꯆꯠꯊꯗꯨꯅ ꯂꯩꯔꯤꯕꯁꯤ ꯎꯗ꯭ꯔꯥ? ꯑꯁ, ꯑꯗꯨꯕꯨꯗꯤ ꯁꯥꯔ, ꯀꯔꯤꯅꯣ, ꯁꯥꯔꯒꯤ ꯑꯐ ꯑꯐꯕ ꯊꯕꯛ ꯃꯌꯥꯝ ꯇꯧꯔꯁꯨ ꯄ꯭ꯔꯃꯣꯁꯟ ꯁꯨꯡꯐꯪ ꯐꯪꯗ꯭ꯔꯤꯁꯦ ꯁꯥꯔ꯫ ꯑꯗꯨꯕꯨꯗꯤ ꯑꯩꯈꯣꯏ DGPꯅ ꯁꯠ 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 ꯔꯤꯀꯃꯦꯟ ꯇꯧꯔꯒ ꯑꯗꯨꯝ ꯇꯧꯕꯗꯤ ꯌꯥꯕꯅꯤ ꯁꯥꯔ꯫ ꯒꯥꯡꯃꯩ, ꯑꯩ ꯑꯋꯥꯡꯕ ꯄꯣꯁ ꯄꯥꯝꯗꯦ꯫ ꯑꯩ ꯂꯩꯔꯤꯕ ꯑꯩꯒꯤ ꯊꯕꯛ ꯑꯁꯤꯗꯒꯤ ꯍꯦꯟꯅ ꯑꯄꯦꯟꯕ ꯂꯩꯇꯦ꯫ ꯑꯩꯅ ꯑꯣꯐꯤꯁꯔ ꯑꯆꯧꯕ ꯑꯃ ꯑꯣꯏꯈ꯭ꯔꯕꯗꯤ ꯑꯩꯅ ꯏꯈꯥ ꯊꯥꯕꯁꯤꯡꯗ ꯄꯨꯝꯅꯃꯛ ꯂꯣꯏꯅ ꯁꯤꯟꯅꯈꯤꯒꯅꯤ꯫ ꯑꯩ ꯑꯣꯐꯤꯁꯇ ꯐꯝꯈꯤꯕ ꯌꯥꯏ꯫ ꯑꯩꯅ ꯊꯦꯡꯅꯅꯤꯡꯂꯤꯕꯗꯤ ꯑꯩꯍꯥꯛ ꯊꯦꯡꯅꯅꯤ, ꯏꯁꯥꯅ ꯊꯦꯡꯅꯕ ꯄꯥꯝꯃꯤ꯫ ꯑꯩꯒꯤ ꯄꯣꯁ ꯑꯁꯤꯗ ꯂꯩꯔꯒ ꯑꯩ ꯊꯦꯡꯅꯕ ꯄꯥꯝꯃꯤ꯫ ꯑꯗꯨꯕꯨ ꯑꯇꯣꯞ ꯑꯇꯣꯞꯄ ꯄꯣꯁ ꯀꯌꯥ ꯂꯥꯛꯂꯕꯁꯨ ꯑꯩꯅ ꯃꯗꯨꯗ ꯃꯤꯍꯧꯕ ꯂꯩꯇꯦ꯫ ꯑꯩ ꯄꯣꯁꯀꯤꯗꯃꯛ ꯊꯕꯛ ꯇꯧꯕ ꯅꯠꯇꯦ꯫ ꯁꯦꯜ ꯈꯔ ꯐꯪꯅꯕꯒꯤꯗꯃꯛ ꯑꯩ ꯊꯕꯛ ꯇꯧꯕ ꯅꯠꯇꯦ꯫ ꯑꯆꯨꯝꯕ, ꯖꯁꯇꯤꯁ ꯐꯣꯔ ꯑꯣꯜ, ꯑꯁꯦꯡꯕ ꯈꯔ ꯑꯩ ꯍꯤꯡꯂꯤꯉꯩ ꯃꯇꯝꯗ ꯇꯧꯕ ꯄꯥꯝꯃꯤ꯫ ꯁꯥꯔ, ꯑꯗꯨꯒꯤꯗꯃꯛꯇ ꯅꯅꯥꯎ ꯑꯩꯈꯣꯏꯁꯨ ꯂꯣꯏꯅ ꯂꯦꯞꯆꯔꯒ ꯂꯩꯖꯔꯤꯕꯅꯤꯗ ꯁꯥꯔ꯫ ꯑꯗꯨ ꯅꯠꯇ꯭ꯔꯕꯨꯗꯤ ꯁꯥꯔ, ꯀꯗꯥꯏꯗꯒꯤ ꯁꯤꯔꯁꯨ ꯁꯥꯔ, ꯁꯥꯔꯒꯤ ꯇꯨꯡ ꯏꯜꯂꯒ ꯑꯗꯨꯝ ꯁꯤꯖꯕ ꯑꯣꯏꯖꯒꯦꯗ ꯁꯥꯔ꯫ ꯁꯥꯔ, ꯐꯣꯟ ꯂꯥꯛꯑꯦ ꯁꯥꯔ꯫ ꯉꯥꯏꯈꯣ, ꯀꯅꯥꯅꯣ ꯌꯦꯡꯒꯦ꯫ ꯅꯝꯕꯔ ꯈꯪꯗꯦꯅ꯫ ꯁꯥꯔ, ꯀꯅꯥ ꯑꯣꯏꯔꯤꯖꯥꯠꯅꯣ? ꯅꯥꯟꯊꯣꯛꯈꯤꯕ ꯃꯤꯁꯤꯡꯗꯨꯅ ꯀꯔꯦꯝꯅꯔꯤꯖꯥꯠꯂ ꯁꯥꯔ? ꯉꯥꯏꯈꯣ, ꯑꯃꯨꯛꯇ ꯌꯦꯡꯒꯦ꯫ ꯍꯜꯂꯣ꯫ ꯁꯥꯔ, ꯋꯥꯐꯝ ꯑꯃꯇꯪ ꯊꯝꯖꯒꯦ꯫ ꯃꯨꯟꯅ ꯇꯥꯕꯤꯔꯒꯗꯤ ꯌꯥꯝꯅ ꯅꯨꯡꯉꯥꯏꯖꯒꯅꯤ꯫ ꯁꯣꯝ ꯀꯅꯥꯅꯣ? ꯀꯣꯜ ꯇꯧꯔꯛꯂꯤꯕꯁꯤ ꯀꯔꯤꯒꯤꯅꯣ? ꯋꯥꯔꯧꯕꯤꯕ ꯌꯥꯗꯦ, ꯁꯥꯔ꯫ ꯑꯩ ꯁꯥꯔꯈꯣꯏꯕꯨ ꯔꯦꯁꯄꯦꯛ ꯇꯧꯖꯩ꯫ ꯑꯗꯨꯒ ꯁꯥꯔꯈꯣꯏꯗ ꯑꯩ ꯋꯥꯐꯝ ꯑꯃꯇꯪ ꯊꯝꯖꯒꯦ ꯍꯥꯏꯗꯅ ꯇꯧꯖꯔꯛꯄꯅꯦ꯫ ꯀꯔꯤ ꯋꯥꯐꯝꯅꯣ? ꯀꯔꯤ ꯃꯇꯥꯡꯅꯣ? ꯉꯁꯤꯗꯒꯤ ꯃꯇꯝ ꯈꯔꯒꯤ ꯃꯃꯥꯡꯗ ꯃꯤꯑꯣꯏ ꯑꯅꯤꯈꯛ ꯃꯊꯪ ꯃꯊꯪ ꯀꯥꯞꯇꯨꯅ ꯍꯥꯠꯈꯤꯕꯒꯤ ꯊꯧꯗꯣꯛ ꯁꯥꯔꯈꯣꯏ ꯇꯥꯕꯤꯔꯝꯂꯒꯅꯤ꯫ ꯑꯣ, ꯊꯕꯛꯇꯨ ꯅꯈꯣꯏꯅ ꯇꯧꯔꯤꯁꯤꯔꯥ? ꯑꯗꯨꯒ ꯅꯈꯣꯏꯅ ꯀꯔꯤꯒꯤꯗꯃꯛ ꯇꯧꯔꯤꯕ? ꯅꯪ ꯀꯅꯥꯅꯣ? ꯅꯪꯒꯤ ꯅꯊꯧꯅꯥ ꯅꯔꯤꯡꯖꯤꯟꯗꯨ ꯌꯥꯏ꯫ ꯄꯨꯂꯤꯁꯇ ꯗꯥꯏꯔꯦꯛ ꯐꯣꯟ ꯇꯧꯔꯒ ꯅꯪꯅ ꯃꯤ ꯍꯥꯠꯄꯒꯤꯗꯃꯛ ꯅꯪꯅ ꯑꯩꯈꯣꯏꯗ ꯀꯝꯄ꯭ꯂꯦꯟ ꯇꯧꯔꯤꯕ ꯃꯔꯝ ꯀꯔꯤꯒꯤꯅꯣ? ꯁꯥꯔ, ꯑꯩ ꯋꯥꯐꯝꯁꯤ ꯃꯨꯟꯅ ꯇꯥꯕꯤꯈꯣ, ꯁꯥꯔ꯫ ꯑꯩꯅ ꯍꯥꯏꯖꯔꯤꯕ ꯋꯥꯐꯝꯗꯤ ꯑꯇꯩ ꯅꯠꯇꯦ꯫ ꯍꯧꯖꯤꯛ ꯍꯧꯖꯤꯛ ꯍꯣꯁꯄꯤꯇꯥꯜ ꯃꯅꯨꯡꯗ ꯂꯥꯌꯦꯡꯗꯨꯅ ꯁꯥꯔꯅ ꯄꯨꯟꯁꯤ ꯀꯜꯂꯤꯕ ꯙꯔꯃꯦꯟꯗ꯭ꯔ, ꯃꯉꯣꯟꯗ ꯑꯗꯨꯃꯛ ꯍꯪꯕꯤꯌꯨ꯫ ꯃꯤꯑꯣꯏꯁꯤꯡ ꯀꯅꯥ ꯀꯅꯥꯅꯣ, ꯀꯔꯤꯒ ꯃꯔꯤ ꯂꯩꯅꯩ ꯍꯥꯏꯕ ꯊꯧꯗꯣꯛꯇ ꯃꯈꯣꯏ ꯆꯦꯟꯅꯕꯒꯦ ꯍꯥꯏꯕꯗꯨꯁꯨ ꯃꯨꯟꯅ ꯈꯪꯕꯤꯌꯨ, ꯁꯥꯔ꯫ ꯃꯗꯨ ꯑꯩꯈꯣꯏꯒꯤ ꯏꯊꯧꯅꯤ꯫ ꯅꯪ ꯑꯩꯉꯣꯟꯗ ꯍꯥꯏꯅꯤꯡꯂꯤꯕꯗꯨ ꯀꯔꯤ ꯋꯥꯐꯝꯅꯣ ꯑꯗꯨ ꯈꯛꯇꯪ ꯍꯥꯏꯌꯨ꯫ ꯑꯗꯨꯒ ꯅꯪ ꯐꯣꯟ ꯇꯧꯔꯛꯂꯤꯕ, ꯅꯪ ꯀꯗꯥꯏꯗ ꯂꯩ, ꯀꯗꯥꯏꯗꯒꯤ ꯀꯣꯜ ꯇꯧꯔꯦ ꯍꯥꯏꯕ ꯑꯩꯅ ꯏꯔꯥꯏ ꯂꯥꯏꯅ ꯈꯪꯒꯅꯤ꯫ ꯅꯪꯕꯨ ꯆꯥꯎꯈꯠꯂꯛꯄ ꯃꯇꯝꯗ ꯅꯪ ꯈꯨꯗꯣꯡ ꯊꯤꯒꯅꯤ꯫ ꯑꯗꯨꯒꯤ ꯁꯔꯨꯛ ꯅꯔꯤ ꯂꯩꯔꯕꯗꯤ ꯄꯨꯂꯤꯁ ꯁ꯭ꯇꯦꯁꯟꯗ ꯂꯥꯛꯑꯣ꯫ ꯅꯪꯅ ꯍꯥꯏꯅꯤꯡꯕꯗꯣ ꯃꯌꯦꯛ ꯁꯦꯡꯅ ꯍꯥꯏꯔꯨ ꯂꯥꯛꯑꯣ꯫ ꯅꯪꯒꯤ ꯁꯦꯀ꯭ꯌꯨꯔꯤꯇꯤ, ꯍꯥꯏꯕꯗꯤ ꯅꯪꯕꯨ ꯆꯦꯛꯁꯤꯟꯅ ꯑꯩꯈꯣꯏꯅ ꯊꯝꯒꯅꯤ꯫ ꯀꯅꯥꯗꯁꯨ ꯑꯩꯈꯣꯏꯅ ꯍꯥꯏꯗꯣꯛꯂꯣꯏ꯫ ꯀꯔꯤꯒꯨꯝꯕ ꯅꯪꯅ ꯊꯕꯛ ꯑꯁꯤꯗ ꯆꯦꯟꯅꯔꯝꯕ ꯇꯥꯔꯒꯗꯤ ꯅꯪ ꯑꯐꯕ ꯑꯣꯏꯅꯤ ꯍꯥꯏꯕꯗꯤ ꯈꯟꯒꯅꯨ꯫ ꯁꯥꯔ, ꯑꯩꯅ ꯁꯥꯔ ꯈꯣꯏꯗ ꯃꯇꯦꯡ ꯄꯥꯡꯖꯅꯤꯡꯕ, ꯁꯥꯔ ꯈꯣꯏꯗꯒꯤ ꯑꯩꯅ ꯈꯨꯗꯣꯡꯆꯥꯕ ꯂꯧꯖꯅꯤꯡꯕ ꯀꯔꯤꯒꯨꯝꯕ ꯑꯃꯠꯇ ꯂꯩꯕ ꯅꯠꯇꯦ꯫ ꯑꯁꯦꯡꯕ ꯑꯆꯨꯝꯕ ꯈꯔꯗꯪ ꯁꯥꯔ ꯈꯣꯏꯗ ꯇꯝꯖꯅꯤꯡꯕꯒꯤ ꯇꯧꯕꯅꯤ꯫ ꯉꯁꯤꯗꯒꯤ ꯃꯇꯝ ꯈꯔꯒꯤ ꯃꯃꯥꯡꯗ ꯂꯩꯈꯤꯗꯕ ꯖꯗꯨ꯫ ꯀꯩꯗꯧꯔꯕ? ꯂꯣꯏꯅꯅ ꯊꯝꯕꯧ꯫ ꯀꯩꯗꯧꯔꯕ? ꯃꯈꯣꯏ ꯑꯅꯤ ꯄꯥꯟꯊꯣꯏꯒꯤ ꯀꯔꯤ? ꯃꯧꯄ꯭ꯋꯥ ꯅꯨꯄꯥꯒꯤ ꯃꯈꯧꯔꯤ ꯃꯦꯠꯄ ꯃꯤ ꯉꯥꯛꯇꯅꯤ꯫ ꯀꯔꯤ? ꯁꯤꯕꯗ ꯃꯇꯤꯛ ꯆꯥꯔꯕ ꯉꯥꯛꯇꯅꯤ꯫ ꯀꯔꯤ? ꯁꯥꯔ ꯈꯣꯏꯅ ꯐꯥꯔꯨꯔꯒ ꯃꯈꯣꯏꯕꯨ ꯀꯔꯤꯒꯨꯝꯕ ꯑꯃꯠꯇ ꯇꯧꯕ ꯉꯝꯗꯅ ꯁꯥꯔ ꯈꯣꯏꯅ ꯊꯥꯗꯣꯛꯈꯤ꯫ ꯃꯁꯥ ꯃꯁꯥꯒꯤ ꯃꯔꯥꯜ ꯃꯈꯣꯏ ꯌꯥꯖꯈꯤ꯫ ꯃꯇꯥꯡ ꯃꯇꯝ ꯆꯞ ꯆꯥꯕ ꯃꯇꯝꯗ ꯃꯈꯣꯏꯅ ꯃꯔꯥꯜ ꯌꯥꯖꯈꯤꯕꯒꯤ ꯑꯣꯗꯤꯑꯣ ꯅꯠꯇ꯭ꯔꯒ ꯚꯤꯗꯤꯑꯣ ꯁꯥꯔꯗ ꯁꯣꯏꯗꯅ ꯄꯤꯔꯛꯀꯅꯤ, ꯁꯥꯔ꯫ ꯀꯔꯤ ꯍꯥꯏꯕ? ꯁꯤꯈꯤꯕ ꯃꯤꯁꯤ ꯑꯅꯤꯗꯨꯒꯤ ꯃꯇꯥꯡꯗ ꯉꯁꯤ ꯐꯥꯎꯕ ꯇꯨꯃꯤꯟꯅ ꯂꯩꯔꯤꯕꯁꯤ ꯁꯥꯔ ꯈꯟꯕꯤꯌꯨ꯫ ꯏꯃꯨꯡ ꯃꯅꯨꯡꯅꯁꯨ ꯃꯈꯣꯏ ꯃꯔꯥꯜ ꯂꯩ ꯍꯥꯏꯕ ꯆꯞ ꯆꯥꯅ ꯈꯪꯂꯝꯒꯅꯤ꯫ ꯀꯔꯤ? ꯑꯗꯨꯅ ꯃꯈꯣꯏ ꯇꯨꯃꯤꯟꯅ ꯂꯩꯔꯤꯕꯅꯤ ꯍꯥꯏꯕꯁꯤ ꯁꯥꯔ ꯈꯣꯏ ꯈꯛ ꯀꯥꯎꯕꯤꯒꯅꯨ꯫ ꯑꯗꯨꯗꯤ ꯃꯤꯍꯥꯠ ꯑꯗꯨꯗ ꯅꯪ ꯌꯥꯎꯏꯁꯤ ꯅꯠꯇ꯭ꯔꯣ? ꯅꯍꯥꯛ ꯌꯥꯎꯔꯕꯗꯤ ꯀꯔꯤꯒꯤꯗꯃꯛ ꯂꯣꯠꯇꯨꯅ ꯂꯩꯔꯤ? ꯅꯍꯥꯛꯁꯨ ꯆꯩꯔꯥꯛ ꯐꯪꯐꯝ ꯊꯣꯛꯏ꯫ ꯀꯅꯥꯅ ꯚꯤꯗꯤꯑꯣ ꯅꯝꯂꯤꯕ? ꯀꯅꯥꯅ ꯑꯣꯗꯤꯑꯣ ꯅꯝꯂꯤꯕ? ꯊꯧꯗꯣꯛ ꯑꯗꯨꯗ ꯃꯈꯣꯏ ꯆꯦꯟꯅꯩ ꯍꯥꯏꯔꯕꯗꯤ ꯑꯥꯏꯟꯗ, ꯍꯥꯏꯕꯗꯤ ꯄꯨꯂꯤꯁꯇ ꯁꯤꯟꯅꯔꯒ ꯂꯣꯒꯤ ꯃꯇꯨꯡ ꯏꯟꯅ ꯆꯩꯔꯥꯛ ꯐꯪꯍꯟꯒꯗꯕꯅꯤ꯫ ꯃꯈꯣꯏꯕꯨ ꯀꯦꯄꯤꯇꯦꯜ ꯄꯅꯤꯁꯃꯦꯟ ꯄꯤꯔꯤꯕꯗꯨ ꯀꯔꯤ ꯃꯔꯝꯒꯤꯅꯣ? ꯀꯅꯥꯅꯅꯣ? ꯃꯗꯨꯗ ꯅꯈꯣꯏ ꯌꯥꯎꯔꯤꯕ ꯅꯠꯇ꯭ꯔꯣ? ꯁꯥꯔ, ꯑꯆꯨꯝ ꯑꯔꯥꯟꯗꯨꯗꯤ ꯃꯇꯝꯅ ꯁꯣꯏꯗꯅ ꯄꯨꯔꯛꯄ ꯑꯣꯏꯔꯁꯅꯨ꯫ ꯍꯧꯖꯤꯛꯃꯛꯀꯤꯗꯤ ꯍꯣꯁꯄꯤꯇꯥꯜꯗ ꯐꯥꯗꯨꯅ ꯂꯩꯔꯤꯕ ꯙꯔꯃꯦꯟꯗ꯭ꯔꯗ ꯀꯦꯁ ꯑꯁꯤꯒꯤ ꯃꯇꯥꯡꯗ ꯃꯨꯟꯅ ꯑꯗꯨꯃꯛ ꯍꯪꯕꯤꯌꯨ꯫ ꯄꯨꯝꯅꯃꯛ ꯂꯣꯏꯅ ꯈꯪꯂꯛꯀꯅꯤ, ꯁꯥꯔ꯫ ꯁꯥꯔ, ꯋꯥꯔꯧꯕꯤꯒꯅꯨ꯫ ꯑꯩꯒꯤ ꯂꯩꯐꯝ ꯊꯤꯕꯤꯔꯛꯀꯅꯨ꯫ ꯑꯩ ꯀꯅꯥꯅꯣ ꯍꯥꯏꯕ ꯈꯪꯍꯟꯕꯤꯔꯛꯀꯅꯨ꯫ ꯑꯩꯅ ꯄꯤꯖꯔꯤꯕ ꯏꯟꯐꯣꯔꯃꯦꯁꯟ ꯑꯆꯨꯝꯕ ꯏꯟꯐꯣꯔꯃꯦꯁꯟ꯫ ꯄꯨꯂꯤꯁꯅ ꯃꯇꯝ ꯀꯨꯏꯅ ꯂꯣꯏꯁꯤꯟꯕ ꯉꯝꯗ꯭ꯔꯕ ꯀꯦꯁ ꯑꯁꯤꯒꯤꯗꯃꯛ ꯀꯔꯤꯒꯨꯝꯕ ꯈꯔꯗꯪ ꯀꯥꯟꯅꯒꯗ꯭ꯔꯥ ꯈꯟꯗꯨꯅ ꯏꯟꯐꯣꯔꯃꯦꯁꯟ ꯁꯤ ꯄꯤꯖꯕꯅꯤ꯫ ꯃꯇꯥꯡ ꯃꯇꯝ ꯆꯞ ꯆꯥꯕꯗ ꯑꯩꯒꯤ ꯋꯥꯐꯝ ꯑꯁꯤ ꯇꯥꯕꯤꯔꯒꯗꯤ ꯃꯔꯤ ꯂꯩꯅꯕ ꯋꯥꯐꯝꯁꯤꯡ ꯄꯥꯎ ꯇꯝꯖꯔꯛꯀꯦ꯫ ꯑꯩ ꯊꯣꯏꯗꯣꯛ ꯍꯦꯟꯗꯣꯛꯅ ꯉꯁꯤ ꯐꯥꯎꯕꯗꯤ ꯃꯔꯝ ꯂꯩꯇꯅ ꯀꯔꯤꯒꯨꯝꯕ ꯊꯕꯛ ꯑꯔꯥꯟꯕ ꯑꯃꯠꯇ ꯇꯧꯗ꯭ꯔꯤ꯫ ꯑꯩ ꯊꯝꯖꯔꯒꯦ, ꯋꯥꯔꯧꯕꯤꯕ ꯌꯥꯗꯦ꯫ ꯑꯁꯦꯡꯕ ꯑꯆꯨꯝꯕ ꯈꯪꯕꯤꯅꯤꯡꯂꯕꯗꯤ ꯃꯇꯝ ꯆꯥꯅ ꯏꯚꯤꯗꯦꯟꯁ ꯎꯠꯆꯒꯦ꯫ ꯍꯧꯖꯤꯛ ꯍꯧꯖꯤꯛ ꯍꯣꯁꯄꯤꯇꯥꯜꯗ ꯂꯩꯔꯤꯕ ꯙꯔꯃꯦꯟꯗ꯭ꯔ ꯋꯥꯍꯪ ꯍꯪꯕꯤꯌꯨ, ꯄꯥꯟꯊꯣꯏꯒꯤ ꯃꯧꯄ꯭ꯋꯥ ꯅꯨꯄꯥ ꯀꯅꯥꯅ ꯁꯣꯛꯍꯟꯈꯤꯕꯅꯣ ꯍꯥꯏꯕꯗꯣ꯫ ꯍꯜꯂꯣ, ꯍꯜꯂꯣ, ꯍꯜꯂꯣ꯫ ꯀꯔꯤꯅꯣꯅꯦ? ꯙꯔꯃꯦꯟꯗ꯭ꯔ, ꯑꯗꯨꯒ ꯄꯥꯟꯊꯣꯏꯒꯤ ꯃꯧꯄ꯭ꯋꯥ ꯅꯨꯄꯥꯗ ꯁꯣꯛꯍꯟꯈꯤꯕꯗꯨ ꯖꯗꯨ ꯑꯃꯗꯤ ꯊꯝꯕꯧ꯫ ꯃꯗꯨꯒꯤ ꯆꯞ ꯆꯥꯕ ꯃꯈꯣꯏꯒꯤ ꯏꯚꯤꯗꯦꯟꯁ꯫ ꯀꯔꯤꯅꯣ ꯁꯥꯔ? ꯑꯃꯨꯛ ꯑꯩꯈꯣꯏꯗ ꯑꯃꯨꯛ ꯀꯦꯟ ꯈꯪꯉ ꯂꯩꯖꯥꯠꯂ, ꯁꯥꯔ? ꯄꯨꯂꯤꯁꯇ ꯑꯃꯨꯛ ꯀꯦꯟ ꯈꯪꯍꯜꯂꯗꯤ ꯄꯨꯂꯤꯁꯇꯤ ꯑꯃꯨꯛ ꯀꯔꯤ ꯑꯣꯏꯔꯅꯤ? ꯄꯨꯂꯤꯁꯀꯤ ꯃꯊꯛꯇ ꯆꯥꯎꯔꯤꯁꯤꯕꯨ ꯀꯅꯥ ꯑꯣꯏꯔꯤꯅꯣ ꯈꯪꯗ꯭ꯔꯦꯅꯦ, ꯁꯥꯔ꯫ ꯑꯩꯈꯣꯏꯗ ꯑꯃꯨꯛ ꯀꯤꯍꯟꯕꯤꯔꯛꯏꯔꯥ, ꯁꯥꯔ? ꯚꯨꯠ ꯇꯝꯅꯕꯒꯤ ꯃꯑꯣꯡꯗ ꯇꯧꯕꯁꯨ ꯃꯥꯜꯂꯤ꯫ ꯃꯌꯦꯛꯁꯨ ꯁꯦꯡꯅ ꯍꯥꯏꯗꯕ ꯃꯥꯜꯂꯤ, ꯁꯥꯔ꯫ ꯒꯥꯡꯃꯩ, ꯉꯁꯤꯗꯒꯤ ꯃꯇꯝ ꯈꯔꯒꯤ ꯃꯃꯥꯡꯗ ꯂꯩꯈꯤꯗꯕ ꯖꯗꯨ ꯑꯃꯗꯤ ꯊꯝꯕꯧ, ꯃꯈꯣꯏꯅꯤ ꯄꯥꯟꯊꯣꯏꯒꯤ ꯃꯧꯄ꯭ꯋꯥ-ꯅꯨꯄꯥꯕꯨ ꯄꯨꯟꯁꯤ ꯃꯥꯡꯅꯕ ꯍꯣꯠꯅꯈꯤꯕ ꯃꯤꯑꯣꯏꯅꯤ ꯍꯥꯏꯕ ꯋꯥꯐꯝꯁꯤꯅꯤ꯫ ꯀꯅꯥꯒ ꯃꯔꯤ ꯂꯩꯅꯩ ꯍꯥꯏꯕ ꯋꯥꯐꯝꯗꯣ ꯑꯀꯨꯞꯄ ꯃꯔꯣꯜꯗꯨ ꯋꯥꯍꯪ ꯄꯥꯎꯍꯪꯅꯅꯕꯒꯤꯗꯃꯛ ꯍꯧꯖꯤꯛ ꯍꯧꯖꯤꯛ ꯍꯣꯁꯄꯤꯇꯥꯜꯗ ꯂꯩꯔꯤꯕ ꯙꯔꯃꯦꯟꯗ꯭ꯔ, ꯃꯉꯣꯟꯗ ꯋꯥꯍꯪ ꯄꯥꯎꯍꯪꯂꯒ ꯑꯁꯦꯡꯕꯗꯨ ꯈꯪꯒꯅꯤ ꯁꯤꯅꯤ꯫ ꯁꯥꯔ, ꯑꯗꯨꯗꯤ ꯃꯈꯣꯏ ꯃꯔꯛꯇꯒꯤ ꯌꯥꯅꯗꯗꯅ ꯁꯦꯟ ꯊꯨꯝ ꯌꯦꯟꯅꯕꯗ ꯀꯔꯤꯒꯨꯝꯕ ꯐꯪꯐꯝ ꯊꯣꯛꯄꯁꯤꯡ ꯑꯗꯨ, ꯆꯥꯛꯊꯨꯡ ꯄꯤꯊꯨꯡꯁꯤꯡ ꯑꯗꯨ ꯈꯖꯤꯛ ꯈꯖꯤꯛ ꯄꯤꯕꯤꯕ ꯖꯥꯠꯂꯥ? ꯑꯗꯨꯒꯤ ꯃꯔꯛꯇꯒꯤ ꯆꯦꯟꯊꯣꯔꯛꯄ ꯃꯥꯜꯂꯤ꯫ ꯃꯤ ꯍꯥꯏꯕꯁꯤ ꯀꯔꯤꯅꯣ ꯈꯪꯗꯦꯗ꯫ ꯑꯄꯨꯟꯕ ꯂꯥꯟꯃꯤ ꯑꯣꯏꯁꯤ ꯍꯥꯏꯗꯅ ꯐꯖꯅ ꯇ꯭ꯔꯦꯟ ꯇꯧꯔꯒ ꯐꯖꯅ ꯂꯣꯏꯔꯀꯥꯟꯗꯁꯨ ꯑꯗꯨꯝ ꯈꯨꯠꯁꯨ ꯈꯨꯠꯂꯥꯏꯒ ꯄꯥꯏꯔꯒ ꯆꯦꯟꯈ꯭ꯔꯒ ꯃꯥꯡꯍꯟ ꯇꯨꯍꯟꯕꯁꯨ ꯑꯗꯨꯝ ꯌꯥꯎꯏ ꯍꯥꯏꯗ, ꯁꯥꯔ꯫ ꯑꯗꯨꯃꯥꯏꯅ ꯇꯧꯗꯅ ꯃꯈꯣꯏ ꯐꯠꯇꯕ ꯃꯔꯛꯁꯤꯡ ꯑꯁꯤꯗꯒꯤꯁꯨ, ꯁꯥꯔ, ꯀꯔꯤꯅꯣ ꯌꯥꯎꯈꯩ ꯌꯥꯎꯔꯝꯕ ꯐꯠꯇꯕꯗꯣ ꯍꯩꯗꯣꯛꯈ꯭ꯔꯀꯥꯟꯗ ꯃꯈꯣꯏꯒꯤ ꯑꯣꯏꯕ ꯒꯦꯡ ꯑꯃ ꯁꯦꯝꯅꯅꯕꯒꯤ ꯍꯥꯏꯇꯥꯔꯦꯅꯦ꯫ ꯁꯥꯔ, ꯀꯔꯤꯅꯣ ꯃꯨꯝꯕꯥꯏꯗꯒ ꯅꯍꯥꯟꯋꯥꯏ ꯗꯣꯟꯅꯤ ꯃꯌꯥꯝ ꯂꯩꯔꯤꯉꯩ ꯃꯇꯝꯗ ꯀꯔꯤ ꯀꯔꯤꯅꯣ ꯇꯧꯋꯦꯒ ꯍꯥꯏꯕꯗꯣ ꯑꯗꯨꯃꯥꯏꯅ, ꯁꯥꯔ, ꯍꯧꯖꯤꯛꯀꯥꯟꯁꯤꯕꯨ ꯑꯩꯈꯣꯏ ꯁ꯭ꯋꯥꯏꯁꯤꯁꯨ ꯑꯗꯨꯃꯥꯏꯅ ꯇꯧꯗꯅ ꯀꯔꯤꯅꯣ ꯃꯈꯣꯏꯒꯤ ꯗꯣꯟ ꯍꯥꯏꯕ꯭ꯔꯥ ꯀꯩꯅꯣ ꯑꯗꯨ ꯂꯩꯔꯖꯥꯠꯂꯣ, ꯁꯥꯔ? ꯒꯥꯡꯃꯩ, ꯃꯐꯝ ꯑꯃ ꯍꯦꯛꯇꯗ ꯂꯩꯕ ꯌꯥꯏ꯫ ꯒꯦꯡ ꯈꯨꯄꯨ ꯑꯃ ꯁꯦꯝꯕ ꯍꯥꯏꯕ ꯑꯔꯨꯕ ꯊꯕꯛ ꯅꯠꯇꯦ꯫ ꯈꯨꯠꯂꯥꯏ ꯈꯔ ꯄꯥꯏꯈ꯭ꯔꯒ ꯃꯤꯉꯣꯟꯗ ꯑꯦꯛꯁꯇꯣꯔꯁꯟ, ꯑꯗꯨꯒ ꯃꯤꯉꯣꯟꯗ ꯀꯦꯟ ꯈꯪꯍꯟꯕ, ꯃꯤꯉꯣꯟꯗꯒꯤ ꯅꯝ ꯍꯥꯗꯨꯅ ꯁꯦꯜ ꯈꯔ ꯂꯧꯔꯒ ꯇꯧꯅꯤꯡꯕ ꯊꯕꯛ ꯑꯗꯨꯝ ꯇꯧꯕꯤ꯫ ꯑꯗꯨꯕꯨ ꯐꯣꯟ ꯇꯧꯔꯛꯂꯤꯕ ꯃꯍꯥꯛꯇꯤ ꯀꯅꯥꯅꯣ ꯍꯥꯏꯕꯗꯤ? ꯁꯥꯔ, ꯑꯗꯨꯗꯤ ꯃꯥꯒꯤ ꯂꯣꯀꯦꯁꯟ ꯑꯃꯨꯛ ꯌꯦꯡꯅꯒꯗ꯭ꯔꯥ, ꯁꯥꯔ? ꯒꯥꯡꯃꯩ, ꯂꯣꯀꯦꯁꯟ ꯌꯦꯡꯕꯒꯤ ꯃꯊꯧ ꯇꯥꯗ꯭ꯔꯦ꯫ ꯌꯦꯡꯈꯤꯁꯤ꯫ ꯑꯁꯤꯡꯕ ꯃꯤ ꯁꯣꯏꯗꯅ ꯑꯣꯏꯔꯝꯒꯅꯤ꯫ ꯑꯩꯈꯣꯏꯗ ꯐꯣꯟ ꯇꯧꯔꯛꯂꯕꯗꯤ ꯃꯥꯒꯤ ꯂꯣꯀꯦꯁꯟ ꯑꯩꯈꯣꯏꯅ ꯁꯣꯏꯗꯅ ꯈꯪꯈꯤꯅꯤ ꯍꯥꯏꯗꯨꯅ ꯃꯁꯥꯃꯛꯅ ꯀꯣꯜ ꯇꯧꯕ ꯂꯣꯏꯔꯒ ꯅꯝꯕꯔ ꯑꯗꯨꯝ ꯁꯤꯟꯗꯣꯛꯂꯝꯕꯁꯨ ꯌꯥꯏ꯫ ꯃꯗꯨꯗ ꯅꯠꯇꯦ, ꯐꯣꯟꯁꯨ ꯁꯤꯟꯗꯣꯛꯈꯤꯕ ꯌꯥꯏ꯫ ꯑꯗꯨꯕꯨ ꯃꯇꯝ ꯈꯔꯒꯤ ꯃꯃꯥꯡꯗ ꯂꯩꯈꯤꯗꯕ ꯖꯗꯨ ꯑꯗꯨꯒ ꯊꯝꯕꯧ, ꯃꯈꯣꯏ ꯑꯅꯤꯅ ꯄꯥꯟꯊꯣꯏꯒꯤ ꯃꯧꯄ꯭ꯋꯥ ꯅꯨꯄꯥꯕꯨ ꯃꯈꯣꯔꯤ ꯃꯦꯈꯥꯏ ꯍꯥꯏꯕꯁꯤ ꯀꯌꯥꯃꯨꯛ ꯌꯥꯝꯅ ꯆꯨꯝꯕꯖꯥꯠꯅꯣ? ꯑꯗꯨꯕꯨ ꯋꯥꯐꯝ ꯑꯁꯤ ꯙꯔꯃꯦꯟꯗ꯭ꯔꯗꯤ ꯈꯪꯒꯅꯤ꯫ ꯙꯔꯃꯦꯟꯗ꯭ꯔꯗ ꯋꯥꯍꯪ ꯄꯥꯎꯍꯪꯉꯣ ꯍꯥꯏꯔꯛꯂꯤꯕꯁꯤꯅꯗꯤ꯫ ꯑꯁ, ꯁꯥꯔ, ꯃꯈꯣꯏꯒꯤꯁꯤ ꯙꯔꯃꯦꯟꯗ꯭ꯔꯒ ꯌꯥꯅꯗꯕꯒꯨꯝꯕ ꯀꯔꯤꯒꯨꯝꯕ ꯈꯔ ꯂꯩꯔꯖꯥꯠꯂ, ꯁꯥꯔ? ꯌꯥꯅꯗꯕ ꯈꯔ ꯑꯗꯨꯅ ꯑꯃꯅ ꯑꯃꯅ ꯑꯃꯨꯛ ꯈꯨꯗꯣꯡꯆꯥꯕ ꯂꯧꯅꯅꯕꯒꯤ, ꯁꯥꯔ꯫ ꯙꯔꯃꯦꯟꯗ꯭ꯔ ꯈꯣꯏꯁꯨ ꯃꯈꯣꯏꯁꯨ ꯒꯦꯡ ꯑꯃ ꯑꯣꯏꯕꯅꯤꯅ, ꯁꯥꯔ꯫ ꯑꯃꯅ ꯑꯃꯗ ꯊꯥꯖꯅꯕ ꯌꯥꯕ ꯅꯠꯇꯦ꯫ ꯑꯗꯨꯕꯨ ꯍꯥꯏꯔꯛꯂꯤꯕꯅꯤꯅ ꯑꯩꯈꯣꯏ ꯆꯦꯛꯁꯤꯟꯗꯕꯗꯤ ꯌꯥꯗꯕꯅꯤ꯫ ꯐꯔꯦ꯫ ꯁꯟꯇꯣꯁ꯫ ꯁꯔ꯫ ꯔꯥꯍꯨꯜ꯫ ꯁꯔ꯫ ꯃꯐꯝ ꯑꯁꯤ꯫ ꯁꯔ, ꯑꯇꯩ ꯂꯣꯏꯅ ꯌꯦꯡꯖꯔꯦ꯫ ꯀꯔꯤꯒꯨꯝꯕ ꯑꯇꯩ ꯆꯤꯡꯅꯕ ꯑꯃꯠꯇ ꯂꯩꯇ꯭ꯔꯦ꯫ ꯑꯩꯈꯣꯏ ꯂꯥꯛꯇ꯭ꯔꯤꯉꯩꯗ ꯃꯐꯝ ꯑꯁꯤ ꯆꯦꯟꯈꯤꯕ ꯁꯣꯏꯗꯅ ꯑꯣꯏꯔꯅꯤ꯫ ꯑꯁ, ꯐꯅꯗꯤ ꯌꯥꯝꯃꯦꯀꯣ꯫ ꯃꯊꯪꯁꯨ ꯑꯃꯨꯛ ꯆꯦꯟꯈꯤ, ꯃꯊꯪꯁꯨ ꯑꯃꯨꯛ ꯆꯦꯟꯈꯤ꯫ ꯑꯗꯨꯕꯨ ꯆꯦꯟꯕꯗꯤ ꯑꯗꯨꯝ ꯆꯦꯜꯍꯧꯔꯣ ꯍꯩ ꯅꯈꯣꯏ꯫ ꯍꯨꯔꯥꯟꯕꯒꯤ ꯇꯔꯥꯅꯤ, ꯃꯄꯨꯒꯤ ꯅꯣꯡꯃ, ꯃꯄꯨꯒꯤ ꯅꯣꯡꯃ ꯐꯪꯕ ꯅꯨꯃꯤꯠꯇꯅꯤ ꯅꯈꯣꯏꯅ ꯅꯨꯡꯉꯥꯏꯒꯗꯧꯔꯤꯁꯤꯀꯣ꯫ ꯅꯨꯡꯉꯥꯏꯒꯗꯧꯔꯤꯕꯅꯤ꯫ ꯆꯠꯅꯕ ꯇꯧꯁꯤ, ꯉꯥꯛꯁꯥ꯫ ꯙꯔꯃꯦꯟꯗ꯭ꯔꯒꯤ ꯐꯤꯕꯝ ꯌꯦꯡꯉꯨꯁꯤ꯫ ꯍꯧꯖꯤꯛ ꯍꯧꯖꯤꯛ ꯃꯐꯝ ꯑꯁꯤꯗꯒꯤ ꯆꯦꯟꯈ꯭ꯔꯤꯕ ꯃꯤꯑꯣꯏꯁꯤꯡ ꯁꯤꯂꯦꯝꯕꯤꯗ ꯗꯤꯃꯥꯟ ꯇꯧꯕ ꯃꯤꯑꯣꯏꯗꯤ ꯁꯣꯏꯗꯅ ꯑꯣꯏꯒꯗꯧꯔꯤꯕꯅꯤ꯫ ꯙꯔꯃꯦꯟꯗ꯭ꯔ ꯃꯁꯥꯃꯛꯅ ꯃꯤꯑꯣꯏ ꯀꯅꯥ ꯀꯅꯥꯅꯣ ꯍꯥꯏꯕ ꯋꯥꯐꯝ ꯃꯍꯥꯛꯅ ꯄꯤꯔꯛꯂꯤꯕ ꯃꯤꯑꯣꯏꯁꯤꯡ꯫ ꯁꯔ, ꯑꯗꯨꯗꯤ ꯃꯈꯣꯏꯁꯤꯡ ꯑꯗꯨꯒꯤ ꯃꯌꯨꯝꯗ? ꯌꯦꯁ, ꯃꯗꯨꯗꯤ ꯑꯩꯈꯣꯏꯅ ꯍꯥꯟꯅ ꯆꯠꯇ꯭ꯔꯤꯉꯩꯗ ꯃꯨꯍꯤ ꯈꯣꯏꯗ ꯄꯥꯎ ꯄꯤꯔꯒ ꯃꯐꯝ ꯑꯗꯨꯗ ꯍꯥꯟꯅ ꯑꯩꯈꯣꯏ ꯄꯥꯎ ꯂꯧꯊꯣꯛꯂꯒ ꯆꯪꯅꯕ ꯇꯧꯁꯤ꯫ ꯃꯗꯨ ꯅꯠꯇꯕ ꯇꯥꯔꯕꯗꯤ ꯙꯔꯃꯦꯟꯗ꯭ꯔ ꯐꯥꯈ꯭ꯔꯦ ꯍꯥꯏꯕꯗꯤ ꯃꯈꯣꯏ ꯁꯣꯏꯗꯅ ꯈꯪꯒꯅꯤ꯫ ꯃꯈꯣꯏ ꯈꯪꯂꯕꯅꯤꯅ ꯃꯐꯝ ꯑꯁꯤꯗꯒꯤ ꯆꯦꯟꯈꯤꯕ ꯍꯥꯏꯕꯁꯤꯗꯤ ꯁꯣꯏꯗ꯭ꯔꯕꯅꯤ꯫ ꯑꯗꯨꯅ ꯂꯥꯎ, ꯆꯠꯁꯤ ꯂꯥꯎ꯫ ꯀꯔꯤ ꯇꯧꯒꯗꯒꯦ ꯍꯥꯏꯗꯣ ꯈꯟꯅꯁꯤ꯫ ꯀꯝ ꯑꯣꯟ, ꯀ꯭ꯋꯤꯛ꯫ ꯐꯅꯤ, ꯁꯔ꯫ ꯁꯩꯇ ꯑꯣꯏꯕ ꯂꯥꯛꯆꯔꯛꯏꯁꯦ ꯀꯨꯏꯔꯦꯀꯣ꯫ ꯁꯣꯏꯗꯅꯗꯤ ꯃꯈꯣꯏ ꯁꯤꯗꯒꯤꯗꯤ꯫ ꯂꯥꯎ, ꯆꯠꯂꯣ꯫ ꯒꯥꯔꯤ ꯊꯧꯅꯕ ꯇꯧꯔꯣ꯫ ꯐꯅꯤ, ꯁꯔ꯫ ꯁꯩꯇ ꯑꯣꯏꯕ ꯈꯨꯠꯀꯥꯏꯁꯦ ꯃꯔꯦꯡ ꯃꯔꯦꯡ ꯆꯠꯄꯖꯥꯠꯅꯤꯀꯣ, ꯑꯁꯦꯡꯕ꯫ ꯀꯔꯤ ꯍꯥꯏꯒꯗꯕꯅꯣ ꯈꯪꯗꯦ꯫ ꯆꯠꯂꯣꯅꯦ, ꯊꯧꯅꯕ ꯇꯧꯁꯤ꯫ ꯐꯅꯤ, ꯁꯔ꯫ ꯀꯗꯥꯏꯗ? ꯑꯣ꯫ ꯆꯠꯂꯣ, ꯊꯧꯔꯣ꯫ ꯐꯅꯤ, ꯁꯔ꯫ ꯁꯔ, ꯀꯗꯣꯝꯗ ꯊꯧꯒꯗꯕꯅꯣ, ꯁꯔ? ꯍꯣꯁꯄꯤꯇꯥꯜꯗ ꯆꯠꯂꯣ꯫ ꯑꯩ ꯃꯔꯛꯇ ꯃꯨꯍꯤꯗ ꯄꯥꯎ ꯐꯥꯎꯅꯅꯕ ꯇꯧꯈꯤ꯫ ꯐꯅꯤ, ꯁꯔ꯫ ꯃꯅꯤ, ꯀꯝꯗꯧꯔꯦ? ꯃꯦꯗꯥꯝ, ꯃꯌꯥꯝ ꯄꯨꯝꯅꯃꯛ ꯁꯣꯝꯗ ꯂꯩ꯫ ꯁꯣꯝꯗ ꯂꯥꯛꯄꯤꯔꯣ꯫ ꯑꯣ, ꯌꯥꯏꯐꯕꯗꯤ? ꯃꯥꯗꯤ ꯁꯣꯝ ꯅꯥꯀꯟꯗ ꯀꯔꯤ ꯀꯔꯤꯅꯣ ꯈꯔ ꯌꯦꯡꯁꯤꯟꯕ ꯆꯠꯈꯤꯕ ꯃꯥꯜꯂꯦ꯫ ꯁꯣꯝꯗꯗꯤ ꯂꯥꯛꯇꯦ꯫ ꯑꯩꯅ ꯁꯣꯝꯗ ꯂꯥꯛꯑꯣꯅ ꯑꯝꯇ ꯍꯥꯏꯈꯣ꯫ ꯃꯦꯗꯥꯝ, ꯁꯣꯏꯗꯅ ꯂꯥꯛꯆꯔꯅꯤ꯫ ꯁꯣꯝꯗ ꯑꯗꯨꯝ ꯂꯦꯡꯁꯤꯟꯕꯤꯔꯣ꯫ ꯃꯌꯥꯝꯕ ꯂꯣꯏꯅꯃꯛ ꯔꯦꯗꯤ ꯂꯩꯔꯕ꯭ꯔꯣ? ꯃꯦꯗꯥꯝ, ꯂꯣꯏ ꯂꯩꯖꯔꯦ ꯃꯌꯥꯝ꯫ ꯁꯣꯝꯗ ꯉꯥꯏꯗꯅ ꯂꯩꯔꯕꯅꯤ꯫ ꯁꯣꯝꯗ ꯂꯦꯡꯁꯤꯟꯕꯤꯔꯣ꯫ ꯍꯣ, ꯌꯥꯝꯅ ꯅꯨꯡꯉꯥꯏꯔꯦ꯫ ꯑꯗꯣ ꯃꯦꯗꯥꯝ, ꯃꯦꯗꯥꯝꯅ ꯃꯌꯥꯝꯗ ꯄꯤꯕꯤꯒꯗꯧꯔꯤꯕ ꯃꯦꯁꯦꯖꯁꯤꯕꯨ? ꯈꯪ ꯈꯪꯍꯧꯗꯅ ꯍꯞꯇꯥ ꯑꯃꯅꯤꯁꯤꯗ ꯑꯁꯨꯛ ꯌꯥꯝꯅ ꯒ꯭ꯔꯣꯠ ꯂꯥꯛꯏꯁꯤ ꯎꯗ꯭ꯔꯣ? ꯁꯤꯒꯤ ꯀꯥꯟꯅꯕꯗꯨꯅꯤ꯫ ꯃꯦꯗꯥꯝ, ꯌꯥꯝ ꯀꯥ ꯍꯦꯟꯅ ꯒ꯭ꯔꯣꯠ ꯂꯩꯕꯁꯨ ꯅꯠꯇ꯭ꯔꯤ, ꯑꯗꯨ ꯍꯤꯔꯝꯁꯤꯗ ꯃꯦꯗꯥꯝꯅ ꯌꯥꯝꯅ ꯍꯔꯥꯎꯕ ꯐꯣꯡꯗꯣꯛꯄꯒꯤ ꯃꯔꯝꯁꯤꯕꯨ? ꯃꯅꯤ, ꯈꯖꯤꯛꯇꯪ ꯀꯥꯔꯕꯁꯨ ꯃꯗꯨ ꯀꯥꯕ ꯀꯧꯏ꯫ ꯍꯥꯟꯅꯗꯒꯤꯗꯤ ꯗꯥꯎꯟꯗꯤ ꯆꯠꯇ꯭ꯔꯤꯗꯅ꯫ ꯒ꯭ꯔꯣꯠ ꯀꯥꯔꯛꯂꯤꯕꯁꯤ, ꯃꯁꯤ ꯄꯨꯝꯅꯃꯛꯁꯦ ꯌꯥꯏꯐꯕꯒꯤ ꯑꯆꯧꯕ ꯀ꯭ꯔꯦꯗꯤꯠ ꯑꯃꯅꯤ꯫ ꯑꯣ, ꯑꯩꯈꯣꯏ ꯃꯦꯗꯥꯝꯒꯤ ꯋꯥꯐꯝꯁꯤ ꯄꯨꯝꯅꯃꯛꯁꯤ ꯌꯥꯏꯐꯕꯅ ꯂꯣꯏꯅ ꯇꯧꯕꯗꯒꯤꯅꯤꯅ ꯍꯥꯏꯔꯒꯗꯤ, ꯁꯤꯗꯩꯗ ꯂꯩꯔꯤꯕ ꯃꯌꯥꯝ ꯄꯨꯝꯅꯃꯛꯁꯤꯡ ꯑꯁꯤ ꯀꯔꯤꯅꯣ? What do you mean? ꯀꯩꯅꯣꯕ ꯅꯪ ꯍꯥꯏꯅꯤꯡꯉꯤꯗꯣ? ꯅꯪꯅ ꯌꯥꯏꯐꯕꯅ ꯊꯕꯛ ꯇꯧꯕꯗ ꯃꯥꯏ ꯄꯥꯛꯄꯁꯤ ꯄꯥꯝꯗꯕꯒꯤ ꯋꯥꯔꯣ? ꯅꯠꯇꯦ, ꯅꯠꯇꯦ ꯃꯦꯗꯥꯝ, ꯂꯥꯟꯅ ꯂꯧꯕꯤꯒꯅꯨ꯫ ꯑꯩꯗꯤ ꯇꯁꯦꯡꯅ ꯁꯨꯝ ꯋꯥꯐꯝꯗꯨꯗ ꯀꯥ ꯍꯦꯟꯅ ꯀꯥꯟꯅꯕ ꯅꯠꯇꯦꯅ ꯁꯨꯝ ꯍꯥꯏꯖꯕꯒꯤ ꯋꯥꯅꯤ꯫ ꯌꯥꯔꯦ, ꯃꯌꯥꯝꯁꯦ ꯑꯃꯨꯛꯇ ꯇꯨꯃꯤꯟꯅ ꯂꯩꯅꯕ ꯑꯝꯇ ꯍꯥꯏꯁꯦ꯫ ꯃꯌꯥꯝ ꯄꯨꯝꯅꯃꯛ ꯑꯃꯨꯛꯇ ꯈꯤꯇꯪ ꯇꯞꯅ ꯑꯝꯇ ꯂꯩꯁꯤ ꯃꯌꯥꯝ꯫ ꯑꯩꯈꯣꯏ ꯃꯦꯗꯥꯝꯅ ꯋꯥꯐꯝ ꯑꯃꯅꯤꯗ ꯊꯝꯅꯤꯡꯕ ꯃꯥꯜꯂꯦ꯫ ꯃꯌꯥꯝ ꯑꯝꯇ ꯇꯨꯃꯤꯟ ꯂꯩꯁꯤ꯫ ꯑꯍꯟꯁꯤꯡ ꯑꯝꯇ ꯇꯨꯃꯤꯟ ꯂꯩꯌꯨ, ꯀꯩꯗꯧꯕꯒꯦ? ꯃꯌꯥꯝ ꯑꯝꯇ ꯇꯨꯃꯤꯟꯅ ꯑꯝꯇ ꯂꯩꯕꯤꯌꯨ, ꯇꯨꯃꯤꯟꯅ ꯑꯝꯇ ꯂꯩꯕꯤꯌꯨ꯫ ꯃꯌꯥꯝ ꯄꯨꯝꯅꯃꯛ ꯑꯩ ꯏꯀꯥꯏ ꯈꯨꯝꯅꯖꯕ ꯎꯠꯆꯔꯤ꯫ ꯑꯩꯅ ꯀꯝꯄꯅꯤꯁꯤꯗ ꯑꯩꯈꯣꯏ ꯄꯥꯕꯨꯡꯒꯤ ꯃꯊꯪ ꯍꯦꯛ ꯃꯍꯨꯠ ꯁꯤꯜꯂꯛꯄꯗꯒꯤ ꯍꯧꯖꯤꯛ ꯍꯧꯖꯤꯛ ꯂꯩꯔꯤꯕ ꯒ꯭ꯔꯣꯠꯁꯤ ꯌꯥꯝꯅ ꯅꯦꯝꯕꯅꯤ꯫ ꯑꯗꯣ ꯈꯪꯍꯧꯗꯅ ꯍꯟꯗꯛꯇꯤ ꯒ꯭ꯔꯣꯠꯁꯤ ꯌꯥꯝꯅ ꯍꯥꯏꯒꯠꯂꯦ꯫ ꯑꯗꯨꯅ ꯃꯌꯥꯝ ꯄꯨꯝꯅꯃꯛꯇ ꯅꯨꯡꯉꯥꯏꯕ, ꯍꯔꯥꯎꯕ ꯐꯣꯡꯗꯣꯛꯆꯔꯤ꯫ ꯑꯗꯨꯒꯅꯦ, ꯑꯩꯅ ꯍꯥꯏꯖꯅꯤꯡꯕ ꯑꯃꯇꯪꯒ ꯂꯩꯔꯤ꯫ ꯍꯧꯖꯤꯛ ꯂꯩꯔꯤꯕ ꯒ꯭ꯔꯣꯠꯁꯦ ꯁꯨꯝ ꯍꯦꯟꯒꯠꯂꯛꯄ ꯇꯥꯔꯗꯤ ꯃꯌꯥꯝ ꯄꯨꯝꯅꯃꯛꯀꯤꯁꯨ ꯑꯩ ꯁꯣꯏꯗꯅꯃꯛꯀꯤꯅꯦ, ꯈꯨꯠꯁꯨꯃꯟ ꯈꯔ ꯈꯔꯗ ꯑꯣꯏꯔꯕꯁꯨ ꯑꯩ ꯍꯦꯟꯒꯠꯅꯅꯕ ꯁꯣꯏꯗꯅ ꯍꯣꯠꯅꯖꯔꯛꯀꯅꯤ꯫ ꯑꯗꯨꯅ ꯃꯌꯥꯝ ꯄꯨꯝꯅꯃꯛꯇ ꯃꯗꯨꯒꯤ ꯅꯨꯡꯉꯥꯏꯕꯗꯣ ꯑꯩ ꯐꯣꯡꯗꯣꯛꯆꯔꯤꯌꯦ꯫ ꯌꯥꯝ ꯅꯨꯡꯉꯥꯏꯕ ꯋꯥꯅꯤ ꯏꯕꯦꯝꯃ, ꯌꯥꯝꯅ ꯅꯨꯡꯉꯥꯏꯕ ꯋꯥꯅꯤ꯫ ꯋꯥꯐꯝ ꯑꯗꯨꯗꯤ ꯑꯣꯟꯊꯣꯛꯅ ꯅꯨꯡꯉꯥꯏꯈ꯭ꯔꯕ ꯋꯥꯅꯤꯅꯦ꯫ ꯀꯔꯤ? ꯒ꯭ꯔꯣꯠ ꯍꯦꯟꯒꯠꯄꯒꯤꯗꯃꯛ ꯅꯨꯡꯉꯥꯏꯕ ꯐꯣꯡꯗꯣꯛꯄ? ꯀꯔꯤꯗꯒꯤꯅꯣ? ꯃꯥꯅ ꯀꯔꯤ ꯍꯦꯟꯕꯒꯤꯗꯃꯛ, ꯀꯔꯤ ꯒ꯭ꯔꯣꯠ ꯍꯦꯟꯗꯅ, ꯑꯗꯨꯒ ꯄꯨꯝꯅꯃꯛꯁꯤ ꯃꯅꯥ ꯃꯥꯅ ꯂꯧꯕꯒꯤ ꯐꯤꯕꯝꯗ ꯂꯥꯛꯂꯤꯕ? ꯍꯣꯠꯅꯕꯅ ꯑꯩꯈꯣꯏꯅ ꯄꯨꯟꯅ ꯍꯣꯠꯅꯔꯒ ꯃꯉꯣꯟꯗ ꯃꯅꯥ ꯄꯤꯕ꯫ ꯐꯩ, ꯌꯦꯡꯒꯦ꯫ ꯀꯌꯥꯃꯨꯛ ꯌꯥꯝꯅ ꯊꯥꯒꯠꯂꯤ, ꯀꯌꯥꯃꯨꯛ ꯌꯥꯝꯅ ꯃꯥꯒꯤ ꯃꯐꯝ ꯄꯤ ꯍꯥꯏꯕꯗꯨ ꯌꯦꯡꯒꯦꯀꯣ꯫ ꯉꯁꯤꯗꯤ ꯃꯨꯟꯅ ꯌꯦꯡꯒꯦ꯫ ꯃꯍꯥꯛ ꯂꯩꯇ꯭ꯔꯕꯗꯤ ꯑꯩꯅ ꯃꯀꯣꯛ ꯑꯣꯏꯖꯔꯒꯗꯕꯅꯤ꯫ ꯑꯩꯅ ꯀꯝꯄꯦꯅꯤꯁꯤꯒꯤ, ꯑꯩꯅ ꯃꯀꯣꯛ ꯍꯥꯏꯕꯗꯨ ꯁꯣꯏꯗꯅ ꯑꯣꯏꯔꯒꯗꯕꯅꯤ꯫ ꯍꯦ, ꯃꯅꯤ, ꯀꯩꯗꯧꯔꯒꯦ ꯅꯪꯅ ꯃꯨꯔꯨꯝ ꯃꯨꯔꯨꯝ ꯁꯣꯜꯂꯤꯗꯨꯕꯣ? ꯃꯦꯗꯥꯝ, ꯒ꯭ꯔꯣꯠꯁꯤ ꯈꯤꯇꯪꯒ ꯍꯦꯟꯒꯠꯂꯝꯃꯒꯗꯤ ꯌꯥꯝꯅ ꯅꯨꯡꯉꯥꯏꯅꯦꯅ ꯍꯥꯏꯒꯦ ꯇꯧꯕꯅꯤ꯫ ꯁꯤꯗ ꯈꯖꯤꯛꯇꯪ ꯒ꯭ꯔꯣꯠ ꯂꯩꯕꯁꯦ ꯑꯩꯈꯣꯏ ꯃꯦꯗꯥꯝꯅ ꯑꯁꯨꯛ ꯌꯥꯝꯅ ꯍꯔꯥꯎꯔꯤꯕꯁꯦ, ꯁꯤꯗ ꯈꯤꯇꯪꯒ ꯍꯦꯜꯂꯝꯕ ꯇꯥꯔꯒꯗꯤ ꯑꯃꯨꯛ ꯁꯣ ꯑꯦꯛꯁꯥꯏꯇꯦꯗ, ꯑꯁ, ꯌꯥꯝꯅ ꯅꯨꯡꯉꯥꯏꯒꯗꯕꯗꯣ, ꯑꯗꯨꯒꯤ ꯃꯇꯥꯡꯗꯨꯅꯤꯗ꯫ ꯑꯗꯣ, ꯃꯦꯗꯥꯝ, ꯃꯌꯥꯝ ꯄꯨꯝꯅꯃꯛꯁꯤꯡ ꯑꯁꯦ ꯑꯩꯅ ꯄꯤꯖ ꯄꯤꯊꯛ ꯇꯧꯅꯅꯕꯒꯤ ꯑꯊꯨꯝ ꯑꯍꯥꯎ ꯃꯌꯥꯝ ꯂꯩꯔꯛꯑꯕꯅꯤ꯫ ꯑꯗꯨꯅ ꯃꯌꯥꯝꯁꯦ, ꯂꯥꯡꯂꯤꯕꯁꯦ ꯑꯃꯨꯛꯇ ꯑꯁꯣꯝ ꯅꯥꯀꯟꯗ ꯄꯨꯁꯜꯂꯒꯅꯦ, ꯃꯌꯥꯝꯁꯦ ꯑꯊꯨꯝ ꯑꯍꯥꯎ ꯀꯔꯤ ꯀꯔꯤ ꯑꯃꯨꯛꯇ ꯂꯣꯏꯅ ꯄꯤꯖꯅꯕ ꯇꯧ꯫ ꯐꯅꯤ ꯃꯦꯗꯥꯝ꯫ ꯑꯍꯟꯁꯤꯡ ꯑꯗꯨꯒ ꯁꯤꯟꯃꯤꯁꯤꯡ ꯁꯣꯝ ꯅꯥꯀꯟꯗ ꯂꯣꯏ ꯂꯥꯛꯄꯤꯔꯣ꯫ ꯑꯗꯨꯒ ꯑꯍꯟꯈꯩꯅ ꯁꯣꯝ ꯅꯥꯀꯟꯒꯤꯗ, ꯁꯣꯝꯗ ꯂꯥꯛꯄꯤꯔꯣ꯫ ꯑꯊꯨꯝ ꯑꯍꯥꯎ ꯁꯣꯝꯗ ꯌꯦꯟꯊꯣꯛꯀꯗꯕ ꯂꯩꯔꯤꯌꯦ꯫ ꯃꯌꯥꯝ ꯁꯣꯝꯗ, ꯁꯣꯝꯗ꯫ ꯅꯪ ꯐꯅꯅꯕ ꯈꯔ ꯑꯃꯨꯛꯇ ꯁꯤꯜꯂꯣ꯫ ꯆꯠꯂꯣ ꯁꯣꯝꯗ꯫ ꯐꯅꯤ ꯃꯦꯗꯥꯝ꯫ ꯑꯗꯨꯒ ꯌꯥꯏꯐꯕꯗꯣ ꯁꯣꯝꯗ ꯑꯝꯇ꯫ ꯃꯦꯗꯥꯝ, ꯂꯥꯛꯄꯨ ꯂꯥꯛꯑꯦ, ꯁꯣꯝꯗ ꯂꯥꯛꯑꯦ꯫ ꯑꯣ, ꯌꯥꯏꯐꯕ, ꯁꯣꯝꯗ ꯃꯌꯥꯝꯗꯣ, ꯑꯍꯟꯈꯩꯁꯦ ꯁꯣꯝ ꯅꯥꯀꯟꯗ ꯑꯃꯨꯛꯇꯅꯦ ꯈꯔ ꯂꯥꯡꯍꯟꯗꯅ ꯑꯝꯇ ꯇꯧꯕꯤꯌꯨ꯫ ꯐꯅꯤ ꯃꯦꯗꯥꯝ, ꯑꯩ ꯍꯣꯠꯅꯖꯒꯦ꯫ ꯁꯣꯝꯗ ꯂꯥꯛꯄꯤꯔꯣ ꯃꯌꯥꯝ, ꯁꯣꯝꯗ, ꯁꯣꯝꯗ, ꯁꯣꯝꯗ꯫ ꯃꯦꯗꯥꯝ, ꯀꯔꯤꯒꯤꯅꯣ ꯃꯌꯥꯝꯁꯤ ꯏꯔꯥꯡ ꯂꯥꯡꯉꯤꯕ, ꯑꯗꯨꯒ ꯊꯕꯛ ꯁꯨꯕ ꯂꯦꯞꯄꯤꯁꯤꯅ ꯀꯔꯤ ꯃꯔꯝꯒꯤꯅꯣ? ꯑꯩꯅ ꯃꯌꯥꯝꯁꯦ ꯑꯊꯨꯝ ꯑꯍꯥꯎ ꯑꯗꯨꯒ ꯑꯇꯩ ꯑꯇꯩ ꯑꯆꯥ ꯑꯊꯛ ꯈꯔ ꯄꯤꯖꯒꯦꯅ ꯇꯧꯕꯅꯤ꯫ ꯀꯔꯤ ꯂꯩꯒꯦ ꯃꯦꯗꯥꯝ? ꯕꯔꯊꯗꯦꯒꯨꯝꯕ ꯂꯩꯕꯤꯕ꯭ꯔꯣ? ꯑꯩꯗꯤ ꯀꯔꯤꯝꯇ ꯈꯪꯖꯍꯧꯗ꯭ꯔꯦ꯫ ꯕꯔꯊꯗꯦꯅꯦꯅ ꯍꯥꯏꯔꯁꯨ ꯌꯥꯖꯅꯤ꯫ ꯕꯔꯊꯗꯦꯕꯨꯗꯤ ꯅꯠꯇꯦ꯫ ꯑꯗꯨꯗꯤ ꯃꯦꯗꯥꯝ, ꯀꯔꯤꯒꯤꯅꯣ? ꯀꯔꯤ ꯅꯨꯡꯉꯥꯏꯕ ꯄꯥꯎ ꯀꯔꯤ ꯂꯩꯒꯦ? ꯑꯇꯩ ꯅꯠꯇꯦꯗ꯫ ꯍꯟꯗꯛꯀꯤ ꯍꯞꯇꯥ 2-3ꯁꯤ ꯈꯛꯇꯪꯗ ꯍꯥꯟꯅꯗꯒꯤ ꯀꯝꯄꯦꯅꯤꯁꯤꯒꯤ ꯒ꯭ꯔꯣꯠꯁꯦ ꯈꯪꯂꯥꯛ ꯂꯥꯛꯄ, ꯑꯗꯨꯗꯒꯤ ꯌꯥꯝꯅ ꯅꯨꯡꯉꯥꯏꯕ꯫ ꯇꯁꯦꯡꯅ, you are so genius. ꯑꯩꯗꯤ ꯅꯉꯣꯟꯗ ꯌꯥꯝꯅ ꯊꯥꯖꯔꯝꯗꯕꯅꯤ꯫ ꯑꯗꯨꯕꯨ ꯅꯍꯥꯛꯀꯤ ꯃꯑꯣꯡ ꯃꯇꯧ, ꯅꯍꯥꯛꯀꯤ ꯇꯥꯏꯞ ꯑꯣꯐ ꯋꯥꯔꯛꯁ, ꯑꯗꯨꯒ ꯅꯪꯒꯤ ꯄꯨꯛꯆꯦꯜ, ꯀꯗꯥꯏꯗꯒꯤꯅꯣꯗ ꯃꯦꯗꯥꯝ? ꯃꯤꯅ ꯊꯥ 3ꯒꯤ ꯂꯨꯍꯣꯡꯉꯤ, ꯃꯁꯥꯒꯤ ꯑꯣꯏꯖꯕꯇ ꯈꯜꯂꯤ, ꯑꯗꯨꯒ ꯃꯋꯥ ꯑꯃꯠꯇ ꯉꯥꯡꯗꯦ ꯍꯥꯏꯗꯨꯅ ꯃꯤꯅ ꯅꯣꯛꯅꯔꯤꯕ, ꯁꯣꯁꯤꯌꯦꯜ ꯃꯦꯗꯤꯌꯥꯗ ꯃꯤꯒꯤ ꯑꯩꯕꯨ ꯀꯔꯦꯝꯅꯐꯝ ꯑꯣꯏꯗꯨꯅ ꯂꯩꯔꯤꯕ꯫ ꯂꯝꯕꯤ ꯆꯠꯄꯗ ꯃꯤꯅ ꯀꯔꯦꯝ ꯀꯊꯥꯏꯅꯔꯤꯕ, ꯃꯗꯨ ꯄꯨꯝꯅꯃꯛꯇꯣ ꯃꯇꯝꯅ ꯑꯑꯣꯟꯕ ꯑꯍꯣꯡꯕ ꯂꯣꯏꯅ ꯂꯥꯛꯀꯅꯤ꯫ ꯑꯗꯨꯒꯅꯦ, ꯄꯨꯝꯅꯃꯛꯁꯦ ꯀꯣꯛꯍꯟꯒꯦ ꯍꯥꯏꯕ ꯇꯥꯔꯒꯗꯤ, ꯃꯗꯨꯒꯤꯁꯨ ꯂꯝꯕꯤ ꯁꯣꯏꯗꯅ ꯂꯩꯒꯅꯤ꯫ ꯊꯕꯛ ꯈꯨꯗꯤꯡꯃꯛꯀꯤ ꯁꯣꯂꯨꯁꯟ ꯂꯣꯏꯅ ꯂꯩ ꯍꯥꯏꯕ ꯇꯥꯔꯦ꯫ ꯍꯣꯏ ꯃꯦꯗꯥꯝ, ꯊꯕꯛ ꯈꯨꯗꯤꯡꯃꯛꯀꯤ ꯁꯣꯂꯨꯁꯟꯕꯨꯗꯤ ꯂꯩ꯫ ꯁꯣꯂꯨꯁꯟ ꯑꯃ ꯄꯨꯔꯛꯅꯕ ꯍꯣꯠꯅꯕꯗ, ꯑꯗꯨꯒ ꯑꯀꯥꯏ ꯑꯇꯣꯏ ꯈꯔꯁꯨ ꯑꯗꯨꯝ ꯁꯣꯏꯗꯅ ꯌꯥꯎꯒꯅꯤ꯫ ꯑꯗꯨꯕꯨꯗꯤ ꯌꯥꯎꯕ ꯇꯥꯕꯅꯤ ꯀꯩꯅꯣ꯫ ꯊꯕꯛ ꯍꯥꯏꯁꯤꯗꯤ ꯑꯔꯥꯏꯕꯗꯤ ꯀꯩꯁꯨ ꯑꯣꯏꯔꯣꯏ꯫ ꯑꯗꯨꯒ ꯄꯨꯝꯅꯃꯛꯇꯣ ꯃꯥꯌꯣꯛꯅꯕ ꯇꯥꯔꯦꯗꯅ꯫ ꯄꯨꯟꯁꯤꯗ ꯃꯤ ꯑꯣꯏꯅ ꯄꯣꯛꯂꯕꯅꯤꯅ, ꯇꯣꯉꯥꯟ ꯇꯣꯉꯥꯟꯕ ꯊꯣꯛꯂꯛꯄ ꯊꯧꯗꯣꯛ ꯋꯥꯊꯣꯛꯁꯤꯡꯗꯤ ꯂꯣꯏꯅ ꯃꯥꯌꯣꯛꯅꯕ ꯇꯥꯕꯅꯤ꯫ ꯑꯆꯨꯝꯕꯅꯤ ꯃꯦꯗꯥꯝ꯫ ꯑꯗꯨꯅꯕꯨ ꯉꯁꯤ ꯐꯥꯎꯕ ꯑꯩꯁꯨ ꯍꯣꯠꯅꯖꯔꯤꯕꯅꯤ꯫ ꯑꯗꯨ ꯋꯥꯔꯧꯒꯗ꯭ꯔꯥ ꯈꯪꯗꯦ꯫ ꯑꯩꯁꯦ ꯌꯨꯝꯗ ꯑꯩꯁꯦ ꯆꯪꯖꯔꯨꯔꯦ꯫ ꯑꯦ, ꯀꯔꯤꯅꯣ ꯍꯥꯏꯁꯤꯕꯣ? ꯉꯁꯤꯒꯤ ꯅꯨꯡꯉꯥꯏꯕꯁꯤꯒꯤ ꯃꯔꯤ ꯂꯩꯅꯅ, ꯍꯣꯏ, ꯅꯨꯡꯉꯥꯏꯕꯁꯤꯒꯤ ꯃꯔꯤ ꯂꯩꯅꯅ ꯍꯥꯏꯒꯗ꯭ꯔꯥ? ꯑꯩꯗꯤ ꯉꯥꯏꯍꯥꯛꯇꯪ ꯁꯣꯝ ꯌꯥꯏꯐꯕ ꯎꯅꯒꯗ꯭ꯔꯅꯁꯨ ꯆꯪꯂꯨꯕꯅꯤ꯫ ꯌꯥꯏꯐꯕꯅ ꯍꯦꯛ ꯊꯣꯛꯈꯤꯕꯒꯁꯨ ꯇꯥꯔꯕ꯫ ꯑꯗꯨꯒ ꯑꯩ ꯃꯐꯝ ꯑꯗꯨꯗ ꯄꯥꯟꯊꯣꯏ ꯎꯅꯖꯔꯦ꯫ ꯑꯦ, ꯃꯥ ꯎꯅꯔꯗꯤ ꯃꯥꯅ ꯑꯃꯨꯛ ꯀꯔꯤ ꯀꯔꯤ? ꯃꯥꯗꯤ ꯌꯥꯝꯅ ꯆꯝꯖꯩ꯫ ꯃꯃꯤꯡꯒ ꯃꯁꯛꯀꯁꯨ ꯌꯥꯝ ꯆꯥꯟꯅꯩ꯫ ꯇꯧꯔꯤꯕ ꯊꯕꯛꯇꯨꯒꯁꯨ ꯑꯃꯨꯛꯀ ꯍꯦꯟꯅ ꯆꯥꯟꯅꯩ꯫ ꯈꯪꯗꯦ ꯃꯥꯒꯤ ꯃꯔꯥꯏꯕꯛꯇ ꯀꯔꯤ ꯇꯝꯂꯝꯒꯗꯣꯏꯅꯣ ꯍꯥꯏꯕꯗꯤ꯫ ꯌꯦꯡꯕꯗꯅꯦ, ꯅꯨꯄꯤ ꯑꯩꯅ ꯐꯥꯎꯕꯗ ꯃꯥꯒꯤ ꯃꯑꯣꯡ ꯃꯇꯧꯗꯣ꯫ ꯍꯣꯏ ꯃꯦꯗꯥꯝ, ꯃꯥꯒꯤ ꯃꯑꯣꯡꯗꯨ ꯑꯃꯔꯣꯝꯗꯁꯨ ꯅꯨꯡꯉꯥꯏꯇꯦ꯫ ꯑꯗꯨꯕꯨ ꯅꯝꯗꯨꯅ ꯅꯝꯖꯥꯅꯨꯝ ꯊꯦꯛꯅꯕꯒꯤ ꯋꯥꯐꯝꯗꯤ ꯀꯩꯁꯨ ꯂꯩꯇꯦ꯫ ꯃꯥ ꯃꯁꯥꯒꯤ ꯑꯅꯤꯡꯕ ꯄꯥꯝꯕ ꯍꯪꯂꯒ ꯊꯕꯛ ꯑꯁꯤ ꯂꯣꯏꯅ ꯄꯥꯡꯊꯣꯛꯈꯤꯕ ꯉꯥꯛꯇꯅꯤ꯫ ꯍꯣꯏ, ꯑꯗꯨꯒꯨꯝꯕ ꯐꯅꯌꯥꯝ ꯂꯩꯔꯝꯕꯗꯤ ꯌꯥꯏ꯫ ꯑꯗꯨꯕꯨ ꯑꯩꯅ ꯁꯨꯝ ꯈꯟꯖꯕꯒꯤ ꯋꯥꯅꯤ꯫ ꯃꯥꯒꯤ ꯃꯑꯣꯡꯗꯣ ꯌꯥꯝꯅ ꯆꯝꯈ꯭ꯔꯦ꯫ ꯑꯗꯨꯗꯒꯤ ꯍꯦꯟꯅ ꯆꯝꯕ ꯀꯔꯤꯃꯠꯇ ꯂꯩꯇꯦ꯫ ꯃꯥꯕꯨ ꯂꯨꯅ ꯆꯥꯟꯅ ꯊꯝꯕꯤꯌꯨꯀꯣ꯫ ꯃꯦꯗꯥꯝ, ꯃꯥꯗꯤ ꯃꯇꯝ ꯈꯔꯒꯤꯅꯤ꯫ ꯊꯥ ꯑꯃ ꯂꯩꯔꯕꯗꯤ ꯃꯍꯥꯛ ꯁꯣꯏꯗꯅ ꯃꯐꯝ ꯑꯁꯤ ꯊꯥꯗꯣꯛꯇꯨꯅ, ꯑꯁ, ꯌꯥꯝꯅ ꯅꯨꯡꯉꯥꯏꯇ꯭ꯔꯤꯁꯦ ꯑꯗꯨꯗꯅꯤ꯫ ꯀꯔꯤ ꯍꯥꯏꯗꯣꯏꯅꯣ ꯈꯪꯗꯦ꯫ ꯃꯥꯒꯤ ꯊꯃꯣꯏꯗ ꯀꯔꯤ ꯐꯥꯎꯒꯅꯤ? ꯃꯦꯗꯥꯝ, ꯃꯥꯒꯤ ꯆꯝꯖꯔꯕ ꯃꯑꯣꯡ ꯃꯇꯧꯗꯨꯗ ꯀꯔꯤꯁꯨ ꯈꯟꯗꯕꯁꯨ ꯃꯥꯜꯂꯤꯗ꯫ ꯑꯗꯨꯒ ꯑꯩꯒ ꯃꯥꯒꯁꯨ ꯀꯩꯁꯨ ꯑꯔꯨꯕꯁꯨ ꯂꯩꯇꯦꯗ꯫ ꯃꯗꯨꯃꯛꯅꯁꯨ ꯏꯔꯥꯏ ꯂꯥꯏꯅ ꯑꯗꯨꯝ ꯀꯥꯎꯈꯤꯕꯁꯨ ꯌꯥꯏꯗ꯫ ꯑꯗꯨꯕꯨ ꯑꯩꯗꯤ ꯊꯥꯖꯕꯗꯤ ꯉꯝꯗꯦ꯫ ꯍꯥꯏꯕꯒꯤ ꯋꯥꯅꯤ꯫ ꯅꯨꯄꯤꯒꯤ ꯊꯃꯣꯏꯗꯁꯨ ꯐꯣꯡꯗꯣꯛꯄꯗꯤ ꯉꯝꯗꯕ, ꯍꯥꯏꯗꯣꯛꯄꯗꯤ ꯌꯥꯗꯕ, ꯑꯗꯨꯒ ꯃꯤꯅ ꯈꯪꯈ꯭ꯔꯒꯗꯤ ꯃꯁꯥꯒꯤ ꯌꯥꯝꯅ ꯁꯣꯛꯀꯗꯕ, ꯍꯥꯏꯕꯗꯤ ꯃꯤꯅ ꯌꯥꯝꯅ ꯂꯥꯟꯅ ꯈꯟꯒꯗꯕ, ꯂꯥꯟꯅ ꯎꯒꯗꯕ ꯀꯌꯥꯁꯨ ꯂꯩꯕꯅꯤ꯫ ꯈꯟꯖꯕ, ꯐꯣꯡꯗꯣꯛꯄ ꯉꯝꯗꯕ, ꯑꯗꯨꯒ ꯀꯔꯤ ꯍꯥꯏꯒꯗꯕꯅꯣ ꯈꯪꯗꯦ꯫ ꯑꯗꯨꯒꯨꯝꯕ ꯋꯥꯐꯝ ꯀꯌꯥ꯫ ꯃꯦꯗꯥꯝ, ꯋꯥꯐꯝ ꯑꯁꯤ ꯇꯣꯛꯂꯁꯤ꯫ ꯑꯗꯨ ꯅꯠꯇꯕ ꯋꯥꯐꯝ, ꯀꯝꯄꯦꯅꯤꯁꯤꯒꯤ ꯑꯣꯏꯕ, ꯉꯁꯤ ꯒ꯭ꯔꯣꯠ ꯂꯥꯛꯑꯦꯅ ꯃꯦꯗꯥꯝꯅ ꯇꯧꯕꯤꯔꯤꯕ, ꯑꯩ ꯑꯍꯜ ꯂꯃꯟꯁꯤꯡ ꯃꯌꯥꯝꯁꯦ ꯉꯁꯤꯒꯤꯗꯤ ꯍꯣꯔꯦꯟ ꯉꯥꯏꯍꯥꯛ ꯂꯩꯔꯒ ꯈꯔ ꯊꯦꯡꯅ ꯁꯨꯍꯜꯂꯒꯦ꯫ ꯈꯔ ꯄꯤꯖ ꯄꯤꯊꯛꯁꯤ ꯇꯧꯔꯒ꯫ ꯑꯗꯨꯒ ꯌꯥꯏꯐꯕ, ꯊꯕꯛꯁꯤ ꯃꯥꯏ ꯄꯥꯛꯄ ꯍꯧꯔꯦ꯫ ꯅꯍꯥꯛꯅ ꯍꯞꯇꯥ ꯑꯃꯅꯤꯗ ꯆꯦꯟꯖꯦꯁ ꯑꯃ ꯂꯥꯛꯀꯅꯤ ꯍꯥꯏꯕꯗꯣ ꯌꯥꯝ ꯐꯖꯅ ꯂꯥꯛꯑꯦ꯫ Thank you so much, ꯌꯥꯏꯐꯕ꯫ ꯌꯥꯝꯅ ꯅꯨꯡꯉꯥꯏꯖꯔꯦ꯫ ꯑꯩꯅ ꯍꯦꯟꯅ ꯑꯄꯦꯟꯕ ꯄꯣꯛꯆꯔꯤꯕꯅꯤ, ꯃꯦꯗꯥꯝ꯫ ꯃꯇꯝ ꯑꯃꯗ ꯑꯩꯅ ꯍꯥꯏꯖꯈꯤꯕꯗ ꯃꯦꯗꯥꯝ ꯈꯣꯏꯅ ꯈꯔꯗꯤ ꯊꯥꯖꯕꯗꯤ ꯋꯥꯠꯈꯤꯕꯅꯤ꯫ ꯑꯗꯨꯕꯨ ꯑꯩ ꯍꯧꯖꯤꯛꯇꯤ ꯀꯔꯤꯁꯨ ꯈꯟꯕ ꯂꯩꯇ꯭ꯔꯦ꯫ ꯑꯩꯅ ꯍꯥꯏꯖꯕꯗꯨꯅꯤ, ꯑꯩꯗꯤ ꯊꯕꯛꯇ ꯃꯥꯏꯄꯨꯅꯕ, ꯊꯕꯛꯇ ꯃꯥꯏ ꯑꯣꯟꯁꯤꯟꯕ, ꯃꯗꯨꯗ ꯇꯣꯡꯕ ꯇꯣꯡꯗꯕꯒꯤ ꯋꯥꯐꯝ ꯂꯩꯖꯗꯦ꯫ ꯑꯩꯅ ꯇꯧꯔꯤꯕ ꯊꯕꯛꯇꯣ ꯃꯥꯏ ꯄꯥꯛꯄꯗꯨꯅꯤ꯫ ꯑꯗꯨꯗꯤ ꯌꯥꯏꯐꯕ, ꯅꯍꯥꯛꯅ ꯇꯧꯕ ꯊꯕꯛꯇ ꯃꯥꯏ ꯄꯥꯛꯄ ꯍꯥꯏꯕꯅꯤꯅ ꯊꯕꯛ ꯑꯗꯨꯗꯁꯨ ꯃꯥꯏ ꯄꯥꯛꯄ꯫ ꯃꯦꯗꯥꯝ, ꯀꯔꯝꯕ ꯊꯕꯛ? ꯀꯔꯤ ꯋꯥꯔꯤꯅꯣ ꯃꯈꯣꯏꯅ ꯁꯥꯟꯅꯔꯤꯕ ꯋꯥꯔꯤꯁꯤꯕꯣ? ꯃꯥꯕꯨ ꯀꯝꯄꯦꯅꯤꯁꯤꯗ ꯁꯨꯝ ꯂꯩꯔꯕꯗꯤ ꯑꯩ ꯃꯥꯡꯕ ꯅꯠꯇꯅ ꯀꯔꯤꯁꯨ ꯇꯣꯡꯖꯕꯗꯤ ꯑꯣꯏꯔꯔꯣꯏ꯫ ꯑꯩꯅ ꯑꯦꯁꯤꯁꯇꯦꯟ ꯃꯦꯅꯦꯖꯔ, ꯃꯥꯅ ꯃꯦꯅꯦꯖꯔ꯫ ꯃꯥꯕꯨ ꯃꯔꯥꯜ ꯑꯃ ꯅꯠꯇ꯭ꯔꯒ ꯑꯃ ꯄꯤꯁꯤꯜꯂꯒ ꯀꯝꯄꯦꯅꯤꯁꯤꯗꯒꯤ ꯇꯥꯟꯊꯣꯛꯅꯕ ꯍꯣꯠꯅꯕ, ꯃꯗꯨ ꯅꯠꯇ꯭ꯔꯕꯗꯤ ꯌꯥꯔꯣꯏ꯫ ꯃꯍꯥꯛ ꯂꯩꯔꯤꯕ ꯃꯈꯩ ꯃꯍꯥꯛꯅ ꯐꯝꯂꯤꯕ ꯆꯧꯀ꯭ꯔꯤꯁꯤꯗ ꯑꯩ ꯐꯝꯕ ꯐꯪꯂꯣꯏꯗꯧꯔꯤꯕ꯫ ꯃꯍꯥꯛꯅ ꯍꯦꯛ ꯍꯥꯏꯔꯒꯅ, ꯅꯣꯛꯁꯤꯟꯅꯔꯒꯅ, "ꯁꯥꯔ, ꯁꯥꯔ, ꯁꯥꯔ"꯫ ꯍꯦꯛ ꯂꯩꯊꯣꯛꯈ꯭ꯔꯒꯅ ꯃꯍꯥꯛꯀꯤ ꯑꯁꯣꯏꯕ ꯄꯨꯝꯅꯃꯛ ꯄꯨꯊꯣꯛꯂꯒ ꯅꯣꯡꯃꯗꯤ ꯁꯣꯏꯗꯅ ꯃꯥꯏꯊꯤꯕ ꯄꯤꯅꯕ ꯍꯣꯠꯅꯕ ꯇꯥꯕꯅꯤ꯫ ꯃꯥꯅ ꯍꯩꯔꯤꯕ ꯄꯨꯝꯅꯃꯛ, ꯈꯪꯂꯤꯕ ꯄꯨꯝꯅꯃꯛ ꯈꯪꯖꯤꯜꯂꯒ ꯅꯣꯡꯃ ꯅꯣꯡꯃꯒꯤ ꯇꯝꯁꯤꯜꯂꯒ ꯃꯥꯕꯨ ꯃꯐꯝ ꯑꯁꯤꯒꯤ ꯇꯥꯟꯊꯣꯛꯄ ꯁꯣꯏꯗ꯭ꯔꯕꯅꯤ꯫ ꯀꯅꯥꯅꯣ ꯂꯥꯛꯂꯤꯕꯁꯤꯅ? ꯏꯌꯥꯝꯕ, ꯃꯤ ꯑꯃꯗꯤ ꯂꯩ, ꯏꯌꯥꯝꯕ꯫ ꯍꯩ, ꯀꯅꯥꯅꯣ? ꯅꯨꯄꯤ ꯑꯃ꯫ ꯍꯣ, ꯌꯥꯔꯦ, ꯌꯥꯔꯦ꯫ ꯅꯈꯣꯏ ꯁꯣꯝꯗ ꯂꯩꯌꯨ꯫ ꯁꯣꯝꯗ ꯆꯪꯉꯣ ꯍꯥꯏꯌꯨ꯫ ꯑꯣꯚꯔ ꯀꯣꯠ, ꯃꯃꯥꯏꯒꯥꯏꯁꯦ ꯈꯨꯝꯖꯤꯟꯕ꯭ꯔꯥ ꯀꯔꯤꯅꯣ? ꯃꯥꯛꯁꯀꯥꯏꯁꯦ ꯎꯞꯄ꯭ꯔꯥ? ꯌꯥꯅꯤ, ꯌꯥꯅꯤ꯫ ꯑꯩꯅ ꯈꯪꯕ ꯃꯤ꯫ ꯆꯪꯍꯜꯂꯣ꯫ ꯐꯅꯤ꯫ ꯃꯦꯗꯥꯝ, ꯁꯣꯝ ꯅꯥꯀꯟꯗ ꯆꯪꯖꯕꯤꯔꯣ, ꯃꯦꯗꯥꯝ꯫ ꯁꯣꯝꯗ꯫ ꯅꯈꯣꯏ ꯊꯣꯛꯈ꯭ꯔꯣ꯫ ꯐꯅꯤ, ꯏꯌꯥꯝꯕ꯫ ꯗꯥ ꯊꯣꯃꯥꯁ, ꯊꯕꯛꯁꯦ ꯌꯥꯝ ꯂꯨꯔꯦ꯫ ꯑꯩꯁꯦ ꯗꯥ ꯊꯣꯃꯥꯁꯇ ꯊꯕꯛ ꯈꯔ ꯁꯤꯟꯅꯕꯁꯦ, ꯊꯕꯛꯁꯦ ꯗꯥ ꯊꯣꯃꯥꯁꯅ ꯑꯩꯅ ꯄꯥꯝꯕꯗꯨꯃꯛꯇꯤ ꯇꯧꯗ꯭ꯔꯦ꯫ ꯑꯩꯗꯤ ꯈꯣꯏꯗꯨꯝꯕ ꯂꯝꯕꯤꯗꯒꯤ ꯂꯧꯊꯣꯛꯈꯤꯕꯗꯅꯤ꯫ ꯑꯗꯨꯕꯨ ꯗꯥ ꯊꯣꯃꯥꯁꯅ ꯄꯥꯡꯊꯣꯛꯈꯤꯕ ꯊꯕꯛꯇꯨꯅ ꯃꯔꯝ ꯑꯣꯏꯔꯒ ꯑꯩꯉꯣꯟꯗ ꯃꯥꯅ ꯆꯤꯡꯅꯔꯦ꯫ ꯃꯥꯅ ꯁꯨꯝ ꯆꯤꯡꯅꯈ꯭ꯔꯕꯗꯤ, ꯑꯩꯒꯤ ꯃꯥꯌꯣꯛꯇ ꯂꯥꯛꯂꯕꯗꯤ, ꯗꯥ ꯊꯣꯃꯥꯁ, ꯊꯕꯛꯁꯦ ꯕꯦꯔꯥ ꯀꯥꯔꯅꯤ꯫ ꯌꯥꯔꯒꯗꯤ ꯗꯥ ꯊꯣꯃꯥꯁ, ꯃꯥꯕꯨ ꯈꯨꯠ ꯊꯥꯕ ꯅꯠꯇ꯭ꯔꯒ ꯃꯥꯒꯤ ꯃꯊꯛꯇ꯫ ꯍꯣ, ꯅꯪꯁꯨ ꯑꯩꯕꯨ ꯀꯤꯔꯕ꯭ꯔꯣ? ꯗꯥ ꯊꯣꯃꯥꯁ, ꯑꯗꯨꯒꯤ ꯅꯠꯇꯦ꯫ ꯊꯕꯛꯁꯤ ꯑꯩꯅ ꯏꯟꯁꯤꯜꯂꯒ ꯇꯧꯔꯤꯕ꯭ꯔꯥ, ꯑꯇꯣꯞꯄ ꯊꯥꯔꯠ ꯄꯥꯔꯇꯤ ꯑꯃ ꯁꯤꯖꯤꯟꯅꯔꯕ꯭ꯔꯥ ꯍꯥꯏꯗꯅ ꯃꯥꯅ ꯑꯩꯉꯣꯟꯗ ꯆꯤꯡꯅꯕ ꯂꯩꯔꯤ꯫ ꯑꯩꯉꯣꯟꯗ ꯀꯣꯜ ꯇꯠꯇꯅ ꯍꯪꯉꯤ꯫ ꯗꯥ ꯊꯣꯃꯥꯁ, ꯀꯔꯤꯒꯤꯅꯣ ꯃꯈꯣꯏ ꯑꯅꯤ ꯂꯣꯏꯁꯤꯟꯈ꯭ꯔꯤꯗꯨꯕꯣ? ꯂꯣꯏꯁꯤꯟꯗꯕ ꯌꯥꯗꯕꯅꯤ꯫ ꯂꯣꯏꯁꯤꯟꯗ꯭ꯔꯕꯗꯤ ꯃꯍꯥꯛꯀꯤ ꯑꯁꯥꯎꯕꯗꯣ ꯊꯣꯛꯂꯣꯏꯗꯧꯕ꯫ ꯋꯥꯍꯪ ꯄꯥꯎꯍꯪꯕꯗ ꯑꯩꯅ ꯃꯨꯟꯅ ꯈꯪꯉꯒ ꯍꯪꯉꯕꯅꯤ꯫ ꯄꯨꯂꯤꯁꯅ ꯐꯥꯔꯒ ꯊꯥꯗꯣꯔꯛꯈꯤꯕꯗꯨ ꯀꯔꯤꯒꯤꯅꯣ ꯍꯥꯏꯗꯣ ꯑꯩ ꯃꯨꯟꯅ ꯈꯪꯉꯤ꯫ ꯑꯗꯨꯅ ꯃꯈꯣꯏꯕꯨ ꯋꯥꯍꯪ ꯄꯥꯎꯍꯪ ꯃꯇꯝꯗ ꯊꯧꯗꯣꯛ ꯑꯗꯨ ꯆꯦꯟꯅꯩ ꯆꯦꯟꯅꯗꯦꯁꯦ ꯑꯩꯅ ꯏꯔꯥꯏ ꯂꯥꯏꯅ ꯈꯪꯉꯤ꯫ ꯑꯃꯗꯤ ꯑꯩꯅ ꯋꯥꯍꯪ ꯄꯥꯎꯍꯪꯗꯅ ꯑꯗꯨꯝ ꯃꯔꯥꯟ ꯈꯔꯒꯤ ꯃꯇꯨꯡ ꯏꯟꯅ ꯅꯣꯡꯃꯩꯅ ꯀꯥꯞꯄꯒ ꯑꯗꯨꯝ ꯍꯥꯠꯄꯅꯤ꯫ ꯑꯗꯨꯁꯨ ꯑꯩꯒꯤ ꯃꯤꯅꯅꯤ, ꯑꯩꯒꯤ ꯈꯨꯠꯅ ꯅꯠꯇꯦ꯫ ꯑꯗꯨꯒ ꯑꯃꯗꯨꯅ ꯐꯥꯕꯅꯤ꯫ ꯋꯥꯍꯪ ꯄꯥꯎꯍꯪ, ꯇꯞ ꯇꯥꯒꯤ ꯋꯥꯍꯪ ꯄꯥꯎꯍꯪꯕꯗꯨ ꯚꯤꯗꯤꯑꯣ ꯔꯦꯀꯣꯔꯠ, ꯑꯣꯗꯤꯑꯣ ꯔꯦꯀꯣꯔꯠ ꯄꯨꯝꯅꯃꯛ ꯂꯩ꯫ ꯏꯚꯤꯗꯦꯟꯁ ꯆꯞ ꯆꯥꯔꯦ꯫ ꯄꯨꯂꯤꯁꯅ ꯋꯥꯍꯪ ꯄꯥꯎꯍꯪ ꯃꯇꯝꯗ ꯃꯇꯧ ꯀꯔꯝꯅ ꯃꯈꯣꯏꯕꯨ ꯃꯔꯥꯜ ꯂꯩꯔꯦ ꯍꯥꯏꯅ ꯈꯪꯕ ꯀꯔꯤꯒꯤ ꯉꯝꯈꯤꯗꯕꯅꯣ? ꯇꯧꯕꯗꯤ ꯄꯨꯂꯤꯁꯅ ꯋꯥꯍꯪ ꯄꯥꯎꯍꯪꯕꯗꯗꯤ ꯃꯈꯣꯏꯕꯨ ꯐꯨ ꯆꯩꯔꯒ ꯋꯥꯍꯪ ꯄꯥꯎꯍꯪꯕꯈꯛ ꯑꯣꯏꯔꯝꯕꯁꯨ ꯌꯥꯏ꯫ ꯑꯩꯗꯤ ꯑꯃꯗꯣ ꯃꯌꯨꯝꯗ ꯀꯥꯞꯄꯗꯣ ꯃꯥ ꯈꯪꯂꯤꯕꯅꯤ, ꯃꯗꯨꯒꯤ ꯄꯥꯎ ꯇꯥꯔꯤꯕꯅꯤ꯫ ꯑꯃꯗꯨꯁꯨ ꯐꯨꯔ ꯐꯨꯔꯒ ꯋꯥꯍꯪ ꯍꯪꯕꯗ ꯅꯠꯇꯅ ꯍꯥꯠꯀꯅꯤ ꯍꯥꯏꯕꯗꯨ ꯆꯞ ꯆꯥꯕ ꯈꯪꯍꯟꯈꯤꯕꯅꯤ꯫ ꯕꯣꯔꯥ ꯃꯅꯨꯡꯗ ꯍꯥꯞꯂꯒ ꯃꯀꯣꯛ ꯊꯨꯒꯥꯏꯔꯒ ꯇꯨꯔꯦꯟꯗ ꯊꯥꯗꯈꯤꯕꯅꯤ꯫ ꯄꯥꯟꯊꯣꯏꯒꯤ ꯃꯄꯥꯅꯨꯄꯥꯗ ꯑꯦꯇꯦꯛ ꯇꯧꯈꯤꯕꯗꯨ ꯃꯈꯣꯏꯅꯅꯤ ꯍꯥꯏꯕꯗꯨ ꯃꯁꯥꯅ ꯌꯥꯈꯤꯕꯅꯤ꯫ ꯋꯥꯐꯝ ꯑꯗꯨꯕꯨ? ꯃꯥꯅꯤ, ꯋꯥꯐꯝ ꯑꯁꯤꯗꯤ ꯑꯁꯦꯡꯕ ꯋꯥꯐꯝꯅꯤ꯫ ꯑꯗꯨꯗꯤ ꯄꯨꯝꯅꯃꯛꯁꯤ ꯇꯥ ꯈꯣꯏꯗꯨꯝꯅ? ꯃꯥꯅꯤ, ꯈꯣꯏꯗꯨꯝꯒꯤ ꯄ꯭ꯂꯥꯟꯅꯤ꯫ ꯑꯗꯨꯕꯨ ꯈꯣꯏꯗꯨꯝ ꯌꯥꯎꯏ ꯑꯃꯁꯨꯡ ꯌꯥꯎꯗꯦ ꯍꯥꯏꯕꯁꯤ ꯃꯈꯣꯏꯅ ꯅꯤꯡꯊꯤ ꯅꯨꯡꯉꯥꯏꯅ ꯍꯥꯏꯅꯤꯡꯗ꯭ꯔꯕꯁꯨ ꯃꯆꯤꯟꯗꯗꯤ ꯍꯥꯏꯔꯕꯅꯤ꯫ ꯄꯨꯂꯤꯁꯅ ꯄꯨꯊꯣꯛꯄ ꯉꯝꯗ꯭ꯔꯕꯁꯨ ꯑꯁꯦꯡꯕꯗꯨꯗꯤ ꯈꯪꯂꯒ ꯂꯩꯔꯕꯅꯤ꯫ ꯑꯗꯨꯗꯤ ꯑꯩꯒꯤ ꯆꯞ ꯆꯥꯕ ꯏꯚꯤꯗꯦꯟꯁ? ꯌꯦꯁ, ꯅꯪꯒꯤ ꯏꯚꯤꯗꯦꯟꯁ ꯑꯣꯏꯕꯁꯨ ꯀꯥꯟꯅꯒꯅꯤ꯫ ꯑꯗꯨꯗꯤ ꯑꯩꯉꯣꯟꯗꯁꯨ? ꯑꯩ ꯁꯣꯏꯗꯅ ꯄꯤꯒꯅꯤ꯫ ꯅꯪꯉꯣꯟꯗ ꯃꯥꯅ ꯀꯔꯤꯒꯨꯝꯕ ꯈꯨꯗꯣꯡꯊꯤꯕ, ꯅꯪꯉꯣꯟꯗ ꯀꯤꯍꯜꯂꯛꯄ, ꯑꯗꯨꯒ ꯂꯃꯟ ꯈꯨꯝꯒꯦ ꯍꯥꯏꯅ ꯍꯦꯛ ꯈꯜꯂꯛꯄ ꯃꯇꯝꯗ, ꯄꯨꯝꯅꯃꯛꯁꯦ ꯅꯪꯅ ꯃꯟꯇ꯭ꯔ ꯑꯣꯏꯅ ꯁꯤꯖꯤꯟꯅꯒꯗꯕꯅꯤ꯫ ꯃꯉꯣꯟꯗ ꯕ꯭ꯂꯦꯛꯃꯦꯜ ꯇꯧꯕ ꯌꯥꯒꯗꯧꯔꯤꯕꯅꯤ꯫ ꯑꯗꯨꯕꯨ ꯅꯪ ꯆꯦꯛꯁꯤꯟꯒꯗꯕꯅꯤ꯫ ꯅꯪꯅ ꯃꯤ ꯑꯃꯕꯨ ꯕ꯭ꯂꯦꯛꯃꯦꯜ ꯇꯧꯕ ꯍꯥꯏꯕꯁꯤ ꯅꯪꯅꯅꯤ ꯈꯪꯈ꯭ꯔꯕꯗꯤ, ꯅꯪꯅ ꯆꯦꯛꯁꯤꯟꯗ꯭ꯔꯕꯗꯤ ꯅꯪꯉꯣꯟꯗ ꯑꯦꯇꯦꯛ ꯇꯧꯔꯛꯄꯁꯨ ꯌꯥꯏ꯫ ꯃꯉꯣꯟꯗ ꯈꯨꯗꯣꯡ ꯊꯤꯒꯅꯤ ꯈꯪꯂꯕꯗꯤ ꯅꯪꯕꯨꯁꯨ ꯃꯥꯒꯤ ꯂꯝꯕꯤꯗꯒꯤ ꯂꯧꯊꯣꯛꯍꯟꯒꯦ ꯍꯥꯏꯕ ꯌꯥꯔꯛꯄ ꯌꯥꯏ꯫ ꯑꯗꯨꯕꯨ ꯅꯪꯅꯁꯨ ꯃꯥꯕꯨ ꯅꯪꯒꯤ ꯂꯝꯕꯤꯗꯒꯤ ꯂꯧꯊꯣꯛꯄ ꯄꯥꯝꯃꯤ꯫ ꯑꯗꯨꯒ ꯅꯪꯅ ꯆꯦꯛꯁꯤꯟꯗꯕꯗꯤ ꯌꯥꯔꯣꯏ꯫ ꯐꯔꯦ, ꯗꯥ ꯇꯣꯃꯥꯁ, ꯑꯗꯨꯗꯤ ꯑꯩꯁꯨ ꯆꯠꯅꯕ ꯇꯧꯔꯒꯦ꯫ ꯗꯥ ꯇꯣꯃꯥꯁ, ꯅꯆꯜꯕꯨ ꯅꯨꯡꯁꯤꯕꯤꯌꯨ꯫ ꯑꯩꯅ ꯍꯣꯠꯅꯔꯤꯕ ꯄꯨꯝꯅꯃꯛꯁꯦ ꯃꯤꯒꯤ ꯃꯥꯡꯅꯕ ꯅꯠꯇꯦ, ꯑꯩꯒꯤ ꯅꯨꯡꯁꯤꯕ ꯐꯪꯅꯕ ꯍꯣꯠꯅꯕꯅꯤ꯫ ꯑꯩꯅ ꯌꯣꯛꯆꯗꯨꯅ, ꯑꯩꯅ ꯁꯦꯟꯅꯖꯗꯨꯅ, ꯑꯩꯅ ꯂꯥꯠꯆꯗꯨꯅ, ꯑꯩꯒꯤ ꯊꯃꯣꯏꯅꯨꯡꯗ ꯂꯩꯔꯛꯂꯤꯕ ꯑꯩꯒꯤ ꯅꯨꯡꯁꯤꯕꯕꯨ ꯀꯅꯥꯒꯨꯝꯕ ꯑꯃꯠꯇꯅ ꯑꯩꯉꯣꯟꯗꯒꯤ ꯃꯨꯟꯗꯨꯅ ꯄꯨꯕ ꯅꯆꯜ ꯑꯩꯅ ꯄꯥꯝꯖꯗꯦ꯫ ꯑꯩꯒꯤ ꯅꯨꯡꯁꯤꯕꯕꯨ ꯊꯨꯡꯅꯕ ꯍꯣꯠꯅꯕꯗ ꯃꯇꯦꯡ ꯄꯥꯡꯕꯤꯌꯨ꯫ ꯑꯣꯏ, ꯈꯣꯏꯗꯣ꯫ ꯄꯥꯕꯨꯡꯗꯣ, ꯀꯔꯤ ꯂꯩꯔꯦ, ꯄꯥꯕꯨꯡ? ꯆꯦ ꯆꯥꯡꯗꯣ ꯀꯃꯥꯏꯅ ꯇꯧꯔꯕꯅꯣ? ꯆꯦ ꯆꯥꯡꯗꯤ ꯀꯣꯔꯠꯀꯤꯗꯤ ꯑꯌꯥꯝꯕ ꯂꯣꯏ ꯂꯩꯔꯦ꯫ ꯄꯨꯝꯅꯃꯛ ꯎꯀꯤꯜ ꯉꯥꯏꯍꯥꯛ ꯂꯩꯔꯗꯤ ꯁꯣꯏꯗꯅ ꯌꯧꯁꯤꯜꯂꯛꯅꯤ꯫ ꯀꯣꯔꯠꯇ ꯅꯍꯥꯟ ꯃꯈꯩꯗꯤ ꯑꯗꯨꯝ ꯄꯟꯗꯅ ꯑꯗꯨꯝ ꯃꯈꯣꯏꯅ ꯃꯁꯤꯗꯩꯗ ꯑꯩꯈꯣꯏ ꯌꯥꯎꯕ ꯌꯥꯎꯗꯕ ꯑꯗꯨꯝ ꯎꯀꯤꯜ ꯃꯁꯦꯟ ꯊꯦꯡꯅꯗꯅ ꯑꯗꯨꯝ ꯂꯩꯔꯦ꯫ ꯁꯤꯗꯒꯤꯗꯤ ꯀꯦꯁꯁꯤ ꯃꯊꯪ ꯃꯊꯪ ꯍꯤꯌꯥꯔꯤꯡ ꯆꯠꯊꯔꯛꯑꯅꯤꯗꯣ꯫ ꯅꯨꯡꯉꯥꯏꯔꯅꯤ꯫ ꯂꯧ ꯂꯩꯔꯤꯕꯁꯤꯡ ꯑꯗꯨꯁꯨ ꯇꯪꯈꯥꯏ, ꯌꯨꯝꯒꯤꯁꯨ ꯇꯪꯈꯥꯏ, ꯄꯨꯝꯅꯃꯛ ꯂꯩꯔꯤꯕꯁꯤꯡ ꯑꯁꯤ ꯇꯪꯈꯥꯏ, ꯇꯪꯈꯥꯏ꯫ ꯏꯆꯥ ꯑꯅꯤꯁꯨ ꯁꯤꯗꯒꯤꯗꯤ ꯃꯈꯣꯏꯅ ꯄꯥꯝꯃꯁꯨ ꯅꯤꯡꯕ ꯁꯣꯏꯗꯅ ꯊꯨꯡꯖꯔꯅꯤ ꯈꯜꯂꯤ꯫ ꯄꯥꯎꯗꯣꯟ, ꯀꯔꯤꯝꯇ ꯋꯥꯕꯤꯔꯣꯅꯨ꯫ ꯑꯩꯈꯣꯏꯅ ꯃꯣꯏꯗꯒꯤ ꯁꯦꯠꯂꯒ ꯃꯨꯜꯂꯒ ꯂꯧꯒꯦ ꯍꯥꯏꯕꯁꯨ ꯅꯠꯇꯦ꯫ ꯀꯣꯔꯠꯅ ꯑꯗꯨꯝ ꯔꯥꯏ ꯇꯥꯖꯒꯗꯕ ꯋꯥꯅꯤ꯫ ꯀꯣꯔꯠꯅ ꯔꯥꯏ ꯇꯥꯔꯒꯗꯤ ꯑꯗꯨꯝ ꯃꯣꯏꯅ ꯀꯩꯁꯨ ꯍꯥꯏꯕ ꯉꯝꯒꯗꯕ ꯅꯠꯇꯦ꯫ ꯑꯁ, ꯄꯥꯕꯨꯡ, ꯀꯣꯔꯠꯀꯤ ꯑꯗꯨꯒꯤ ꯑꯗꯥꯒꯤ ꯇꯧꯕꯁꯤ ꯌꯥꯝ ꯇꯜꯂꯦꯗ ꯑꯩ꯫ ꯄꯥꯕꯨꯡ ꯌꯥꯔꯒꯗꯤ ꯍꯤꯡꯒꯣꯜ ꯂꯩꯕ ꯄꯣꯠ ꯆꯩ ꯂꯩꯁꯤꯡ ꯂꯣꯏ ꯌꯣꯟꯊꯣꯛꯑꯒ ꯑꯥꯗ ꯅꯨꯡꯉꯥꯏꯅ ꯂꯩꯒꯥꯏꯔ ꯐꯝꯃꯤ꯫ ꯑꯁ, ꯁꯤ ꯀꯩ ꯀꯥꯟꯗꯅꯣ ꯃꯅꯤꯄꯨꯔꯁꯤ ꯀꯥꯏꯅꯣ ꯁꯦ? ꯃꯤ ꯍꯥꯠꯅꯔꯦꯒ ꯈꯣꯠꯅꯔꯦ, ꯀꯔꯤ ꯄꯨꯔꯥ ꯁ꯭ꯇꯥꯏꯜ ꯑꯃꯅ ꯀꯥꯟꯗ ꯋꯥꯅꯤꯗ꯫ ꯃꯄꯥꯟꯗ ꯆꯠꯈ꯭ꯔꯒ ꯅꯨꯡꯉꯥꯏꯅ ꯂꯩ ꯌꯥꯕꯗꯣ ꯄꯥꯕꯨꯡ, ꯀꯔꯤꯅꯣ ꯈꯪꯗꯦ꯫ ꯑꯩ ꯃꯥꯏꯀꯦꯜ, ꯑꯩ ꯉꯥꯡꯉꯤ ꯃꯨꯟ ꯇꯥꯎꯅꯦ꯫ ꯅꯣꯏꯒꯤꯗꯃꯛꯇꯅꯤꯅꯦ ꯑꯩꯅ ꯁꯤꯜꯂꯤꯕꯁꯦ꯫ ꯑꯩ ꯉꯁꯤ ꯐꯥꯎꯕꯗ ꯄꯀꯥ ꯁꯅꯥꯅ ꯍꯣꯠꯅꯔꯤꯕꯁꯤ ꯀꯔꯤꯒꯤꯅꯣ? ꯑꯩ ꯏꯌꯥꯝꯕ ꯑꯃꯗꯤ ꯑꯩꯒꯤ ꯐꯪꯐꯝ ꯊꯣꯛꯄ ꯄꯨꯝꯅꯃꯛꯁꯤꯡ ꯑꯗꯣ ꯂꯣꯏꯅ ꯂꯦꯡꯗꯨꯅ ꯂꯩ꯫ ꯑꯗꯨꯕꯨ ꯃꯈꯣꯏꯅ, ꯃꯔꯨ ꯑꯣꯏꯅ ꯏꯇꯦꯝꯁꯤ ꯂꯩꯕꯥꯛꯂꯩꯅ ꯄꯨꯝꯅꯃꯛ ꯁꯤꯜꯂꯤꯕꯅꯤ꯫ ꯃꯥꯒꯤ ꯃꯆꯥ ꯅꯨꯄꯥ ꯑꯍꯨꯝ, ꯅꯤꯉꯣꯜ ꯑꯅꯤ, ꯃꯈꯣꯏ ꯃꯉꯥꯒꯤ ꯌꯦꯟꯕꯗ ꯊꯨꯡꯅꯔꯣꯏ ꯍꯥꯏꯗꯅ ꯍꯣꯠꯅꯔꯤ꯫ ꯑꯩꯒꯤꯅꯤ ꯏꯆꯥ ꯑꯅꯤ ꯈꯛꯇꯪ, ꯃꯥꯏꯀꯦꯜ ꯑꯗꯨꯒ ꯖꯦꯀꯦꯟꯒ ꯅꯈꯣꯏ ꯑꯅꯤ ꯈꯛꯇꯅꯤ꯫ ꯑꯩꯅ ꯀꯔꯤ ꯄꯨꯔꯨꯅꯤ? ꯄꯨꯝꯅꯃꯛꯁꯤꯡꯗꯨ ꯍꯧꯖꯤꯛ ꯀꯣꯔꯠꯇ ꯃꯊꯪ ꯃꯊꯪ ꯊꯦꯡꯅꯔꯛꯀꯗꯕꯅꯤ꯫ ꯌꯦꯡꯅꯕ ꯇꯥꯔꯦꯗꯅ꯫ ꯍꯧꯖꯤꯛꯇꯤ ꯃꯈꯣꯏꯗꯁꯨ ꯀꯣꯄꯤ ꯑꯃ ꯁꯣꯏꯗꯅ ꯌꯧꯔꯝꯂꯒꯅꯤ꯫ ꯑꯗꯨ ꯑꯣꯏꯕ ꯇꯥꯔꯕꯗꯤ ꯀꯣꯔꯠꯇ ꯊꯦꯡꯅꯔꯛꯄ ꯃꯇꯝꯗ, ꯄꯥꯎꯗꯣꯟ, ꯀꯩꯁꯨ ꯑꯗꯒꯤꯗꯤ ꯀꯤꯅꯤꯡꯉꯥꯏ ꯂꯩꯇ꯭ꯔꯦꯗ꯫ ꯄꯨꯝꯅꯃꯛꯇꯨ ꯌꯦꯜꯂꯛꯄ ꯌꯥꯎꯔꯕꯁꯨ ꯊꯦꯡꯅꯕ ꯇꯥꯕꯅꯤ꯫ ꯀꯔꯤ ꯇꯧꯗꯣꯏꯅꯣ? ꯃꯈꯣꯏꯒꯤ ꯃꯆꯥ ꯂꯩꯔꯤꯕꯁꯤꯡ ꯑꯁꯤꯒ, ꯅꯆꯥ ꯈꯣꯏꯗꯨꯝ ꯂꯩꯖꯔꯤꯀꯣ꯫ ꯄꯨꯝꯅꯃꯛ ꯑꯗꯨꯝ ꯍꯣꯠꯅꯒꯗꯧꯔꯤ꯫ ꯑꯗꯨꯕꯨꯗꯤ ꯑꯩ ꯈꯪꯉꯤꯗ꯫ ꯑꯗꯨꯕꯨ ꯀꯔꯤꯅꯣ, ꯃꯈꯣꯏꯒꯤ ꯑꯁꯣꯝꯗ ꯊꯥ 3ꯒꯤ ꯂꯨꯍꯣꯡꯕꯅꯦꯅ ꯇꯧꯔꯤꯗꯣ ꯊꯥ 1ꯃꯨꯛꯇ ꯉꯥꯏꯁꯜꯂ ꯃꯥꯜꯂꯦꯅꯦ꯫ ꯏꯃꯨꯡ ꯃꯅꯨꯡꯁꯤꯗꯅ ꯂꯥꯎꯅꯔꯤꯕ, ꯈꯣꯡꯅꯔꯤꯕ, ꯇꯥꯅꯤꯡꯗꯕꯅ ꯁꯩꯇ ꯑꯣꯏꯕ ꯃꯐꯝ ꯑꯁꯤꯗ ꯉꯥꯡꯅꯔꯤꯕ, ꯁꯛꯅꯔꯤꯕꯁꯤꯡ ꯑꯁꯤ, ꯂꯝꯗꯨꯕꯨ ꯑꯩꯈꯣꯏꯒꯤ ꯁꯔꯨꯛ ꯐꯪꯂꯕꯗꯤ ꯇꯪꯈꯥꯏ ꯇꯪꯈꯥꯏ ꯌꯦꯟꯅꯔꯦ ꯍꯥꯏꯔꯦꯔꯒ ꯁꯦꯠꯇꯅ ꯂꯧꯔꯒ ꯃꯐꯝ ꯑꯁꯤ ꯊꯥꯗꯣꯛꯂꯝꯂꯒ ꯆꯠꯈ꯭ꯔꯕꯁꯨ ꯌꯥꯔꯦ꯫ ꯑꯩ, ꯑꯣꯀꯦ꯫ ꯎꯀꯤꯜꯗꯨꯒꯤ ꯄꯤꯐꯝ ꯊꯣꯛꯄ, ꯇꯧꯐꯝ ꯊꯣꯛꯄ ꯐꯤꯁꯤꯡ ꯑꯗꯣ ꯃꯨꯟꯅ ꯑꯩꯉꯣꯟꯗ ꯑꯗꯨꯝ ꯍꯥꯏꯔꯛꯀꯗꯕꯅꯤꯀꯣ꯫ ꯑꯩ ꯋꯥꯔꯧꯍꯟꯕ ꯌꯥꯗꯦ꯫ ꯑꯩꯅ ꯅꯦꯛꯂꯤꯕ ꯎꯀꯤꯜꯗꯣ ꯐꯥꯔꯁ ꯀ꯭ꯂꯥꯁꯅꯤ, ꯈꯪꯂꯕ꯭ꯔꯥ? ꯄꯥꯡꯊꯣꯟ, ꯄꯨꯝꯅꯃꯛ ꯂꯣꯏꯅ ꯈꯪꯖꯔꯦ꯫ ꯅꯆꯥ ꯈꯣꯏꯗꯨꯝꯅ ꯄꯨꯝꯅꯃꯛ ꯂꯣꯏꯅ ꯁꯤꯟꯖꯔꯤꯗ꯫ ꯀꯔꯤꯁꯨ ꯋꯥꯕꯤꯔꯨꯅꯨ꯫ ꯃꯈꯣꯏ ꯑꯍꯨꯝ ꯀꯔꯤꯕꯨ ꯇꯧꯖꯔꯨꯒꯗꯣꯏꯅꯣꯗ, ꯅꯆꯥ ꯈꯣꯏꯗꯨꯝ ꯂꯩꯔꯤꯉꯩꯗ꯫ ꯂꯥꯛꯑꯣ, ꯆꯪꯁꯤ ꯂꯥꯛꯑꯣ꯫ ꯑꯁ, ꯁꯥꯔ, ꯌꯥꯔꯗꯤ ꯑꯗꯨꯝ ꯍꯣꯁꯄꯤꯇꯥꯜꯗꯒꯤ ꯐꯠ ꯁꯠꯇꯣꯛꯑꯒ ꯁ꯭ꯋꯥꯏꯗ ꯆꯦꯜꯍꯜꯂꯒ ꯊꯣꯛ ꯀꯥꯞꯊꯣꯛꯑꯒ ꯂꯣꯏꯕ ꯌꯥꯕꯖꯥꯠꯅꯤꯗ, ꯁꯥꯔ꯫ ꯒꯥꯡꯃꯩ꯫ ꯁꯥꯔ, ꯋꯥꯔꯤꯒꯤ ꯋꯥꯅꯤꯗ, ꯁꯥꯔ꯫ ꯀꯗꯥꯏꯗꯒꯤ ꯍꯥꯠꯄꯕꯨꯗꯤ ꯌꯥꯔꯨꯅꯦ, ꯁꯥꯔ꯫ ꯑꯗꯨꯒ ꯀꯔꯤꯒꯤꯅꯣ ꯅꯪꯅ ꯍꯥꯏꯗꯨꯕꯣ? ꯁꯥꯔ, ꯁꯨꯝ ꯃꯤꯅꯝ ꯊꯧꯅꯝꯕꯒꯨꯝꯕ ꯀꯔꯤ ꯀꯔꯤ ꯁꯨꯝ ꯇꯧꯕ ꯃꯥꯟꯕ ꯈꯔ ꯂꯩꯕꯁꯤꯗ, ꯁꯥꯔ꯫ ꯁꯥꯔ, ꯁꯤꯗ ꯂꯩꯔꯦ ꯀꯥꯗꯣ, ꯁꯥꯔ꯫ ꯒꯨꯗ ꯑꯥꯐꯇꯔꯅꯨꯟ, ꯁꯥꯔ꯫ ꯑꯣ, ꯑꯩꯈꯣꯏ ꯆꯪꯒꯦꯀꯣ꯫ ꯐꯅꯤ, ꯁꯥꯔ꯫ ꯁꯥꯔ, ꯁꯥꯔ, ꯑꯩꯈꯣꯏ ꯃꯌꯥꯝ, ꯁꯥꯔ, ꯂꯥꯛꯄꯤꯔꯤꯁꯤꯕ, ꯁꯥꯔ? ꯑꯅꯥꯕ ꯍꯪꯕ ꯂꯥꯛꯄꯅꯤ, ꯀꯩꯒꯤꯅꯣ? ꯑꯩꯈꯣꯏ ꯎꯕꯗ ꯀꯤꯔꯤꯗꯨ ꯀꯔꯤꯒꯤꯅꯣ? ꯁꯥꯔ, ꯑꯩꯒꯤ ꯄꯨꯟꯁꯤꯗꯗꯤ ꯀꯟꯕꯤꯌꯨ, ꯁꯥꯔ꯫ ꯑꯩ, ꯁꯥꯔ꯫ ꯑꯗꯨꯗꯤ ꯑꯁꯦꯡꯕꯁꯤꯡꯗꯨ ꯈꯔ ꯍꯥꯏꯕꯅ ꯐꯠꯇ꯭ꯔꯣ? ꯑꯁꯦꯡꯕꯁꯨ ꯍꯥꯏꯗꯦ, ꯄꯨꯟꯁꯤ ꯀꯜꯂꯨ ꯁꯨꯝ ꯍꯥꯏꯕꯗꯨꯅ ꯌꯥꯒꯗ꯭ꯔꯣ? ꯁꯥꯔ, ꯑꯩ ꯃꯈꯣꯏꯒꯤ ꯂꯩꯐꯝ ꯑꯗꯨꯒ ꯑꯦꯗ꯭ꯔꯦꯁ ꯂꯣꯏꯅꯃꯛ꯫ ꯍꯣꯏ, ꯂꯣꯏꯅ ꯄꯤꯔꯦ꯫ ꯑꯗꯨꯕꯨ ꯑꯩꯈꯣꯏ ꯆꯪꯗ꯭ꯔꯤ꯫ ꯀꯔꯤꯒꯤꯅꯣ ꯈꯪꯕ꯭ꯔꯥ? ꯁꯥꯔ꯫ ꯃꯈꯣꯏ ꯂꯣꯏꯅ ꯂꯣꯠꯈ꯭ꯔꯦ꯫ ꯁꯥꯔ, ꯂꯣꯠꯈꯤꯕꯗꯨꯗꯤ ꯑꯩꯗꯤ ꯈꯪꯗꯦ, ꯁꯥꯔ꯫ ꯑꯩꯅ ꯍꯥꯏꯖꯕꯁꯨ ꯅꯠꯇꯦ ꯑꯗꯨꯗꯤ, ꯁꯥꯔ꯫ ꯊꯕꯛ ꯑꯁꯤꯗ ꯀꯅꯥ ꯀꯅꯥ ꯌꯥꯎꯏ ꯌꯥꯎꯗꯦ ꯍꯥꯏꯕꯗꯣ ꯅꯪꯅ ꯑꯁꯦꯡꯕꯗꯣ ꯑꯩꯈꯣꯏꯗ ꯐꯖꯅ ꯍꯥꯏꯌꯨ꯫ ꯃꯗꯨꯅ ꯅꯪꯒꯤ ꯈ꯭ꯋꯥꯏꯗꯒꯤ ꯑꯐꯕ ꯑꯣꯏꯒꯅꯤ꯫ ꯑꯗꯨꯒ ꯋꯥꯐꯝ ꯑꯃꯅ, ꯁꯥꯔ꯫ ꯖꯗꯨ ꯑꯃꯗꯤ ꯊꯝꯕꯧ, ꯃꯈꯣꯏ ꯑꯅꯤꯁꯤ ꯄꯥꯟꯊꯣꯏꯒꯤ ꯃꯧꯄꯥ ꯅꯨꯄꯥꯒꯤ ꯃꯈꯧꯔꯤ ꯃꯦꯈꯥꯏꯕꯒ꯫ ꯁꯥꯔ, ꯃꯗꯨꯒꯤ ꯃꯇꯥꯡꯗ, ꯁꯥꯔ, ꯑꯩꯗꯤ ꯇꯁꯦꯡꯅ ꯑꯩ ꯈꯪꯖꯗꯦ, ꯁꯥꯔ꯫ ꯋꯥꯐꯝ ꯑꯁꯤ ꯅꯪ ꯁꯦꯡꯉꯦ? ꯁꯥꯔ, ꯑꯁꯦꯡꯕꯅꯤ, ꯁꯥꯔ꯫ ꯐꯔꯦ, ꯑꯗꯨꯗꯤ ꯃꯐꯝ ꯑꯁꯤꯗꯒꯤ ꯄꯨꯈ꯭ꯔꯒ ꯅꯨꯃꯤꯠ 11ꯅꯤꯒꯤ ꯔꯤꯃꯥꯟ ꯑꯃ ꯀꯣꯔꯠꯇꯒꯤ ꯂꯧꯅꯅꯕ ꯍꯣꯠꯅꯔꯤ꯫ ꯔꯤꯃꯥꯟꯁꯤꯒꯤ ꯃꯇꯨꯡꯗ ꯅꯍꯥꯛ ꯑꯃꯨꯛ ꯍꯟꯅ ꯇꯥꯏꯕꯪꯄꯥꯟꯁꯤꯗ ꯂꯩꯇꯕꯁꯨ ꯌꯥꯏ꯫ ꯁꯥꯔ, ꯍꯥꯏꯕꯤꯔꯤꯗꯨꯕꯨ ꯀꯔꯤꯅꯣ, ꯁꯥꯔ? ꯑꯩꯅ ꯌꯥꯎꯗꯕ ꯊꯕꯛ ꯑꯃꯗ ꯑꯩꯅ ꯌꯥꯎꯏ ꯍꯥꯏꯗꯨꯅ ꯍꯥꯏꯖꯧ ꯍꯥꯏꯔꯤꯕ꯭ꯔꯣ, ꯁꯥꯔ? ꯑꯩ ꯋꯥꯐꯝ ꯑꯁꯤ꯫ ꯐꯔꯦꯅꯦ, ꯌꯥꯎꯗ꯭ꯔꯕꯗꯤ ꯑꯌꯥꯎꯕ ꯊꯤꯕ ꯇꯥꯔꯦꯗꯅ꯫ ꯌꯥꯎꯗꯕ ꯅꯪꯗꯤ ꯁꯤꯗꯩꯗ ꯀꯌꯥꯝ ꯀꯨꯏꯅ ꯂꯩꯔꯨꯅꯤꯒꯦ? ꯁꯥꯔ, ꯑꯩ ꯌꯥꯎꯗꯕꯅꯦ, ꯁꯥꯔ꯫ ꯑꯩꯈꯣꯏ ꯃꯄꯥꯟꯗ ꯂꯩꯒꯦ꯫ ꯁꯥꯔ, ꯑꯩꯈꯣꯏ ꯌꯥꯎꯗꯕꯅꯦ, ꯁꯥꯔ꯫ ꯑꯩꯈꯣꯏ ꯇꯁꯦꯡꯅ ꯌꯥꯎꯖꯗꯕꯅꯦ, ꯁꯥꯔ꯫ ꯁꯥꯔ, ꯑꯩꯈꯣꯏ ꯌꯥꯎꯗꯕꯅꯤ, ꯑꯩꯈꯣꯏ ꯌꯥꯎꯗꯕꯅꯤ ꯍꯥꯏꯔꯤꯁꯤꯕꯨ, ꯁꯥꯔ, ꯃꯥꯒꯤꯁꯤꯕꯨ ꯀꯅꯥ ꯀꯅꯥꯅꯣ ꯑꯩꯈꯣꯏ ꯍꯥꯏꯔꯤꯁꯤꯕꯨ, ꯁꯥꯔ? ꯊꯤꯕ ꯐꯪꯗ꯭ꯔꯤꯕ ꯑꯍꯨꯝ, ꯂꯣꯠꯈ꯭ꯔꯕ ꯃꯈꯣꯏ ꯑꯍꯨꯝ ꯁꯣꯏꯗꯅ ꯑꯣꯏꯒꯅꯤ꯫ ꯕꯤꯀꯥꯁ, ꯅꯦꯇ꯭ꯔ ꯑꯃꯗꯤ ꯕꯨꯙꯤ꯫ ꯃꯈꯣꯏ ꯀꯗꯥꯏꯗ ꯂꯣꯠꯂꯝꯒꯗꯧꯔꯤꯕ? ꯃꯈꯣꯏ ꯑꯩꯈꯣꯏ ꯂꯥꯛꯑꯦ ꯍꯥꯏꯕꯁꯤ ꯀꯅꯥꯅ ꯄꯥꯎ ꯄꯤꯔꯝꯒꯗꯧꯔꯤꯕ? ꯀꯔꯤꯅꯣ ꯃꯥꯅ ꯇꯧꯔꯤꯁꯦ? ꯏꯁꯩꯒ ꯉꯪꯉꯤꯔ ꯇꯧꯔꯤꯁꯦ? ꯌꯥꯃꯨꯗꯣ, ꯑꯩꯗꯤ ꯈꯪꯍꯧꯗ꯭ꯔꯦ꯫ ꯌꯥꯃꯨꯗꯣ, ꯀꯔꯤꯅꯣ ꯃꯣꯟꯗꯥ ꯅꯨꯡꯉꯥꯏꯅ ꯏꯁꯩꯒ ꯉꯪꯉꯤꯗꯨꯕꯣ? ꯌꯥꯃꯨꯗꯣ, ꯀꯩꯗꯧꯔꯨꯅꯤ? ꯋꯥꯗꯅ ꯁꯨꯝ ꯂꯩꯔꯨꯗꯅ꯫ ꯌꯨꯝꯗ ꯆꯠꯀꯗꯕ ꯀꯨꯏꯗ꯭ꯔꯦ ꯍꯥꯏꯗꯅ ꯁꯨꯝ꯫ ꯌꯨꯝꯗ ꯆꯠꯄ ꯍꯥꯏꯁꯦ ꯍꯌꯦꯡꯁꯤꯗꯒꯤ ꯊꯥ ꯑꯍꯨꯝꯁꯤ ꯂꯣꯏꯔꯒꯁꯨ ꯌꯨꯝ ꯑꯁꯤꯒꯤ ꯊꯕꯛ ꯌꯥꯎꯔꯔꯣꯏ ꯍꯥꯏꯔꯣ? ꯌꯥꯎꯕꯕꯨꯗꯤ ꯌꯥꯏꯌꯦꯕ꯫ ꯑꯗꯩꯗ ꯃꯦꯗꯥꯝ ꯔꯣꯖꯤꯅ ꯑꯩꯗꯤ ꯌꯥꯎꯍꯜꯂꯣꯏꯅ ꯍꯥꯏꯕ꯭ꯔꯥ ꯀꯩꯅꯣꯝꯃ ꯇꯧꯋꯦ꯫ ꯑꯩꯗꯤ ꯌꯥꯎꯅꯤꯡꯉꯁꯨ ꯌꯥꯎꯕ ꯐꯪꯗꯧ ꯃꯥꯟꯗꯦ꯫ ꯑꯗꯨꯕꯨ ꯍꯌꯦꯡ ꯑꯩꯈꯣꯏ ꯃꯥꯅ ꯌꯥꯎꯑꯣꯅ ꯍꯥꯏꯔꯗꯤ ꯀꯃꯥꯏꯅ ꯇꯧ ꯇꯥꯔꯦ? ꯑꯕꯣꯛꯁꯤꯅ ꯍꯥꯏꯔꯗꯤ ꯂꯥꯛꯇꯥꯔꯦꯗꯅ꯫ ꯑꯗꯨ ꯌꯥꯃꯨꯗꯣ, ꯊꯥ ꯑꯍꯨꯝ ꯂꯩꯔꯒ ꯑꯩ ꯁꯤꯗꯒꯤꯗꯤ ꯂꯩꯁꯥꯕꯤꯒꯤ ꯐꯤꯔꯣꯜ ꯁꯦꯠꯄꯗꯤ ꯌꯥꯔꯔꯣꯏꯀꯣ꯫ ꯃꯤꯅ ꯑꯩꯉꯣꯟꯗ ꯌꯥꯝꯅ ꯉꯥꯡꯅꯔꯅꯤꯀꯣ꯫ ꯑꯗꯨꯗꯤ ꯑꯩꯁꯨ ꯈꯪꯗꯦ꯫ ꯍꯌꯦꯡ ꯏꯃꯥꯈꯣꯏꯗ ꯍꯪꯉꯨ꯫ ꯃꯤꯅ ꯐꯅ ꯍꯥꯏꯅꯗꯧ ꯃꯥꯟꯗꯦ꯫ ꯃꯌꯨꯝ ꯄꯥꯜꯂꯒ ꯂꯩꯁꯥꯕꯤ ꯁꯥꯏꯅ ꯑꯃꯨꯛ ꯍꯥꯏꯔꯗꯤ ꯀꯃꯥꯏꯅ ꯑꯃꯨꯛ ꯇꯧꯅꯤ? ꯑꯗꯨꯗꯤ ꯑꯩꯉꯣꯟꯗ ꯑꯃꯨꯛ ꯃꯤꯅ ꯌꯥꯝꯅ ꯅꯣꯛꯅꯅꯤꯀꯣ꯫ ꯃꯃꯤꯡꯒꯤ ꯑꯣꯏꯅ ꯂꯨꯍꯣꯡꯂꯕꯁꯨ ꯃꯧ ꯑꯃꯅꯦꯗꯤ ꯁꯣꯏꯗꯅ ꯍꯥꯏꯔꯅꯤ꯫ ꯑꯁ, ꯑꯗꯨꯗꯤ ꯄꯨꯝꯅꯃꯛꯁꯦ ꯑꯩꯅ ꯍꯥꯏꯗ꯭ꯔꯣ? ꯅꯪꯒꯤ ꯅꯨꯡꯁꯤꯅꯕ ꯂꯩꯔꯗꯤ ꯑꯁꯦꯡꯕꯗꯣ ꯑꯗꯨꯝ ꯍꯥꯏꯌꯣ꯫ ꯃꯤꯑꯣꯏ ꯑꯗꯨꯒꯤ ꯃꯅꯥꯛꯇ ꯆꯠꯆꯔꯒ ꯅꯪꯒ ꯑꯩꯒ ꯂꯩꯅꯔꯤꯕ ꯃꯔꯤꯁꯤ ꯃꯇꯥꯡꯗ ꯑꯩꯅ ꯁꯦꯡꯅ ꯍꯥꯏꯒꯦ ꯍꯥꯏꯗꯅ꯫ ꯌꯥꯝꯕꯨꯡꯇꯣꯟ, ꯑꯗꯨꯒꯤ ꯋꯥꯗꯨ ꯇꯣꯛꯑꯁꯤ꯫ ꯑꯃꯗꯨ ꯑꯃꯨꯛ ꯄꯜꯂꯛꯑꯅꯤ꯫ ꯑꯃꯗꯨ ꯄꯟꯕ ꯍꯥꯏꯁꯤ ꯀꯤꯁꯟ ꯅꯠꯇ꯭ꯔꯣ? ꯇꯁꯦꯡꯅ ꯀꯤꯁꯟꯁꯤ, ꯌꯥꯝꯕꯨꯡꯇꯣꯟ, ꯑꯗꯨꯒꯤ ꯋꯥꯗꯨ ꯇꯣꯛꯑꯁꯤꯕ꯫ ꯑꯩꯅꯁꯨ ꯃꯐꯝ ꯑꯁꯤꯗ ꯂꯥꯛꯄꯗ ꯃꯉꯣꯟꯗ ꯈꯨꯄꯥꯛꯅ ꯊꯥꯔꯈ꯭ꯔꯕꯅꯤ꯫ ꯃꯥꯅ ꯀꯔꯤ ꯈꯜꯂꯝꯒꯗꯕꯅꯣ ꯈꯪꯗꯦ꯫ ꯃꯥꯅ ꯋꯥꯔꯝꯒꯅꯦꯅ ꯅꯪ ꯋꯥꯕ꯭ꯔꯣ? ꯑꯗꯨꯒꯤ ꯅꯠꯇꯦ꯫ ꯃꯉꯣꯟꯗ ꯀꯅꯥꯅ ꯇꯝꯖꯟꯕꯤꯔꯤꯅꯣ ꯈꯪꯗꯦ꯫ ꯇꯝꯕ ꯑꯃꯗꯤ ꯂꯩꯔꯝꯒꯅꯤ꯫ ꯇꯝꯕꯗꯨꯅ ꯂꯥꯛꯏꯕꯅꯤꯗꯅ꯫ ꯑꯗꯨꯕꯨ ꯃꯥꯁꯨ ꯋꯥꯖꯗꯅ ꯂꯥꯛꯄ ꯑꯣꯏꯔꯝꯒꯅꯤ꯫ ꯃꯔꯨꯞ ꯑꯃꯅꯤ ꯍꯥꯏꯗꯨꯅ ꯅꯨꯡꯁꯤꯅ ꯈꯟꯖꯔꯝꯕꯁꯨ ꯌꯥꯏ꯫ ꯃꯍꯥꯛꯀꯤ ꯗꯥꯏꯔꯤꯗ ꯏꯔꯝꯕ ꯋꯥꯐꯝ ꯈꯔꯗꯤ, ꯌꯥꯝꯕꯨꯡꯇꯣꯟ, ꯃꯤ ꯑꯃꯅ ꯃꯤꯕꯨ ꯅꯨꯡꯁꯤꯖꯕꯁꯦ ꯗꯥꯏꯔꯤꯗ ꯑꯗꯨꯝ ꯏꯅꯕ꯭ꯔꯥ? ꯑꯩꯁꯨ ꯈꯪꯗꯦ꯫ ꯑꯗꯨꯗꯤ ꯌꯥꯝꯕꯨꯡꯇꯣꯟ, ꯌꯥꯝꯕꯨꯡꯇꯣꯟꯅ ꯅꯨꯡꯁꯤꯕ ꯂꯩꯔꯗꯤ ꯌꯥꯝꯕꯨꯡꯇꯣꯟꯒꯤ ꯗꯥꯏꯔꯤꯗꯤ ꯀꯗꯥꯏ ꯂꯩꯒꯦ? ꯌꯥꯝꯕꯨꯡꯇꯣꯟꯒꯤ ꯗꯥꯏꯔꯤꯗ ꯅꯨꯡꯁꯤꯕꯒꯤ ꯋꯥꯍꯩ ꯏꯔꯒ ꯊꯝꯕ꯭ꯔꯥ? ꯑꯗꯨꯗꯤ ꯅꯪꯗꯤ ꯊꯝꯕ꯭ꯔꯣ? ꯑꯩꯗꯤ ꯊꯝꯗꯦ꯫ ꯑꯩꯗꯤ ꯗꯥꯏꯔꯤ ꯄꯥꯏꯗꯦ꯫ ꯌꯨꯝꯗ ꯑꯌꯨꯛ ꯅꯨꯡꯊꯤꯟꯒꯤ ꯁꯦꯠꯄ ꯆꯥꯕ ꯐꯤꯔꯣꯜ ꯐꯥꯎꯕ ꯌꯨꯝ ꯅꯣꯡ ꯌꯨꯕꯅꯤꯅ ꯍꯣꯡ ꯍꯣꯡꯗꯨꯅ ꯊꯝꯕꯗ ꯊꯝꯐꯝꯒ ꯂꯩꯕ ꯅꯠꯇꯦꯗ꯫ ꯀꯗꯥꯏꯗꯒꯤ ꯗꯥꯏꯔꯤꯅꯣ? ꯍꯤꯡꯂꯤꯕ ꯍꯥꯏꯕꯗꯨꯅꯤ꯫ ꯃꯤꯅ ꯍꯤꯡꯅꯔꯤꯕꯅꯤ, ꯆꯥꯅꯔꯤꯕꯅꯤ, ꯊꯛꯅꯔꯤꯕꯅꯤ ꯀꯥꯏꯅ꯫ ꯌꯥꯝꯕꯨꯡꯇꯣꯟ, ꯑꯗꯨ ꯌꯥꯝꯕꯨꯡꯇꯣꯟ, ꯑꯁꯦꯡꯕ ꯑꯝꯇ ꯍꯥꯏꯕꯤꯌꯨꯕ꯫ ꯅꯨꯡꯁꯤꯕꯁꯦ ꯗꯥꯏꯔꯤꯗ ꯏꯕ꯭ꯔꯥꯕ? ꯑꯩꯗꯤ ꯈꯪꯗꯦ꯫ ꯏꯕ ꯃꯤꯗ ꯍꯪꯉꯒ ꯈꯪꯗꯧ ꯉꯥꯏꯔꯦ꯫ ꯑꯗꯨ ꯌꯥꯝꯕꯨꯡꯇꯣꯟ, ꯊꯥ ꯑꯃ ꯂꯩꯔꯗꯤ ꯑꯩꯁꯨ꯫ ꯍꯣꯏ꯫ ꯑꯗꯨ ꯌꯥꯝꯕꯨꯡꯇꯣꯟ, ꯀꯔꯤꯒꯨꯝꯕ ꯑꯩ ꯆꯪꯉꯛꯇ꯭ꯔꯗꯤ, ꯌꯥꯝꯕꯨꯡꯇꯣꯟ, ꯌꯨꯝ ꯑꯁꯤꯗ ꯑꯩ ꯂꯩꯔꯝꯃꯦꯅ ꯅꯣꯡ ꯐꯥꯗꯣꯛ ꯌꯥꯝꯕꯨꯡꯇꯣꯟꯅ ꯑꯩꯈꯣꯏꯒꯁꯤ ꯅꯤꯡꯁꯤꯡꯕꯤꯔꯛꯀꯗ꯭ꯔꯥ? ꯀꯩꯗꯧꯕꯩ ꯅꯤꯡꯁꯤꯡꯉꯣꯏꯗꯣꯏꯅꯣ? ꯅꯤꯡꯁꯤꯡꯒꯅꯤ꯫ ꯌꯥꯝꯅ ꯅꯨꯡꯉꯥꯏ, ꯌꯥꯝꯕꯨꯡꯇꯣꯟ꯫ ꯌꯥꯝꯕꯨꯡꯇꯣꯟ, ꯑꯩꯁꯨ ꯑꯗꯨꯝ ꯅꯤꯡꯁꯤꯡꯒꯅꯤ꯫ ꯅꯪꯗꯤ ꯀꯔꯤꯒꯤ ꯅꯤꯡꯁꯤꯡꯗꯣꯏꯕ? ꯑꯩꯈꯣꯏ ꯄꯨꯟꯅ ꯂꯩꯃꯤꯟꯅꯕꯗꯨꯒꯤ, ꯑꯗꯨꯒ ꯌꯨꯝ ꯑꯁꯤꯗ ꯂꯩꯕꯒꯤ ꯅꯤꯡꯁꯤꯡꯗꯣꯏꯅꯤꯗꯅ꯫ ꯑꯗꯨ ꯅꯠꯇꯕ ꯑꯇꯩꯗꯤ ꯅꯤꯡꯁꯤꯡꯉꯣꯏꯗ꯭ꯔꯣ? ꯅꯤꯡꯁꯤꯡꯒꯅꯤ꯫ ꯌꯥꯃꯨꯇꯣꯟꯅ ꯑꯩꯅ ꯊꯕꯛ ꯁꯣꯏꯕꯗ ꯊꯤꯅ ꯊꯤꯅ ꯉꯥꯡꯕ, ꯑꯩꯅ ꯁꯣꯏꯗꯅꯕ ꯍꯣꯠꯅꯕ, ꯑꯩꯅ ꯉꯥꯡꯈꯤꯕꯁꯤꯡꯗꯨ ꯅꯪ ꯑꯩꯉꯣꯟꯗ ꯋꯥꯔꯧꯕ꯭ꯔꯥ? ꯌꯥꯃꯨꯇꯣꯟ, ꯑꯩ ꯀꯔꯤꯝꯇ ꯋꯥꯔꯧꯗꯦ꯫ ꯑꯩꯅ ꯁꯣꯏꯕꯒꯤ ꯉꯥꯡꯕꯗꯨꯕꯨ ꯑꯩꯅ ꯀꯔꯤꯒꯤ ꯁꯥꯎꯗꯣꯏꯅꯣ? ꯑꯩ ꯀꯔꯤꯝꯇ ꯁꯥꯎꯗꯦ꯫ ꯍꯧꯖꯤꯛꯇꯤ ꯌꯥꯃꯨꯇꯣꯟꯅ ꯉꯥꯡꯕꯗꯒꯤ ꯑꯩ ꯌꯥꯝꯅ ꯁꯤꯡꯉꯕꯅꯤ꯫ ꯄꯥꯟꯊꯣꯏ, ꯈꯪꯗꯦ ꯄꯨꯟꯁꯤꯁꯦ꯫ ꯃꯈꯜ ꯃꯈꯜ, ꯃꯑꯣꯡ ꯃꯑꯣꯡ꯫ ꯑꯗꯣ, ꯌꯥꯃꯨꯇꯣꯟ, ꯑꯩ ꯋꯥꯐꯝ ꯑꯃꯇꯪ꯫ ꯀꯔꯤ ꯋꯥꯅꯣ? ꯌꯥꯃꯨꯇꯣꯟꯒꯤ ꯑꯩꯅ ꯉꯔꯥꯡ ꯄꯥꯏꯁꯟꯕ ꯐꯨꯔꯤꯠ ꯑꯃꯟꯕ ꯑꯅꯤꯗꯣ ꯑꯩ ꯄꯨꯖꯈ꯭ꯔꯒꯦ꯫ ꯀꯔꯤꯒꯤꯅꯣ? ꯑꯩꯈꯣꯏꯒꯤꯅꯦ, ꯏꯪꯈꯣꯜꯗꯣ, ꯑꯗꯩꯗ ꯎꯆꯦꯛ ꯌꯥꯝꯅ ꯄꯥꯏꯔꯛꯑꯦꯕ, ꯃꯅꯥ ꯃꯁꯤꯡ ꯌꯥꯝꯅ ꯊꯠꯂꯦ ꯆꯥꯏꯌꯦꯕꯀꯣ꯫ ꯑꯗꯩꯗ ꯑꯩ ꯃꯤꯇꯝ ꯑꯃ ꯁꯥꯔꯒ ꯊꯦꯠꯀꯦ ꯇꯧꯕ꯫ ꯑꯗꯨ ꯌꯥꯒꯗ꯭ꯔꯥ, ꯌꯥꯃꯨꯇꯣꯟ? ꯑꯃꯟꯕ ꯅꯠꯇ꯭ꯔꯕꯁꯨ ꯅꯪꯅ ꯄꯨꯅꯤꯡꯕꯁꯤꯗꯒꯤ ꯄꯨꯈꯣ꯫ ꯑꯍꯟꯕꯗꯤ ꯄꯨꯔꯣꯏꯌꯦ꯫ ꯑꯩꯅ ꯉꯔꯥꯡ ꯄꯥꯏꯕꯗꯣ ꯑꯗꯨ ꯑꯣꯏꯅ ꯄꯨꯈꯤꯒꯦ꯫ ꯅꯪꯅ ꯄꯨꯅꯤꯡꯕ ꯁꯤꯗꯒꯤ ꯄꯨꯕꯗꯅꯦ ꯑꯩ ꯀꯔꯤꯁꯨ ꯍꯥꯏꯔꯣꯏ꯫ ꯌꯥꯃꯨꯇꯣꯟ, ꯌꯥꯝꯅ ꯅꯨꯡꯉꯥꯏꯔꯦ ꯑꯗꯨꯗꯤ꯫ ꯌꯥꯃꯨꯇꯣꯟ, ꯑꯗꯣ ꯁꯤꯗꯒꯤꯗꯤ ꯑꯗꯨꯝ ꯑꯩ ꯑꯗꯨꯝ ꯆꯠꯈ꯭ꯔꯅꯤꯀꯣ? ꯍꯣꯏ, ꯆꯠꯈ꯭ꯔꯅꯤ꯫ ꯑꯗꯨꯒ ꯑꯃꯨꯛ ꯏꯃꯥꯅ ꯀꯧꯔꯗꯤ ꯂꯥꯛꯀꯗꯧꯔꯤꯗꯨꯗꯤ꯫ ꯍꯣꯏ, ꯀꯧꯔꯛꯇ꯭ꯔꯗꯤ ꯂꯥꯛꯑꯔꯣꯏꯀꯣ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯅꯨꯡꯁꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ ꯍꯥꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 1875 ꯁꯨꯕ ꯇꯥꯡꯀꯛ ꯇꯥꯕꯤꯔꯤꯕꯁꯤꯡ, ꯑꯁꯤꯒꯤ ꯇꯥꯡꯀꯛ ꯀꯝꯗꯧꯕꯤꯕꯒꯦ? ꯇꯥꯕꯤꯔꯤꯕꯁꯤꯡ ꯄꯤꯕꯤꯔꯛꯄ ꯐꯤꯗꯕꯦꯛ, ꯀꯃꯦꯟ ꯈꯔ ꯇꯦꯟꯇꯛꯅ ꯄꯥꯖꯒꯦ, ꯑꯗꯨꯒ ꯑꯁꯤꯒꯤ ꯕꯔꯊꯗꯦꯒꯤ ꯌꯥꯏꯐ ꯃꯪꯒꯣꯜ ꯃꯌꯥꯝ ꯄꯤꯃꯤꯟꯅꯁꯤ꯫ Many, many happy returns of the day. ꯅꯨꯡꯉꯥꯏꯔꯕ ꯃꯄꯣꯛ ꯅꯨꯃꯤꯠ ꯂꯥꯛꯄꯗ ꯑꯐꯕ ꯌꯥꯏꯐꯕ ꯑꯣꯏꯔꯁꯅꯨ꯫ ꯏꯇꯥꯎ ꯃꯨꯇꯨꯝ, ꯏꯃꯣ ꯃꯆꯥ, ꯃꯨꯇꯨꯝ ꯂꯩꯀꯥꯏ, ꯑꯁꯤꯒꯤ ꯃꯄꯣꯛ ꯅꯨꯃꯤꯠ ꯂꯥꯛꯄꯗ ꯑꯐꯕ ꯌꯥꯏꯐꯕ ꯑꯣꯏꯔꯁꯅꯨ ꯍꯥꯏꯗꯅ, ꯄꯨꯟꯁꯤ ꯅꯨꯡꯁꯥꯡꯕ ꯑꯣꯏꯔꯁꯅꯨ, ꯃꯔꯨꯑꯣꯏꯅ ꯅꯥꯗ ꯌꯦꯛꯇꯕ, ꯑꯗꯨꯒ ꯑꯁꯤꯒꯨꯝꯕ ꯃꯄꯣꯛ ꯅꯨꯃꯤꯠ ꯃꯁꯤꯡ ꯂꯥꯛꯉꯝꯗꯅ ꯏꯃꯨꯡ ꯃꯅꯨꯡ ꯄꯨꯟꯅ, ꯃꯔꯨꯞ ꯃꯄꯥꯡ ꯄꯨꯟꯅ, ꯁꯥꯒꯩ ꯅꯥꯇꯩ ꯄꯨꯟꯅ ꯄꯥꯡꯊꯣꯛꯃꯤꯟꯅꯕ ꯑꯣꯏꯔꯁꯅꯨ ꯍꯥꯏꯗꯅ, ꯌꯥꯏꯐꯕ ꯑꯐꯕ ꯑꯣꯏꯔꯁꯅꯨ ꯍꯥꯏꯗꯅ ꯄꯤꯖꯔꯤ꯫ ꯑꯗꯨꯒ Happy birthday, many, many happy returns of the day. ꯔꯦꯗꯤꯑꯣꯗ ꯇꯥꯕꯤꯔꯤꯕꯁꯤꯡ, ꯑꯁꯤ ꯏꯟꯁꯄꯦꯛꯇꯔ ꯇꯌꯥꯏ ꯍꯧꯔꯛꯄꯗꯒꯤ ꯃꯨꯠꯄ꯭ꯔꯥ ꯃꯨꯠꯇꯕ꯭ꯔꯥ? ꯋꯥꯔꯤ ꯔꯦꯗꯤꯑꯣ ꯇꯥꯕꯤꯔꯤꯕꯁꯤꯡꯅ ꯀꯃꯦꯟ ꯁꯦꯛꯁꯟꯗ ꯄꯤꯕꯤꯔꯛꯑꯣ꯫ ꯊꯥꯒꯠꯆꯔꯤ ꯃꯦꯝꯆꯥ ꯌꯨꯝꯂꯦꯝꯕꯝ꯫ ꯑꯗꯨꯒ ꯁꯤ ꯋꯥꯔꯤ ꯅꯨꯡꯉꯥꯏꯈ꯭ꯔꯦ ꯇꯥꯛꯄꯤꯔꯛꯑꯦ, ꯊꯥꯒꯠꯆꯔꯤ꯫ ꯁꯥꯟꯇꯤ ꯂꯥꯏꯁ꯭ꯔꯝ, ꯂꯣꯡꯖꯝ ꯆꯅꯤꯡꯈꯣꯝꯕꯤ, ꯀꯧꯔꯕ ꯈꯨꯃꯟ, ꯑꯗꯨꯒ ꯔꯟꯕꯤꯔ ꯋꯥꯡꯈꯦꯝ꯫ ꯑꯩꯅ ꯄꯥꯖꯔꯤꯕꯁꯦ ꯁ꯭ꯋꯥꯏꯗꯩ ꯃꯊꯛ ꯆꯤꯡꯈꯠꯇ꯭ꯔꯦ꯫ ꯔꯣꯁꯃꯅꯤ, ꯑꯗꯨꯒ ꯂꯤꯂꯤ ꯁꯅꯥ RK, ꯊꯥꯒꯠꯆꯔꯤ꯫ ꯊꯣꯛꯅ ꯐꯖꯈ꯭ꯔꯦꯅ ꯊꯥꯒꯠꯆꯔꯤ꯫ Thank you so much. Waikhom ꯇꯝꯐꯥ ꯊꯥꯒꯠꯆꯔꯤ, ꯑꯗꯨꯒ ꯔꯥꯅꯤꯕꯂꯥ ꯂꯩꯁꯥꯡꯊꯦꯝ, ꯈꯨꯔꯥꯏꯖꯝ ꯃꯦꯃꯤ ꯊꯥꯒꯠꯆꯔꯤ꯫ ꯄꯥꯟꯊꯣꯏꯒꯤ ꯋꯥꯔꯤ ꯇꯥꯔꯒ ꯊꯃꯣꯏ ꯀꯥꯏꯔꯦꯅ ꯇꯥꯛꯄꯤꯔꯛꯄ ꯑꯣꯖꯥ ꯖꯌꯟꯇ ꯀꯨꯃꯥꯔ ꯊꯥꯒꯠꯆꯔꯤ, ꯁꯣꯔꯣꯛꯈꯥꯏꯕꯝ ꯏꯕꯦꯝꯆꯥ, ꯀꯨꯟꯖꯦꯁꯣꯔꯤ, ꯑꯗꯨꯒ ꯍꯔꯤꯁꯟ ꯐꯣꯇꯣ ꯚꯤꯗꯤꯑꯣꯒ꯭ꯔꯥꯐꯤ ꯑꯣꯖꯥ ꯅꯟ ꯊꯥꯒꯠꯆꯔꯤ, ꯑꯗꯨꯒ ꯑꯕꯦ ꯈꯥꯉꯦꯝꯕꯝ ꯊꯥꯒꯠꯆꯔꯤ, ꯀꯣꯔꯣꯕ ꯈꯨꯃꯟ ꯊꯥꯒꯠꯆꯔꯤ꯫ ꯑꯁ, ꯂꯣꯏ ꯆꯦꯟꯈꯠꯈ꯭ꯔꯦ, ꯃꯦꯁꯦꯖ ꯈꯨꯌꯥꯝ ꯑꯃ ꯇꯧꯏ ꯍꯥꯏꯇꯥꯔꯦ꯫ ꯑꯩ ꯄꯥꯕ ꯉꯝꯗꯦ, ꯁꯤ ꯀꯃꯥꯏꯅ ꯐꯥꯔ ꯄꯥꯗꯣꯏꯅꯣ ꯈꯪꯗ꯭ꯔꯦ꯫ ꯅꯣꯡꯃꯥꯏꯊꯦꯝ, ꯃꯝꯇꯥ, ꯊꯥꯒꯠꯆꯔꯤ꯫ ꯋꯥꯔꯤ ꯐꯖꯔꯤ꯫ ꯔꯣꯅꯤꯇꯥ ꯒꯨꯔꯨ ꯑꯔꯤꯕꯝ, ꯊꯥꯒꯠꯆꯔꯤ꯫ ꯄꯥꯟꯊꯣꯏꯒꯤ ꯃꯇꯧꯁꯦ ꯅꯨꯡꯁꯤ, ꯅꯥꯏꯔ ꯀꯞꯇꯕ ꯉꯝꯗꯦ, ꯊꯃꯣꯏ ꯀꯥꯏꯔꯦꯅ ꯇꯥꯛꯄꯤꯔꯛꯏ꯫ ꯊꯥꯒꯠꯆꯔꯤ꯫ ꯅꯨꯡꯁꯤꯕ ꯍꯥꯏꯕꯁꯦ ꯋꯥꯍꯩꯅ ꯅꯨꯡꯁꯤ ꯍꯥꯏꯕꯒ ꯃꯤꯒꯤ ꯃꯇꯧ ꯍꯥꯏꯕ ꯑꯃꯒ ꯂꯩꯌꯦ꯫ ꯑꯗꯣ ꯃꯇꯧꯗ ꯅꯨꯡꯁꯤꯕ ꯍꯥꯏꯕ ꯑꯃ, ꯋꯥꯍꯩꯗ ꯅꯨꯡꯁꯤꯕ ꯍꯥꯏꯕ ꯑꯃ꯫ ꯑꯗꯨꯅ ꯄꯥꯟꯊꯣꯏꯁꯤꯅ ꯃꯇꯧꯗ ꯅꯨꯡꯁꯤꯕ ꯀꯧꯏ, ꯋꯥꯍꯩꯗ ꯅꯨꯡꯁꯤꯕ ꯅꯠꯇꯕ, ꯃꯥꯏꯊꯣꯡꯒꯤ ꯐꯖꯕꯗ ꯅꯨꯡꯁꯤꯕ ꯅꯠꯇꯕ, ꯃꯤꯑꯣꯏꯕꯒꯤ ꯃꯇꯧꯗ ꯅꯨꯡꯁꯤꯕꯗꯣ ꯍꯥꯏꯇꯥꯔꯦ꯫ ꯃꯦꯗꯥꯝ ꯏꯕꯦꯝꯆꯥ ꯅꯤꯡꯊꯧꯖꯝ, ꯅꯦꯠ ꯌꯥꯗꯕ꯭ꯔꯣ ꯉꯁꯤꯁꯤꯕꯣ? ꯑꯃꯨꯛ ꯍꯧꯔꯦꯅ ꯍꯥꯏ ꯅꯦꯠꯁꯦ꯫ ꯑꯩꯈꯣꯏꯒꯤꯗꯤ ꯀꯩꯁꯨꯗꯤ ꯇꯧꯗꯦ꯫ ꯌꯥꯗꯕ ꯌꯥꯎꯕꯤꯕ꯭ꯔꯥ? ꯃꯌꯥꯝꯁꯨ ꯇꯧꯕꯤꯕ꯭ꯔꯥ? ꯁꯒꯣꯜꯁꯦꯝ ꯕꯤꯒ꯭ꯌꯥꯔꯥꯅꯤ, ꯊꯥꯒꯠꯆꯔꯤ꯫ ꯄꯥꯟꯊꯣꯏꯒꯤ ꯈꯟꯕꯗ ꯅꯨꯡꯉꯥꯏꯇꯦꯅ ꯇꯥꯛꯄꯤꯔꯛꯑꯦ꯫ ꯊꯥꯒꯠꯆꯔꯤ꯫ ꯋꯥꯠꯂꯤ, ꯋꯥꯔꯤ ꯃꯅꯨꯡꯗ ꯑꯣꯝꯈꯠꯂꯒ ꯂꯩꯈ꯭ꯔꯕꯅꯦ꯫ ꯑꯣꯝꯈꯠꯂꯛꯏꯁꯦ ꯀꯩꯒꯤꯅꯣ? ꯉꯁꯥꯏꯒꯤ ꯀꯟꯖꯜꯂꯛꯏꯅꯦ, ꯀ꯭ꯔꯛ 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 ꯂꯥꯛꯁꯜꯂꯛꯇꯣꯏꯅꯦ꯫ ꯄ꯭ꯔꯣꯞ ꯂꯥꯛꯁꯜꯂꯀꯥꯟꯗ ꯊꯥ ꯑꯃ ꯐꯥꯔꯛꯄꯒꯤ ꯃꯇꯝꯗꯣ ꯃꯥ ꯌꯨꯝꯗꯒꯤ ꯊꯣꯛꯂꯛꯄ ꯍꯥꯏ ꯁꯣꯏꯗ꯭ꯔꯕꯅꯦꯕꯀꯣ꯫ ꯑꯗ ꯀꯧꯁꯜꯂꯛꯀꯗ꯭ꯔꯥ ꯀꯧꯁꯜꯂꯣꯏꯗ꯭ꯔꯥ? ꯀꯧꯔꯛꯇ꯭ꯔꯒꯗꯤ ꯂꯣꯏꯔꯦ ꯍꯥꯏꯕꯅꯤꯗ ꯃꯥꯅ ꯍꯥꯏꯕ ꯍꯥꯏꯗ꯫ ꯀꯧꯔꯛꯄꯁꯨ ꯌꯥꯏꯑꯕ ꯃꯣꯏꯅ ꯂꯥꯛꯄꯗꯣ꯫ ꯑꯗꯣ ꯃꯧ ꯑꯣꯏꯔꯕꯅꯤꯅ ꯃꯧ ꯑꯣꯏꯕ ꯑꯃ ꯌꯨꯝꯗ ꯊꯕꯛ ꯂꯩꯕꯗꯣ ꯉꯁꯥꯏꯒꯤ ꯐꯤꯕꯝ ꯀꯟꯗꯤꯁꯟ ꯈꯔꯅ ꯀꯧꯔꯛꯇ꯭ꯔꯒꯗꯤ ꯀꯃꯥꯏꯅ ꯇꯧꯗꯣꯏꯅꯣꯅ ꯍꯥꯏꯕꯅꯦ꯫ ꯑꯗꯣ ꯀꯧꯔꯛꯇ꯭ꯔꯒꯗꯤ ꯂꯥꯛꯑꯣꯏꯗꯣꯏꯅꯤꯗꯅꯀꯣ꯫ ꯑꯗꯨꯅ ꯋꯥꯐꯝꯗꯣ ꯃꯥꯅ ꯍꯥꯏꯖꯕꯅꯦ ꯍꯥꯏꯇꯥꯔꯦ꯫ Anyway, thank you so much. ꯀ꯭ꯔꯛ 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 ꯂꯥꯛꯁꯜꯂꯀꯥꯟꯗ ꯍꯥꯏꯇꯥꯔꯦ ꯋꯥꯔꯤꯁꯦ꯫ ꯑꯩ ꯁꯥꯟꯅꯕ ꯀꯥꯟꯗ ꯁꯣꯝꯗ ꯇꯠꯁꯜꯂꯛꯑꯦꯕ꯫ ꯈꯤꯇꯪꯒ ꯑꯝꯇꯪ ꯂꯥꯛꯀꯦ ꯇꯧꯕꯅꯦ, ꯋꯥꯍꯩ ꯋꯥꯇꯥꯁꯦ ꯈꯔ ꯂꯦꯝꯍꯧꯔꯤꯕꯅꯦꯕ꯫ ꯑꯩꯅ ꯏꯔꯤꯗꯨꯒ ꯍꯥꯏꯕꯗ ꯌꯥꯝ ꯋꯥꯠꯍꯧꯔꯦꯕꯀꯣ꯫ ꯑꯗꯨꯕꯨꯗꯤ ꯄꯜꯂꯤꯅꯤ, ꯋꯥꯔꯤꯗꯨꯒꯤ ꯃꯈꯥꯗꯨꯕꯨꯗꯤ ꯍꯌꯦꯡ ꯂꯩꯗꯣꯏꯅꯤ꯫ ꯑꯗꯩꯗ ꯁꯥꯟꯅꯕꯗ ꯇꯠꯂꯛꯏꯗꯣ ꯌꯥꯔꯛꯇ꯭ꯔꯕꯅꯦꯕ꯫ ꯉꯁꯤꯁꯦ ꯉꯁꯥꯏ ꯁꯤꯁꯇꯦꯝꯒꯤ ꯍꯥꯏꯇꯥꯔꯦ, ꯁꯤꯁꯇꯦꯝꯁꯤꯁꯨ ꯑꯩꯈꯣꯏ ꯍꯧꯖꯤꯛꯀꯥꯟꯗꯤ ꯇꯥꯏꯇꯜ ꯊꯥꯔꯤꯁꯦ, ꯁꯤꯗ ꯊꯥꯔꯤꯕ ꯈꯣꯠꯂꯤꯕ ꯇꯧꯔꯤꯁꯦ ꯑꯗꯨꯝ ꯉꯁꯥꯏ ꯉꯥꯏꯍꯥꯛꯇꯪ ꯍꯦꯡ ꯆꯠꯄ ꯍꯥꯏꯇꯥꯔꯦ꯫ ꯐꯅꯌꯥꯝ ꯀꯨꯏꯅ ꯆꯠꯂꯦ ꯍꯦꯡ, ꯄꯨꯡꯈꯥꯏ ꯑꯃ ꯈꯔ ꯍꯦꯟꯅ ꯆꯠꯂꯦ꯫ ꯑꯗꯨꯅ ꯄꯨꯡꯈꯥꯏ ꯑꯃ ꯈꯔ ꯍꯦꯟꯅ ꯊꯦꯡꯕꯗ ꯑꯩꯅ 12ꯐꯥꯎ ꯃꯅꯨꯡ, 12:30ꯐꯥꯎ ꯃꯅꯨꯡ ꯍꯧꯒꯦ ꯇꯧꯔꯝꯕꯅꯤ, ꯉꯝꯗꯦ, ꯍꯦꯡ ꯆꯠꯈ꯭ꯔꯕꯅꯤꯅ ꯌꯥꯗꯦ꯫ ꯃꯤꯗꯁꯨ ꯕꯦꯔꯥ ꯀꯥꯏ, ꯃꯦꯆꯤꯟꯗꯁꯨ ꯑꯗꯨꯝ ꯕꯦꯔꯥ ꯀꯥꯏ꯫ ꯊꯥꯒꯠꯆꯔꯤ꯫ ꯃꯦꯗꯥꯝ ꯏꯕꯦꯝꯆꯥ, ꯑꯩꯈꯣꯏꯒꯤ ꯅꯦꯠꯁꯤ, ꯑꯣ, ꯅꯨꯡꯊꯤꯟ ꯑꯃꯨꯛ ꯌꯥꯏ, ꯅꯨꯡꯗꯥꯡ ꯑꯃꯨꯛ ꯌꯥꯏ ꯇꯧꯕ꯫ ꯍꯣꯏ, ꯅꯦꯠ ꯅꯨꯡꯉꯥꯏꯇꯕ, ꯏꯁꯥꯅ ꯀꯣꯠꯂꯤꯕ ꯅꯦꯠ ꯅꯨꯡꯉꯥꯏꯇꯕꯗꯣ꯫ ꯑꯗꯨ ꯆꯨꯝꯃꯦ, ꯋꯥꯏꯐꯥꯏꯗ ꯀꯔꯤꯗ ꯅꯨꯡꯉꯥꯏꯇ꯭ꯔꯁꯨ, ꯑꯗꯨ ꯑꯣꯏꯔꯒꯗꯤ ꯐꯣꯟꯗ ꯗꯥꯏꯔꯦꯛ ꯁꯝꯃ ꯐꯣꯟꯒꯤ ꯀꯩꯅꯣꯗꯨꯗꯤ ꯍꯦꯛꯇ ꯍꯦꯛꯇ ꯑꯣꯟꯊꯣꯛꯄ, ꯑꯩꯁꯨ ꯍꯦꯛꯇ ꯑꯣꯟꯊꯣꯛꯑꯦ, ꯋꯥꯏꯐꯥꯏ ꯅꯨꯡꯉꯥꯏꯔꯛꯇ꯭ꯔꯗꯤ꯫ ꯑꯗꯨꯕꯨ ꯑꯦꯅꯤꯋꯦ, ꯊꯥꯒꯠꯆꯔꯤ꯫ ꯑꯕꯤ ꯈꯥꯉꯦꯝꯕꯝ ꯊꯥꯒꯠꯆꯔꯤ꯫ ꯑꯗꯨꯒ ꯁꯣꯕꯤꯇꯥ ꯗꯦꯕꯤ ꯁꯣꯏꯕꯝ ꯊꯥꯒꯠꯆꯔꯤ꯫ ꯅꯤꯡꯊꯧꯖꯝ ꯏꯕꯦꯅꯤ ꯊꯥꯒꯠꯆꯔꯤ꯫ ꯃꯣꯅꯥꯂꯤ, ꯀꯨꯟꯖꯦꯁꯣꯔꯤ ꯗꯦꯕꯤ, ꯖꯣꯁꯤ ꯕꯂꯥ ꯐꯤꯖꯝ ꯊꯥꯒꯠꯆꯔꯤ꯫ ꯂꯣꯏꯈꯤꯕ ꯈꯪꯍꯧꯗꯦ, ꯋꯥꯔꯤꯁꯦ ꯌꯥꯝꯅ ꯐꯖꯔꯦ, ꯄ꯭ꯔꯣꯛ ꯄ꯭ꯔꯣꯛꯇꯤ ꯆꯥꯛꯏ꯫ ꯖꯣꯁꯤ ꯕꯂꯥ, ꯍꯣꯏ, ꯍꯥꯏꯇꯥꯔꯦ꯫ ꯑꯗꯨꯒ ꯂꯥꯏꯃꯌꯨꯝ ꯏꯆꯦ ꯁꯨꯅꯤꯇꯥ ꯊꯥꯒꯠꯆꯔꯤ꯫ ꯐꯖꯕ ꯃꯤꯒꯤ ꯋꯥꯍꯩ ꯋꯥꯇꯥ ꯍꯥꯏꯇꯥꯔꯦ꯫ ꯃꯤꯒꯤ ꯋꯥꯍꯩꯁꯦ ꯌꯥꯝ ꯂꯩꯖꯥꯠꯅꯤ, ꯋꯥꯍꯩ ꯈꯨꯍꯥꯏꯗꯣ꯫ ꯏꯃꯥ ꯉꯧꯕꯤ ꯗꯦꯕꯤ ꯊꯥꯒꯠꯆꯔꯤ, ꯏꯃꯥ ꯉꯧꯕꯤ꯫ ꯕꯤꯖꯦꯟꯇꯤ ꯍꯧꯔꯣꯛꯆꯝ, ꯑꯗꯨꯒ ꯔꯟꯕꯤꯔ ꯋꯥꯡꯈꯦꯝ ꯊꯥꯒꯠꯆꯔꯤ ꯍꯟꯅ꯫ ꯌꯨꯝꯈꯥꯏꯕꯝ ꯍꯦꯂꯦꯟ, ꯄꯥꯗꯕꯁꯨ ꯃꯌꯥꯝ ꯌꯥꯎꯔꯦ꯫ ꯁꯕꯤꯔ ꯃꯥꯏꯕꯝ, thank you so much꯫ ꯑꯣꯖꯥ ꯂꯥꯏꯁ꯭ꯔꯝ ꯔꯥꯙꯥ ꯊꯥꯒꯠꯆꯔꯤ꯫ ꯋꯥꯔꯤꯗꯤ ꯋꯥꯗ꯭ꯔꯦ꯫ ꯊꯥꯒꯠꯆꯔꯤ ꯍꯟꯅ꯫ ꯔꯣꯖꯤꯅ ꯅꯨꯡꯁꯤꯃꯟꯕꯒꯤ ꯍꯥꯎꯃꯟꯗꯅ ꯆꯥꯅꯤꯡꯃꯟꯕꯗꯒꯤ ꯁꯤꯕ ꯍꯥꯏꯗꯨ ꯇꯥꯔꯦ, ꯑꯗꯨ ꯇꯥꯔꯦ꯫ ꯁꯤꯕ ꯍꯥꯏꯗꯤ ꯋꯥꯔꯤꯗꯨꯅꯤꯀꯣ꯫ ꯆꯥꯅꯤꯡꯃꯟꯕꯗꯒꯤ ꯍꯥꯎꯃꯟꯗꯅ ꯁꯤꯔꯦ꯫ ꯀꯔꯤꯅꯣ ꯍꯥꯏ, ꯅꯝꯕꯔ 4ꯅꯦ ꯑꯗꯣ꯫ ꯊꯥꯒꯠꯆꯔꯤ, ꯃꯦꯗꯥꯝ ꯂꯂꯤꯇꯥ ꯅꯥꯡꯃꯩꯔꯥꯛꯄꯝ, ꯁꯤꯒꯤ ꯋꯥꯔꯤ ꯑꯣꯟꯊꯣꯛꯅ ꯐꯖꯈ꯭ꯔꯦ ꯅ ꯇꯥꯛꯄꯤꯔꯤ꯫ ꯊꯥꯒꯠꯆꯔꯤ꯫ ꯄꯨꯛꯅꯤꯡ ꯅꯨꯡꯁꯤ꯫ ꯊꯥꯒꯠꯆꯔꯤ꯫ ꯕꯤꯖꯦꯟꯇꯤ ꯍꯧꯔꯣꯛꯆꯝ꯫ ꯁꯤꯅꯤ, ꯑꯗꯨꯃꯥꯏꯅ ꯀꯣꯃꯦꯟ ꯃꯌꯥꯝꯁꯦ ꯑꯩ ꯂꯣꯏꯅ ꯄꯥꯕꯗꯤ ꯉꯝꯗꯦꯕ, ꯒꯨꯔꯨꯡ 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 ꯆꯦꯟꯈꯤꯕꯗꯀꯣ꯫ ꯑꯗꯨꯅ ꯄ꯭ꯔꯦꯁꯤꯗꯥ, ꯄ꯭ꯔꯦꯁꯤꯗꯥ, thank you so much. ꯑꯗꯨꯒ ꯁꯞꯅꯥ ꯋꯥꯍꯦꯡꯕꯝ ꯃꯦꯁꯦꯖ ꯀꯛꯈ꯭ꯔꯦ꯫ ꯇꯝꯅꯕꯒ ꯅꯪꯍꯧꯗꯦ꯫ Thank you so much. ꯑꯗꯨꯒ ꯄꯨꯌꯥꯝ ꯁꯔꯖꯨꯕꯂꯥ, ꯊꯣꯛꯆꯣꯝ ꯒꯨꯅꯄꯇꯤ, ꯊꯥꯒꯠꯆꯔꯤ꯫ ꯊꯥꯒꯠꯆꯔꯤ꯫ ꯍꯟꯅ ꯍꯟꯅ ꯊꯥꯒꯠꯆꯔꯤ꯫ ꯏꯃꯥ ꯁꯈꯤ ꯌꯨꯝꯅꯥꯝ, ꯊꯥꯒꯠꯆꯔꯤ꯫ ꯑꯕꯦ ꯀꯣꯟꯁꯝ, ꯁꯞꯅꯥ ꯋꯥꯍꯦꯡꯕꯝ, ꯌꯥꯝ ꯅꯨꯡꯉꯥꯏ ꯇꯥꯛꯄꯤꯔꯛꯄ, ꯊꯥꯒꯠꯆꯔꯤ꯫ ꯄ꯭ꯔꯁꯤꯗꯥ, ꯅꯨꯡꯉꯥꯏ ꯇꯥꯛꯄꯤꯔꯛꯄ, nice, thank you so much. ꯑꯗꯨꯒ ꯐꯦꯁꯕꯨꯛ ꯄꯦꯖꯇ ꯂꯩꯕꯤꯔꯤꯕ ꯉꯁꯤꯒꯤ ꯏꯆꯦ ꯍꯦꯃꯂꯇꯥ ꯅꯤꯡꯊꯧꯖꯝ, ꯁꯣꯔꯣ ꯗꯦꯕꯤ, ꯒꯤꯇꯥ, CH ꯑꯊꯣꯛꯄꯝ ꯅꯅꯥꯎ, ꯔꯨꯄꯥ, ꯌꯥꯏꯄꯨꯕꯤ ꯃꯉꯥꯡ, ꯊꯥꯒꯠꯆꯔꯤ꯫ ꯔꯣꯖꯤꯁꯨ ꯃꯊꯧ ꯇꯧꯔꯛꯄꯗꯨꯅ ꯋꯥꯔꯤ ꯐꯖꯍꯜꯂꯤꯕꯅꯤ, ꯑꯗꯨ ꯅꯠꯇ꯭ꯔꯗꯤ ꯅꯨꯡꯁꯤꯌꯨ ꯌꯥꯔꯣꯏꯗꯧꯔꯤꯕꯅꯤ꯫ ꯁꯟꯖꯣꯏ ꯍꯦꯃꯥꯝ ꯁꯥꯔ, ꯊꯥꯒꯠꯆꯔꯤ꯫ ꯑꯗꯨꯒ ꯐꯦꯁꯕꯨꯛ ꯂꯥꯏꯚꯇ ꯂꯩꯕꯤꯔꯤꯕꯁꯤꯡ, ꯑꯣꯖꯥ ꯖꯌꯟꯇ ꯀꯨꯃꯥꯔ, ꯋꯥꯟꯁ ꯑꯦꯒꯦꯟ ꯊꯥꯒꯠꯆꯔꯤ꯫ ꯑꯣꯖꯥ ꯂꯥꯏꯁ꯭ꯔꯝ ꯔꯥꯙꯥ, ꯊꯥꯒꯠꯆꯔꯤ꯫ ꯕꯁꯟꯇꯤ ꯅꯥꯎꯔꯣꯏꯕꯝ, ꯊꯥꯒꯠꯆꯔꯤ꯫ ꯏꯄꯥ ꯄꯥꯟꯊꯣꯏꯒꯤ ꯋꯥꯔꯤ ꯏꯕꯗ ꯌꯥꯝꯅ ꯋꯥꯔꯝꯒꯅꯤ꯫ ꯀꯣꯛꯁꯦ ꯆꯥꯛꯑꯦ ꯄꯥꯟꯊꯣꯏ ꯋꯥꯔꯤ ꯏꯕꯗ꯫ ꯑꯗꯣ ꯄꯥꯟꯊꯣꯏꯒꯤꯗꯤ ꯑꯩꯅ ꯏꯕꯗ ꯍꯥꯟꯅ ꯄꯥꯟꯊꯣꯏꯁꯦ ꯁꯨꯃꯥꯏꯅ ꯇꯧꯕ, ꯁꯨꯃꯥꯏꯅ ꯇꯧꯕ, ꯁꯨꯃꯥꯏꯅ ꯇꯧꯕ, ꯁꯨꯃꯥꯏꯅ ꯇꯧꯕꯅ ꯋꯥꯔꯤꯁꯦ ꯂꯩꯈ꯭ꯔꯕꯅꯤ, ꯌꯥꯡꯂꯦꯟ ꯁꯔꯨ ꯑꯃ ꯂꯩꯈ꯭ꯔꯕꯅꯦꯕ꯫ ꯑꯁ, ꯑꯗꯨ ꯃꯌꯥꯝꯅꯁꯨꯀꯣ, ꯑꯇꯩ ꯃꯇꯝꯗ ꯇꯥꯕꯤꯔꯤꯕꯁꯤꯡꯅꯁꯨ, "ꯃꯥꯗꯣ ꯁꯨꯃꯥꯏꯅ ꯇꯧꯍꯜꯂꯣꯕ, ꯃꯥꯗꯣ ꯁꯨꯃꯥꯏꯅ ꯇꯧꯍꯟꯕꯤꯔꯣꯕ, ꯑꯗꯨꯒ ꯍꯣꯔꯦꯟꯗꯣ ꯁꯨꯃꯥꯏꯅ ꯍꯦꯛꯇ ꯊꯨꯡꯅꯍꯜꯂꯣꯕ", ꯑꯗꯨ ꯋꯥꯔꯤ ꯏꯕꯁꯨ ꯃꯌꯥꯝ ꯌꯥꯎꯔꯛꯑꯦꯕꯀꯣ꯫ ꯑꯩꯅ, "ꯏꯕꯤꯔꯛꯀꯅꯨ, ꯋꯥꯔꯤ ꯏꯕꯤꯔꯛꯀꯅꯨ, ꯋꯥꯔꯤ ꯇꯥꯈꯣ, ꯋꯥꯔꯤ ꯑꯝꯇ ꯇꯥꯈꯣꯅ" ꯑꯩꯅ ꯍꯥꯏꯁꯦ꯫ ꯍꯥꯏꯗꯤ ꯋꯥꯔꯤꯗꯨ ꯃꯌꯥꯝꯅ ꯍꯥꯏꯕꯗꯒꯤ ꯑꯩꯅ ꯃꯃꯥꯏ ꯆꯨꯝꯕ ꯆꯠꯄꯗꯨ ꯅꯠꯇꯦꯕ, ꯑꯩꯒꯤꯗꯤ ꯂꯩꯈ꯭ꯔꯕꯅꯦꯕ, ꯄꯨꯔꯥ ꯀꯣꯛꯇ ꯌꯥꯎ ꯂꯩꯈ꯭ꯔꯕꯅꯦ꯫ ꯑꯗꯩꯗ ꯅꯣꯡꯃꯒꯤ ꯄꯨꯡ ꯑꯃꯃꯝꯒꯤ ꯆꯥꯡꯁꯦ, ꯃꯤꯅꯤꯠ 50 50ꯒꯤ ꯆꯥꯡ ꯏꯊꯣꯛꯄꯁꯤꯅꯦꯕ꯫ ꯑꯗꯨꯅ ꯁꯤ ꯏꯗ꯭ꯔꯤꯉꯩꯗ ꯀꯣꯛ ꯌꯥꯝ ꯂꯨꯝꯃꯤ꯫ ꯏꯈ꯭ꯔꯀꯥꯟꯗ ꯍꯧꯖꯤꯛꯁꯦ ꯈꯨꯌꯥꯡ ꯑꯃꯅꯤ ꯍꯧꯖꯤꯛ ꯑꯩꯅ ꯌꯥꯡꯗꯣꯏꯁꯦ꯫ ꯑꯗꯣ ꯍꯌꯦꯡꯗꯤ ꯄꯨꯡ 12 ꯆꯞ ꯆꯥꯅ ꯁꯥꯟꯅꯖꯅꯤ꯫ ꯀꯩꯒꯤꯅꯣ ꯍꯥꯏꯀꯥꯟꯗ ꯍꯌꯦꯡꯗꯤ ꯃꯨꯇꯨꯝ ꯂꯩꯀꯥꯏꯗ ꯂꯤꯂꯥ ꯂꯩꯌꯦꯕ, ꯁꯦꯝꯔꯣꯛꯀꯤ ꯃꯅꯤꯡꯗꯣ, ꯑꯗꯩꯗ ꯀꯝꯃ꯭ꯌꯨꯅꯤꯇꯤ ꯍꯣꯜꯗꯣ꯫ ꯃꯦꯔꯥꯒꯤ ꯃꯩꯉꯥꯜ ꯂꯩꯌꯦꯕ꯫ ꯑꯗꯨꯅ ꯑꯗꯨꯁꯨ ꯏꯇꯥꯎ ꯏꯃꯣꯆꯥꯒꯤ ꯕꯔꯊꯗꯦꯒ ꯃꯔꯤ ꯂꯩꯅꯕ ꯂꯤꯂꯥꯅꯤ꯫ ꯑꯗꯨꯅ ꯈꯔ ꯉꯟꯅ ꯑꯗꯨꯝ ꯂꯤꯂꯥꯗꯣ ꯑꯗꯨꯝ ꯁꯥꯟꯅꯖꯅꯤ꯫ ꯑꯗꯨꯅ ꯉꯟꯅ ꯑꯩ ꯋꯥꯔꯤꯁꯦ ꯍꯌꯦꯡꯗꯤ ꯅꯨꯃꯤꯗꯥꯡ ꯏꯔꯔꯣꯏꯕ꯫ ꯑꯗꯨꯅ ꯈꯔ ꯉꯟꯅ ꯏꯔ ꯊꯝꯃꯅꯦꯕ꯫ ꯊꯕꯛ ꯑꯇꯩ ꯂꯣꯏ ꯀꯦꯟꯁꯦꯜ ꯇꯧꯈ꯭ꯔꯦꯕ꯫ ꯑꯗꯨꯃꯥꯏꯅ ꯇꯧꯔꯀꯥꯟꯗ ꯃꯌꯥꯝ ꯉꯟꯅ ꯊꯝꯖꯒꯦ, ꯃꯌꯥꯝ ꯉꯟꯅ ꯇꯥꯕꯤꯌꯨ꯫ ꯑꯗꯨꯒ ꯍꯧꯖꯤꯛ ꯍꯧꯖꯤꯛ ꯄꯥꯟꯊꯣꯏ ꯊꯨꯡꯅꯗꯦ, ꯋꯥꯔꯤ ꯀꯣꯏꯊꯣꯛꯏ ꯍꯥꯏꯅ ꯁꯨꯡꯈꯟ ꯈꯟꯕꯤꯒꯅꯨ꯫ ꯋꯥꯔꯤ ꯇꯥꯕ ꯍꯩꯇꯕ ꯃꯤꯅꯦꯕ꯫ ꯑꯗꯨ ꯋꯥꯔꯧꯕꯤꯕ ꯌꯥꯗꯦ꯫ ꯃꯅꯨꯡꯗ ꯍꯥꯏꯇꯥꯔꯦꯀꯣ, ꯃꯤꯅ ꯊꯥꯡ ꯄꯥꯏꯔꯝꯕ ꯃꯤꯗꯨꯅ ꯊꯥꯡꯅꯒꯤ ꯍꯦꯛꯇ ꯃꯤꯁꯦ ꯊꯥꯡ ꯑꯃ ꯄꯥꯏꯔꯝꯃꯦꯅ ꯃꯤꯁꯦ ꯌꯥꯟꯗꯧ ꯅꯠꯇꯦꯕ꯫ ꯊꯥꯡ ꯄꯥꯏꯔꯝꯕ ꯃꯤꯁꯤꯅ ꯁꯨꯝ ꯂꯦꯞꯃꯤꯟꯅꯔ ꯋꯥꯔꯤ ꯁꯥꯟꯅꯕ, "ꯚꯥꯏ, ꯆꯥꯛ ꯆꯥꯔꯕꯣ?" "ꯆꯥꯔꯦ꯫" "ꯀꯩ ꯏꯟꯖꯥꯡ ꯆꯥꯒꯦ?" "ꯑꯦ, ꯑꯗꯨ ꯆꯥꯏ, ꯑꯗꯨ ꯆꯥꯏ" ꯍꯥꯏꯔꯒ ꯃꯤꯗꯨꯅ ꯊꯥꯡ ꯌꯥꯜꯂꯦ ꯍꯥꯏꯗꯤ ꯃꯔꯛꯇ ꯀꯩꯅꯣꯝ ꯍꯥꯏꯅꯔꯝꯗꯣꯏꯅꯤ ꯅꯠꯇ꯭ꯔꯥ? ꯑꯍꯥꯟꯕꯩ ꯋꯥꯔꯤꯗꯤ ꯁꯨꯃꯥꯏꯅ ꯇꯥꯔꯁꯦꯕ꯫ ꯅꯨꯄꯥ ꯑꯃꯒ ꯅꯨꯄꯥ ꯑꯃꯒ ꯂꯩꯃꯤꯟꯅꯔꯦ꯫ "ꯚꯥꯏ, ꯆꯥꯛ ꯆꯥꯔꯕ?" "ꯆꯥꯔꯦ꯫" "ꯀꯩ ꯏꯟꯖꯥꯡ ꯆꯥꯒꯦ?" ꯑꯗꯣ, "ꯑꯦ, ꯊꯥꯡꯖꯤꯡꯒ ꯀꯩꯅꯣ, ꯄꯥꯟ ꯏꯔꯣꯜꯂꯦ, ꯆꯥꯏ ꯈꯣꯠꯂꯦ꯫" ꯑꯣ, ꯋꯥꯔꯤ ꯁꯨꯃꯥꯏꯅ ꯁꯥꯟꯅꯍꯧꯔꯦꯕ꯫ ꯃꯤ ꯑꯃꯅ ꯇꯥꯔꯦꯕ꯫ ꯍꯜꯂꯛꯑꯀꯥꯟꯗ ꯑꯃꯅ ꯊꯥꯡ ꯌꯥꯜꯂꯝꯃꯦꯕ꯫ ꯑꯗꯨ ꯑꯣꯏꯔꯒꯗꯤ ꯃꯣꯏ ꯑꯅꯤꯒꯤ ꯃꯔꯛꯇ ꯀꯩꯅꯣꯝ ꯂꯩꯅꯔꯝ ꯅꯠꯇ꯭ꯔꯣ? ꯀꯩꯅꯣꯝꯃ ꯊꯣꯛꯈ꯭ꯔꯕꯅꯦꯕ꯫ ꯑꯗꯨꯅ ꯃꯔꯛꯀꯤ ꯋꯥꯔꯤꯗꯨꯅꯦꯕ ꯑꯩꯅ ꯁꯥꯟꯅꯖꯩꯁꯦ ꯍꯥꯏꯇꯥꯔꯦ꯫ ꯌꯥꯝ ꯀꯣꯏꯊꯣꯛꯆꯔꯔꯣꯏ꯫ Thank you so much꯫ ꯊꯥꯒꯠꯆꯔꯤ ꯍꯥꯟꯅꯅ꯫ 90.0 ꯋꯥꯍꯣꯡ ꯔꯦꯗꯤꯑꯣꯒꯤ ꯍꯥꯏꯕ ꯇꯥꯔꯦꯀꯣ, ꯔꯦꯗꯤꯑꯣꯒꯤꯗꯤ ꯑꯩꯈꯣꯏ ꯁꯤꯗꯒꯤ ꯄ꯭ꯔꯣꯒ꯭ꯔꯥꯝꯁꯦ ꯑꯃꯨꯛ ꯁꯟꯗꯣꯛꯆꯕꯅꯦ꯫ ꯑꯗꯨꯒ ꯇꯥꯈꯤꯕ꯭ꯔꯥ ꯇꯥꯈꯤꯗꯕ꯭ꯔꯥ, ꯄꯥꯎꯈꯨꯝꯗꯤ ꯈꯨꯝꯃꯛꯈꯤꯗ꯭ꯔꯦ꯫ ꯑꯗꯨꯕꯨ ꯇꯥꯔꯝꯗꯧꯗꯤ ꯃꯥꯜꯂꯦ꯫ ꯊꯥꯒꯠꯆꯔꯤ꯫ ꯏꯁꯩ ꯑꯃꯇꯪ ꯈꯨꯗꯣꯜ ꯊꯝꯖꯒꯦ꯫ ꯑꯗꯨꯒ ꯏꯁꯩꯁꯦ ꯄꯥꯟꯊꯣꯏꯗ ꯁꯩꯊꯥꯕ ꯏꯁꯩ ꯍꯥꯏꯇꯥꯔꯦꯅꯦꯀꯣ꯫ ꯑꯗꯨꯒ ꯃꯌꯥꯝꯗꯁꯨ ꯑꯗꯨꯝ ꯍꯥꯏꯖꯔꯤ, ꯑꯩ ꯍꯧꯖꯤꯛ ꯍꯧꯖꯤꯛꯀꯤ ꯂꯩꯔꯤꯕ ꯄꯥꯟꯊꯣꯏꯒꯤ ꯁꯤꯔꯤꯌꯦꯜꯗ ꯏꯁꯩ ꯑꯅꯤ ꯐꯥꯎꯕꯗꯤ ꯑꯗꯨꯝ ꯁꯣꯏ ꯌꯥꯎꯔꯛꯀꯅꯦꯅ ꯑꯗꯨꯝ ꯂꯩ꯫ ꯑꯗꯨꯅ ꯀꯅꯥꯅ ꯁꯛꯇꯣꯏꯅꯣ, ꯑꯗꯨꯒ ꯀꯗꯥꯏ ꯌꯥꯎꯔꯛꯀꯗꯣꯏꯅꯣ ꯍꯥꯏꯗꯣ ꯑꯗꯨꯝ ꯃꯌꯥꯝ ꯁꯣꯏꯅ ꯇꯥꯕꯤꯁꯦ꯫ ꯑꯃꯗꯤ ꯑꯗꯨꯝ ꯐꯅꯌꯥꯝ ꯆꯪꯁꯤꯜꯂꯛꯑꯦ, ꯑꯗꯨꯒ ꯑꯃꯁꯨ ꯐꯅꯌꯥꯝ ꯆꯪꯁꯤꯜꯂꯛꯑꯅꯤ꯫ ꯌꯦꯡꯃꯤꯟꯅꯁꯦ꯫ ꯑꯗꯨ ꯉꯝꯃꯗꯤ ꯑꯍꯨꯝ ꯐꯥꯎꯕ ꯌꯥꯎꯒꯗꯧꯅꯦ꯫ ꯑꯗꯨ ꯃꯇꯦꯛ ꯃꯇꯦꯛ ꯍꯥꯏꯇꯥꯔꯦꯀꯣ꯫ Thank you so much꯫ ꯑꯗꯨꯒ ꯁꯤ ꯄꯥꯟꯊꯣꯏꯗ ꯑꯗꯨꯝ ꯁꯩꯊꯥꯕ ꯏꯁꯩꯅꯤ꯫ ꯏꯁꯩꯗꯤ ꯁꯨꯝ ꯀꯩꯅꯣꯒꯤ ꯏꯁꯩꯅꯤ ꯍꯥꯏꯇꯥꯔꯦ, ꯑꯩꯅ ꯁꯨꯝ ꯄꯥꯝꯖꯕ, ꯅꯨꯡꯁꯤꯖꯕ ꯍꯥꯏꯇꯥꯔꯦꯀꯣ꯫ ꯋꯥꯛꯆꯤꯡꯒꯤ ꯎꯂꯦꯟ ꯅꯪꯂꯕꯤ, ꯎꯂꯦꯟ ꯈꯥꯡꯂꯤꯕꯤ ꯍꯥꯏꯕ꯫ ꯑꯩꯒꯤ ꯈꯨꯡꯒꯪꯒꯤ ꯂꯩꯔꯥꯡ, ꯅꯨꯡꯁꯤ ꯊꯣꯏꯔꯕꯤ, ꯁꯨꯖꯕ ꯅꯣꯝꯖꯕ, ꯍꯨꯃꯥꯡ ꯃꯜꯇꯅ ꯍꯤꯡꯖꯕ, ꯁꯨꯡꯀꯦ ꯀꯦꯗꯅ ꯐꯖꯕ, ꯆꯠꯂꯨꯔꯦ, ꯌꯦꯡꯂꯨꯔꯦ, ꯃꯐꯝ ꯈꯨꯗꯤꯡꯃꯛꯇ ꯀꯣꯏꯔꯨꯔꯦ, ꯎꯔꯨꯔꯦ, ꯃꯐꯝ ꯈꯨꯗꯤꯡꯃꯛꯇ꯫ ꯂꯩꯇꯦ ꯅꯪꯉꯣꯟꯗꯒꯤ ꯍꯦꯟꯕꯤ, ꯂꯩꯇꯦ ꯅꯪꯉꯣꯟꯗꯒꯤ ꯍꯦꯟꯅ ꯅꯨꯡꯁꯤꯕ꯫ ꯀꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯀꯂꯛ ꯃꯤꯍꯧ ꯂꯩꯖꯗꯕꯤ, ꯍꯨꯃꯥꯡ ꯃꯜꯅ ꯍꯤꯡꯖꯕꯤ, ꯁꯨꯡꯀꯦ ꯀꯦꯗꯅ ꯅꯤꯡꯊꯤꯖꯕꯤ, ꯊꯥꯖꯅ ꯏꯀꯥꯏꯖꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯊꯋꯥꯏ ꯑꯣꯏꯔꯤꯕꯤ ꯅꯪꯇꯅꯤ ꯑꯩꯒꯤꯗꯤ ꯄꯨꯟꯁꯤꯒꯤ ꯑꯣꯏꯖꯒꯦ꯫ ꯑꯩꯒꯤꯗꯤ ꯊꯋꯥꯏꯒꯤ ꯊꯋꯥꯏ ꯑꯣꯏꯔꯤꯕꯤ ꯅꯪꯇꯅꯤ ꯑꯩꯒꯤꯗꯤ ꯄꯨꯟꯁꯤꯒꯤ ꯑꯣꯏꯖꯒꯦ꯫ ꯃꯄꯣꯛ ꯃꯄꯣꯛ ꯈꯨꯗꯤꯡꯒꯤ ꯑꯩꯇꯒꯤ ꯂꯦꯞꯄꯤꯌꯨ, ꯆꯝꯖꯔꯕꯤ ꯑꯩꯒꯤ ꯈꯨꯡꯒꯪꯒꯤ ꯆꯅꯨ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯋꯥꯛꯆꯤꯡꯒꯤ ꯎꯂꯦꯟ ꯈꯥꯡꯂꯤꯕꯤ, ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯍꯟꯅ ꯍꯟꯅ ꯊꯥꯒꯠꯆꯔꯤ꯫ 90.0 ꯃꯦꯒꯥꯍꯔꯠꯖꯇ ꯂꯥꯟꯊꯣꯛꯆꯔꯤꯕ ꯋꯥꯍꯣꯡ ꯔꯦꯗꯤꯑꯣꯒꯤ ꯊꯧꯔꯝꯗꯅꯤ ꯑꯗꯣꯝꯅ ꯇꯥꯕꯤꯔꯤꯕ ꯉꯁꯤꯒꯤ ꯏꯟꯁꯄꯦꯛꯇꯔ ꯊꯩꯍꯩꯒꯤ ꯇꯥꯡꯀꯛꯇ 1875ꯁꯨꯕ ꯇꯥꯡꯀꯛ꯫ ꯇꯥꯡꯀꯛ ꯑꯁꯤꯁꯨ 2000 ꯁꯨꯖꯜꯂꯛꯀꯗꯧꯔꯦ꯫ ꯈꯪꯍꯧꯗꯦ, ꯁꯨꯝ ꯍꯧꯈꯤ꯫ ꯖꯦꯟꯗꯥꯏ ꯒꯣꯟꯃꯩ ꯊꯥꯒꯠꯆꯔꯤ ꯍꯟꯅ ꯍꯟꯅ ꯊꯧꯔꯝ ꯇꯥꯕꯤꯕꯒꯤꯗꯃꯛ꯫ ꯊꯦꯡꯉꯁꯨ ꯉꯜꯂꯁꯨ ꯌꯥꯎꯕꯤꯔꯤꯕ ꯄꯨꯝꯅꯃꯛ ꯃꯌꯥꯝ, ꯔꯦꯗꯤꯑꯣꯗ ꯇꯥꯕꯤꯔꯤꯕꯁꯤꯡ ꯃꯌꯥꯝ ꯄꯨꯝꯅꯃꯛꯄꯨꯁꯨ ꯀꯨꯟꯖꯦꯁꯣꯔꯤ ꯗꯦꯕꯤ, ꯃꯣꯅꯥꯂꯤ, ꯊꯥꯒꯠꯆꯔꯤ꯫ ꯌꯨꯝꯈꯥꯏꯕꯝ ꯍꯦꯂꯦꯟ, ꯑꯣꯖꯥ ꯂꯥꯏꯁ꯭ꯔꯝ ꯔꯥꯙꯥ, ꯔꯟꯕꯤꯔ ꯋꯥꯡꯈꯦꯝ, ꯕꯤꯖꯦꯟꯇꯤ, ꯂꯇꯥ ꯁꯅꯥ, ꯏꯕꯦꯝꯃꯟ ꯅꯤꯡꯊꯧꯈꯣꯡ, ꯑꯣꯖꯥ ꯖꯌꯟꯇ, ꯇꯦꯖꯄꯇꯤ ꯑꯌꯦꯛꯄꯝ꯫ Thank you so much, ꯊꯥꯒꯠꯆꯔꯤ ꯍꯥꯏꯇꯥꯔꯦꯅꯦ ꯃꯌꯥꯝ ꯌꯥꯎꯕꯤꯕꯒꯤ꯫ ꯑꯗꯨꯅ ꯍꯌꯦꯡ ꯈꯔ ꯅꯨꯡꯉꯥꯏꯅ ꯑꯃꯨꯛ ꯋꯥꯔꯤꯁꯤꯒꯤ ꯍꯧꯖꯤꯛꯇꯤ ꯇꯧꯗꯕ ꯌꯥꯗꯕ ꯍꯥꯏꯕ ꯇꯥꯔꯦ, ꯁꯥꯒꯠꯂꯛꯄꯅꯤ꯫ ꯑꯗꯨꯅ ꯃꯈꯥꯁꯨ ꯂꯤꯅꯤꯡꯕꯅ ꯈꯥꯡ ꯉꯝꯗ꯭ꯔꯕꯅꯤ꯫ ꯀꯩꯅꯣ ꯍꯥꯏꯀꯥꯟꯗ ꯃꯌꯥꯝ ꯀꯩꯗꯧꯔꯛꯀꯗꯒꯦ ꯈꯪꯅꯤꯡꯕꯁꯦ ꯍꯦꯟꯃꯟꯗꯅ꯫ ꯑꯗ ꯋꯥꯔꯤꯗꯤ ꯂꯣꯏꯁꯤꯟꯗ ꯌꯥꯗꯕ, ꯃꯔꯝꯗꯤ ꯁꯥꯒꯠꯄ ꯃꯌꯥꯝꯁꯦ ꯉꯔꯥꯡ ꯈꯔ ꯑꯃ ꯅꯨꯡꯁꯤꯍꯜꯂꯦ, ꯉꯁꯤ ꯈꯔ ꯑꯃ ꯅꯨꯡꯁꯤꯍꯜꯂꯦ, ꯍꯌꯦꯡ ꯈꯔ ꯑꯃ ꯅꯨꯡꯁꯤꯍꯜꯂꯅꯤ꯫ ꯅꯨꯡꯁꯤꯕ ꯅꯨꯡꯁꯤꯕꯁꯤꯡꯁꯤꯅꯅꯦꯕ ꯍꯌꯦꯡ ꯀꯞꯄꯛꯇꯣꯏꯁꯦ꯫ ꯑꯗꯣꯝꯁꯨ, ꯑꯩꯁꯨ, ꯑꯩꯈꯣꯏ ꯃꯌꯥꯝ ꯄꯨꯝꯅꯃꯛ ꯍꯥꯏꯇꯥꯔꯦꯅꯦ, ꯇꯥꯏꯕꯪꯁꯤꯗ ꯂꯩꯔꯤꯕ ꯑꯩꯈꯣꯏ ꯃꯌꯥꯝ ꯄꯨꯝꯅꯃꯛꯁꯦ ꯑꯩꯒꯤ ꯅꯨꯡꯁꯤꯕꯗꯣ, ꯑꯩꯒꯤ ꯅꯨꯡꯁꯤꯕꯗꯨꯅ ꯃꯩ ꯊꯥꯗꯣꯏꯅꯦ, ꯑꯩꯒꯤ ꯅꯨꯡꯁꯤꯕꯗꯨꯅ ꯑꯩꯉꯣꯟꯗ ꯂꯩꯕꯥꯛ ꯊꯥꯗꯗꯣꯏꯅꯦ꯫ ꯍꯥꯏꯗꯤ ꯁꯤꯔꯀꯥꯟꯗ ꯄꯣꯠꯂꯣꯏꯗꯅ ꯃꯌꯥꯝꯁꯦ, ꯄꯣꯠꯂꯣꯏꯕꯅ ꯃꯩ ꯊꯥꯕ ꯌꯥꯎꯏ, ꯍꯤꯟꯗꯨꯗꯅ ꯍꯤꯟꯗꯨ ꯅꯠꯇꯕ ꯂꯩꯕꯥꯛꯇ ꯐꯨꯝꯃꯅꯤ꯫ ꯑꯗꯣ ꯃꯩ ꯆꯨꯕ ꯍꯥꯏꯔꯗꯤ ꯑꯩꯒꯤ ꯈ꯭ꯋꯥꯏ ꯅꯨꯡꯁꯤꯕ ꯏꯃꯨꯡ ꯃꯅꯨꯡꯗꯨꯒꯤ ꯃꯤ, ꯑꯩ ꯈ꯭ꯋꯥꯏ ꯅꯛꯄ, ꯈ꯭ꯋꯥꯏ ꯅꯨꯡꯁꯤꯕꯗꯨꯅ ꯅꯠꯇ꯭ꯔꯥ ꯑꯩꯉꯣꯟꯗ ꯃꯩ ꯆꯨꯗꯣꯏꯁꯦ? ꯑꯗꯨꯅꯤ, ꯅꯨꯡꯁꯤꯕ ꯑꯁꯤ ꯌꯥꯝ ꯂꯨꯏꯌꯦ꯫ ꯑꯦꯅꯤꯋꯦ, ꯅꯨꯡꯁꯤꯕ ꯃꯥꯟꯅꯗꯦ, ꯑꯄꯥꯝꯕꯩ ꯅꯨꯡꯁꯤꯕ ꯍꯥꯏꯕ, ꯏꯃꯨꯡ ꯃꯅꯨꯡꯒꯤ ꯅꯨꯡꯁꯤꯕ, ꯏ ꯃꯔꯤꯒꯤ ꯅꯨꯡꯁꯤꯕ꯫ ꯑꯐꯕ ꯌꯥꯏꯐꯕ ꯑꯣꯏꯃꯤꯟꯅꯔꯁꯤ꯫ ꯉꯁꯤ ꯇꯦꯛꯇ ꯀꯥꯏꯗꯅ ꯊꯦꯡꯅꯔꯤꯕ ꯁꯤꯒꯨꯝ ꯍꯌꯦꯡꯁꯨ ꯇꯦꯛꯇ ꯀꯥꯏꯗꯅ ꯊꯦꯡꯅꯃꯤꯟꯅꯔꯁꯤ꯫ ꯃꯌꯥꯝ, ꯈ꯭ꯋꯥꯏꯗꯒꯤ ꯀꯤꯕ ꯍꯥꯏꯔꯗꯤ ꯀꯔꯤꯅꯣ ꯍꯥꯏꯔꯗꯤ sudden death, BP stroke, cardiac arrest, ꯒꯥꯔꯤ ꯑꯦꯛꯁꯤꯗꯦꯟꯠ, ꯅꯠꯇ꯭ꯔꯥ? ꯑꯗꯨꯅ ꯍꯥꯏꯔꯤꯕ ꯈꯨꯗꯣꯡꯊꯤꯕ ꯃꯌꯥꯝꯁꯦ ꯑꯩꯈꯣꯏ ꯊꯣꯛꯇꯕ ꯑꯣꯏꯃꯤꯟꯅꯁꯤ꯫ ꯑꯇꯩꯗꯤ ꯂꯣꯏꯅ ꯌꯥꯕ ꯉꯥꯛꯇꯅꯤ꯫ ꯑꯐꯕ ꯑꯣꯏꯃꯤꯟꯅꯔꯁꯤ꯫ ꯉꯁꯤꯒꯤꯗꯃꯛꯇꯗꯤ ꯄꯨꯝꯅꯃꯛꯄꯨ ꯏꯀꯥꯏ ꯈꯨꯝꯅꯖꯔꯤ꯫ ꯊꯧꯔꯝ ꯂꯣꯏꯁꯤꯟꯖꯕꯒꯤ ꯑꯌꯥꯕ ꯄꯨꯝꯅꯃꯛꯇꯒꯤ ꯂꯧꯖꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯋꯥꯍꯣꯡ ꯔꯦꯗꯤꯑꯣ꯫